ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯝꯕꯝ꯫ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁ ꯑꯁꯤ ꯃꯅꯤꯄꯨꯔꯤ ꯁꯤꯅꯦꯃꯥꯒꯤ ꯌꯥꯝꯅ ꯅꯧꯅ ꯍꯧꯒꯠꯂꯛꯂꯤꯕꯤ, ꯃꯤꯌꯥꯝꯅꯁꯨ ꯊꯣꯏꯗꯣꯛ ꯍꯦꯟꯗꯣꯛꯅ ꯃꯁꯛ ꯈꯪꯂꯕꯤ ꯑꯗꯨꯒꯨꯝꯂꯕ ꯌꯥꯝꯅ ꯇꯦꯂꯦꯟꯇꯦꯗ ꯑꯣꯏꯕꯤ ꯑꯦꯛꯇ꯭ꯔꯦꯁ ꯑꯃꯈꯛꯅꯤ꯫ Ladies and gentlemen, boys and girls, children of all ages, please put it together for the very young, talented and very beautiful ꯅꯤꯀꯤ ꯁꯣꯔꯣꯈꯥꯏꯕꯝ꯫ ꯅꯤꯀꯤꯕꯨ ꯑꯍꯥꯟꯕꯗ ꯇꯔꯥꯝꯅ ꯑꯣꯛꯆꯔꯤ꯫ Thank you. ꯑꯍꯥꯟꯕꯃꯛꯇꯗ ꯏꯝꯄꯦꯛ ꯇꯤꯚꯤ ꯃꯅꯨꯡ ꯍꯨꯠꯅ ꯁꯦꯇꯔꯗꯦ ꯅꯥꯏꯠꯄꯨ ꯌꯦꯡꯕꯤꯔꯤꯕ ꯃꯌꯥꯝ ꯄꯨꯝꯅꯃꯛꯄꯨ ꯅꯤꯀꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯑꯣꯀꯦ, ꯅꯤꯀꯤꯁꯦ ꯃꯃꯥꯡꯗ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯑꯦꯗꯤꯁꯟꯗ ꯑꯅꯤꯔꯛ ꯍꯥꯏꯇꯥꯔꯦ, ꯐꯤꯂꯝ ꯄ꯭ꯔꯣꯃꯣꯁꯟꯒꯤ ꯅꯤꯀꯤꯒꯤ 2016ꯒꯤ ꯑꯣꯛꯇꯣꯕꯔꯗ ABC 0 ꯑꯅ ꯑꯗꯨꯒꯤ ꯄ꯭ꯔꯣꯃꯣꯁꯟꯒꯤ ꯂꯥꯛꯑꯝꯃꯦ꯫ ꯑꯗꯨꯒ ꯍꯟꯗꯛꯇ ꯏꯀꯨꯏ ꯀꯨꯏꯗꯅ ꯊꯥ ꯑꯅꯤ ꯃꯈꯥꯏ ꯃꯃꯥꯡꯗ ꯑꯣꯛꯇꯣꯕꯔ 2018ꯗ ꯑꯃꯨꯛ ꯑꯩꯒꯤ ꯊꯋꯥꯏꯅꯤ ꯍꯥꯏꯕ, ꯑꯩꯒꯤ ꯊꯋꯥꯏꯅꯤ ꯍꯥꯏꯕ ꯐꯤꯂꯝꯁꯤꯒꯤ ꯄ꯭ꯔꯣꯃꯣꯁꯟ ꯑꯃꯨꯛꯁꯨ ꯂꯥꯛꯑꯝꯃꯦ꯫ ꯑꯅꯤꯔꯛ ꯂꯥꯛꯈ꯭ꯔꯦ꯫ ꯉꯁꯤꯒꯤꯁꯤꯅ ꯑꯦꯛꯁꯀ꯭ꯂꯨꯁꯤꯞ ꯍꯥꯏꯇꯥꯔꯦ, ꯎꯅꯕꯒꯤ ꯇꯥꯟꯖꯥꯅꯤ ꯍꯥꯏꯁꯦ꯫ ꯑꯗꯣ ꯃꯃꯥꯡ ꯆꯍꯤꯒꯤ ꯑꯣꯛꯇꯣꯕꯔ ꯊꯥꯗꯅꯤ, ꯀꯨꯏꯗ꯭ꯔꯤ꯫ ꯑꯗꯨꯕꯨ ꯆꯍꯤ ꯂꯣꯏꯔꯦ, ꯍꯧꯖꯤꯛ ꯑꯅꯧꯕ ꯆꯍꯤꯅꯤ ꯂꯥꯛꯏꯁꯦ꯫ ꯑꯗꯣ ꯑꯍꯥꯟꯕꯁꯤꯗ ꯍꯦꯄꯤ ꯅ꯭ꯌꯨ ꯌꯔ ꯍꯥꯏꯇꯥꯔꯦ꯫ ꯍꯧꯖꯤꯛ ꯑꯗꯨꯝ ꯖꯅꯋꯥꯔꯤꯁꯦ ꯍꯥꯏꯕ ꯌꯥꯏꯌꯦ꯫ ꯍꯣꯏ, ꯍꯦꯄꯤ ꯅ꯭ꯌꯨ ꯌꯔ꯫ ꯑꯗꯣ ꯃꯃꯥꯡ ꯆꯍꯤꯁꯦ ꯀꯃꯥꯏꯅ ꯇꯧꯈꯤ? 2018ꯁꯦ ꯀꯃꯥꯏꯅ ꯇꯧꯈꯤ? ꯌꯥꯝ ꯅꯨꯡꯉꯥꯏꯕ ꯆꯍꯤ ꯑꯃ ꯑꯣꯏꯈꯤꯕ꯭ꯔꯥ, ꯀꯃꯥꯏꯅ ꯇꯧꯈꯤ? 2018ꯁꯦ ꯑꯩꯒꯤ ꯑꯣꯏꯅꯗꯤ ꯌꯥꯝꯅ ꯅꯨꯡꯉꯥꯏꯕꯁꯨ ꯑꯣꯏꯈꯤ, ꯑꯗꯨꯒ ꯄꯨꯟꯁꯤꯗ ꯑꯃꯨꯛꯇ ꯊꯣꯛꯇꯕ ꯊꯧꯗꯣꯛ ꯍꯥꯏꯇꯥꯔꯦ꯫ ꯑꯣꯀꯦ꯫ ꯑꯅꯧ ꯑꯅꯧꯕ ꯃꯌꯥꯝ ꯊꯦꯡꯅꯈꯤꯕ ꯆꯍꯤ ꯑꯃꯈꯛ ꯑꯣꯏꯈꯤ ꯑꯩꯒꯤ ꯑꯣꯏꯅ꯫ ꯑꯣꯀꯦ, ꯑꯗꯨ ꯑꯣꯏꯇꯥꯔꯗꯤ 2018ꯒꯤ ꯕꯦꯁ, ꯀꯩ ꯍꯥꯏꯇꯥꯔꯦ, ꯕꯦꯁ ꯑꯦꯛꯁꯄꯤꯔꯤꯌꯦꯟꯁ, ꯈ꯭ꯋꯥꯏꯗꯒꯤ ꯅꯨꯡꯉꯥꯏꯈꯤꯕ ꯅꯠꯇ꯭ꯔꯒ ꯈ꯭ꯋꯥꯏꯗꯒꯤ ꯐꯩꯌꯦꯅ ꯈꯟꯈꯤꯕ ꯑꯦꯛꯁꯄꯤꯔꯤꯌꯦꯟꯁ ꯑꯃꯒ, ꯑꯗꯩ ꯈ꯭ꯋꯥꯏꯗꯒꯤ ꯅꯨꯡꯉꯥꯏꯈꯤꯗꯕ ꯍꯥꯏꯒꯗ꯭ꯔꯥ experience, best and worst experience ꯑꯃꯃꯝꯇꯪ ꯍꯥꯏꯕꯤꯌꯨ꯫ 2018ꯒꯤ ꯑꯣꯏꯅ ꯑꯩꯒꯤ ꯑꯦꯛꯁꯄꯤꯔꯤꯌꯦꯟꯁꯇ ꯑꯩꯅ ꯈ꯭ꯋꯥꯏꯗꯒꯤ ꯅꯨꯡꯉꯥꯏꯈꯤꯕ ꯍꯥꯏꯔꯒꯗꯤ, ꯑꯩꯈꯣꯏꯒꯤ, ꯀꯩ ꯍꯥꯏꯇꯥꯔꯦ, ꯑꯩꯈꯣꯏꯒꯤ ꯐꯥꯎꯟꯗꯦꯁꯟ ꯗꯦ ꯍꯥꯏꯇꯥꯔꯦ, ꯁꯤꯅꯦ ꯑꯦꯛꯇꯔ ꯒꯤꯜꯁꯀꯤ ꯐꯥꯎꯟꯗꯦꯁꯟ ꯗꯦꯗ ꯑꯩꯈꯣꯏꯁꯦ, ꯑꯣꯀꯦ, ꯑꯩꯒꯤ ꯁꯥꯏꯖ, ꯑꯩꯒꯤ ꯕꯦꯁ ꯍꯥꯏꯇꯥꯔꯦ, ꯑꯩꯒꯤ ꯕꯦꯁ ꯑꯗꯒꯤ ꯑꯣꯖꯥ ꯑꯍꯜ ꯂꯃꯟ ꯃꯌꯥꯝ ꯄꯨꯜꯂꯒ ꯑꯩꯈꯣꯏꯒꯤ ꯐꯥꯎꯟꯗꯦꯁꯟ ꯗꯦꯒꯤ ꯑꯣꯏꯅ ꯁꯣ ꯑꯃꯈꯛ ꯊꯣꯛꯈꯤ꯫ ꯑꯗꯨꯗꯩꯗ ꯊꯦꯡꯅꯕ ꯑꯣꯖꯥꯁꯤꯡ ꯑꯣꯏꯒꯦꯔꯥ, ꯑꯗꯣ ꯇꯥꯛꯄꯤꯔꯝꯕ ꯃꯌꯥꯝꯁꯦ, ꯑꯣꯀꯦ, ꯑꯩꯉꯣꯟꯗ ꯌꯥꯝꯅ, ꯑꯣꯀꯦ, ꯃꯦꯃꯣꯔꯦꯕꯜ ꯑꯣꯏꯕ ꯍꯥꯏꯇꯥꯔꯦ, ꯂꯦꯁꯟ ꯍꯥꯏꯇꯥꯔꯦ, ꯑꯗꯨꯃꯥꯏꯅ ꯑꯃꯈꯛ ꯑꯣꯏꯈꯤ꯫ ꯑꯗꯨꯒ ꯈ꯭ꯋꯥꯏ ꯅꯨꯡꯉꯥꯏꯈꯤꯗꯕ ꯄꯔꯁꯣꯅꯦꯜ ꯑꯦꯛꯁꯄꯤꯔꯤꯌꯦꯟꯁ ꯑꯣꯏꯕ ꯌꯥꯏꯀꯣ, ꯄ꯭ꯔꯣꯐꯦꯁꯅꯦꯜ ꯑꯦꯛꯁꯄꯤꯔꯤꯌꯦꯟꯁ ꯅꯠꯇ꯭ꯔꯒꯁꯨ꯫ ꯅꯨꯡꯉꯥꯏꯇꯕꯁꯦ ꯀꯩ ꯍꯥꯏꯗꯣꯏꯅꯣ ꯈꯪꯗ꯭ꯔꯦ, ꯅꯨꯡꯉꯥꯏꯇꯕꯁꯦ ꯌꯥꯝꯃꯟꯗꯅ꯫ ꯑꯣꯀꯦ, ꯌꯥꯝꯗꯤ ꯂꯩꯈ꯭ꯔꯦꯕ꯫ ꯑꯣꯀꯦ꯫ ꯑꯗꯨꯕꯨ ꯅꯨꯡꯉꯥꯏꯇꯕ ꯃꯌꯥꯝꯁꯤ ꯃꯔꯛꯇ ꯅꯨꯡꯉꯥꯏꯇꯕ ꯑꯃ ꯈꯜꯂꯣ ꯍꯥꯏꯕꯗꯣ ꯍꯥꯏꯖꯔꯣꯏꯒꯦ, ꯅꯨꯡꯉꯥꯏꯇꯕ ꯃꯌꯥꯝ ꯂꯩꯈ꯭ꯔꯦ ꯍꯥꯏꯕꯅꯤꯅ꯫ ꯑꯗꯨꯅꯤ, ꯆꯍꯤꯁꯤꯗꯤ ꯑꯗꯨꯝ ꯑꯦꯕ꯭ꯔꯤ ꯏꯌꯔ ꯅꯨꯡꯉꯥꯏꯕ ꯈꯔ, ꯅꯨꯡꯉꯥꯏꯇꯕ ꯈꯔ, ꯌꯥꯝ ꯅꯨꯡꯉꯥꯏꯕꯁꯨ ꯑꯗꯨꯝ ꯂꯥꯛꯄꯁꯨ ꯌꯥꯏ꯫ ꯑꯦꯛꯁꯇ꯭ꯔꯥꯑꯣꯔꯗꯤꯅꯔꯤ ꯅꯨꯡꯉꯥꯏꯇꯕ ꯅꯠꯇ꯭ꯔꯒ ꯑꯦꯛꯁꯇ꯭ꯔꯥꯑꯣꯔꯗꯤꯅꯔꯤ ꯑꯋꯥꯕ ꯑꯗꯨꯝ ꯂꯩꯗꯣꯏꯅꯤ꯫ ꯑꯗꯨꯕꯨ ꯍꯟꯗꯛ ꯆꯍꯤꯒꯤ ꯑꯅꯧꯕ ꯂꯥꯛꯑꯕꯅꯤꯅ ꯃꯌꯥꯝꯁꯦ ꯆꯍꯤ ꯍꯧꯅꯔꯛꯄ ꯃꯇꯝꯗ ꯅ꯭ꯌꯨ ꯌꯔꯒꯤ ꯔꯦꯖꯣꯂꯨꯁꯟ, ꯍꯟꯗꯛ ꯆꯍꯤꯗꯤ ꯑꯩ ꯁꯤꯃꯗꯤ ꯁꯣꯏꯗꯅ ꯇꯧꯔꯅꯤ ꯍꯥꯏꯗꯅ, ꯄꯔꯁꯣꯅꯦꯜ ꯐꯤꯠꯅꯦꯁ ꯑꯣꯏꯕ ꯌꯥꯏ, ꯅꯣꯂꯦꯖ ꯒꯦꯟ ꯇꯧꯕ ꯌꯥꯏ, ꯐꯤꯂꯝ ꯃꯁꯤꯡ ꯍꯦꯟꯅ ꯇꯧꯒꯦ ꯍꯥꯏꯕꯒꯤ ꯑꯣꯏꯕ ꯌꯥꯏ, ꯑꯦꯅꯤ ꯃꯥꯏ ꯃꯥꯒꯤ ꯔꯦꯖꯣꯂꯨꯁꯟ ꯑꯣꯕꯖꯦꯛꯇꯤꯞ ꯑꯃꯃꯝ ꯂꯧꯔꯒ ꯍꯧꯅꯩ꯫ ꯑꯦꯟ ꯄ꯭ꯔꯣꯕꯦꯕ꯭ꯂꯤ ꯐꯥꯔꯁ ꯋꯤꯛꯇ ꯔꯦꯖꯣꯂꯨꯁꯟꯁꯦ ꯄꯨꯡꯀꯥꯏ ꯀꯥꯏꯅꯕꯁꯨ ꯑꯌꯥꯝꯕꯅꯤ, ꯑꯗꯨꯒ ꯖꯅꯋꯥꯔꯤ ꯊꯥ ꯂꯣꯏꯕꯗꯗꯤ ꯔꯦꯖꯣꯂꯨꯁꯟꯁꯦ ꯄꯨꯡꯃꯥꯡ ꯃꯥꯡꯅꯕꯁꯨ ꯑꯌꯥꯝꯕꯅꯤ꯫ ꯍꯣꯏ꯫ ꯅꯤꯀꯤꯒꯤꯗꯤ ꯀꯔꯤ ꯔꯦꯖꯣꯂꯨꯁꯟ ꯂꯧꯕꯤꯈꯤ, ꯂꯧꯕꯤꯈꯤꯗꯕ ꯖꯥꯠꯂꯥ, ꯀꯔꯤ ꯍꯥꯏꯕꯤꯅꯤꯡꯉꯤ ꯍꯟꯗꯛ ꯆꯍꯤꯒꯤ? ꯍꯟꯗꯛ ꯆꯍꯤꯒꯤ ꯑꯩꯅ ꯂꯧꯕꯁꯦ, ꯑꯩꯅ ꯍꯥꯟꯅ ꯍꯣꯠꯅꯈꯤꯕ ꯆꯥꯡꯁꯤꯗꯒꯤ ꯍꯦꯟꯅ ꯍꯥꯏꯇꯥꯔꯦꯀꯣ꯫ ꯑꯣꯀꯦ꯫ ꯍꯦꯟꯅ ꯍꯦꯟꯅ ꯍꯣꯠꯅꯕ, ꯐꯤꯂꯝ ꯌꯥꯝ ꯍꯦꯟꯅ ꯀꯨꯝꯕ ꯅꯠꯇꯕ, ꯑꯩꯒꯤ ꯅꯣꯂꯦꯖꯁꯦ ꯍꯦꯟꯅ ꯇꯥꯟꯁꯤꯟꯖꯕꯁꯦ, ꯑꯣꯀꯦ꯫ ꯃꯁꯤꯃꯗꯤ ꯑꯩꯒꯤ ꯑꯣꯏꯅ ꯀꯩꯅꯣ ꯑꯣꯏꯅ ꯊꯝꯖꯈ꯭ꯔꯦ꯫ ꯑꯗꯨꯒ ꯀꯥꯏꯕ ꯀꯥꯏꯗꯕꯒꯤꯗꯤ ꯈꯪꯗ꯭ꯔꯤ꯫ ꯑꯣꯀꯦ꯫ ꯇꯨꯡꯗ ꯀꯥꯏꯔꯛꯄꯒꯤꯗꯤ꯫ ꯅꯤꯀꯤꯒꯤ ꯔꯦꯖꯣꯂꯨꯁꯟꯁꯦ ꯀꯥꯏꯗꯧ ꯃꯥꯟꯗꯦ, ꯀꯩꯅꯣ ꯁꯤꯗꯤ ꯒ꯭ꯔꯦꯖꯨꯋꯦꯜ ꯄ꯭ꯔꯣꯁꯦꯁ ꯑꯣꯏꯕꯅꯤꯅ, ꯉꯥꯏꯍꯥꯛ ꯅꯍꯥꯟꯈꯩ ꯇꯧꯔꯛꯄ ꯊꯕꯛꯁꯤꯗꯒꯤ ꯍꯦꯟꯅ ꯐꯖꯅ ꯇꯧꯒꯦ ꯍꯥꯏꯕꯅꯤꯅ, ꯁꯤꯗ ꯑꯅꯧꯕ ꯔꯦꯖꯣꯂꯨꯁꯟ ꯑꯃ ꯑꯣꯏꯗ꯭ꯔꯦ ꯍꯥꯏꯇꯥꯔꯦ꯫ ꯑꯗꯨꯅ ꯁꯤꯗꯗꯤ ꯀꯥꯏꯗꯧ ꯃꯥꯟꯗꯦ ꯍꯥꯏꯇꯥꯔꯦ, ꯑꯗꯨꯝ ꯇꯧꯔ ꯂꯥꯛꯄ ꯊꯕꯛꯅꯤꯅ ꯍꯦꯟꯅ ꯐꯍꯟꯒꯦ ꯍꯥꯏꯕꯅꯤ꯫ ꯃꯌꯥꯝ ꯇꯧꯅꯩꯁꯤ ꯑꯌꯥꯝꯕꯅ ꯔꯦꯖꯣꯂꯨꯁꯟꯁꯦ ꯅꯍꯥꯟꯈꯩ ꯇꯧꯗꯕ ꯑꯃ ꯈꯪꯇꯧ ꯇꯧꯕꯗꯨꯗ ꯇꯧꯅꯤꯡꯉꯛꯇꯕ ꯍꯥꯏꯒꯗ꯭ꯔꯥ? ꯍꯣꯏ꯫ ꯑꯗꯨꯅ ꯐꯥꯔꯁ ꯋꯤꯛꯇ ꯅꯠꯇ꯭ꯔꯒ ꯐꯥꯔꯁ ꯃꯟꯗ ꯑꯗꯨꯝ ꯔꯦꯖꯣꯂꯨꯁꯟꯁꯦ ꯀꯥꯏꯅꯤ꯫ ꯑꯣꯀꯦ, ꯅꯤꯀꯤꯒꯤꯗꯤ ꯀꯥꯏꯗꯧ ꯃꯥꯟꯗ꯭ꯔꯦ, ꯃꯥꯒꯤ ꯔꯦꯖꯣꯂꯨꯁꯟ ꯌꯥꯝ ꯐꯖꯕ ꯔꯦꯖꯣꯂꯨꯁꯟ ꯑꯣꯏꯈ꯭ꯔꯦ, ꯍꯦꯟꯅ ꯏꯝꯄ꯭ꯔꯨꯞ ꯇꯧꯕꯁꯤꯅ ꯃꯥꯒꯤ ꯔꯦꯖꯣꯂꯨꯁꯟ꯫ ꯑꯣꯀꯦ, ꯑꯗꯣ ꯍꯧꯖꯤꯛ ꯅ꯭ꯌꯨ ꯌꯔꯒꯤ ꯑꯗꯨꯒ ꯃꯃꯥꯡ ꯆꯍꯤꯒꯤ ꯃꯔꯝꯗꯁꯨ ꯇꯥꯛꯄꯤꯔꯦ꯫ ꯅꯤꯀꯤꯒꯤ ꯃꯔꯝꯗ ꯈꯔ ꯍꯦꯟꯅ ꯈꯪꯍꯧꯅꯕ ꯍꯥꯏꯇꯥꯔꯦ, ꯅꯤꯀꯤꯒꯤ ꯏꯃꯨꯡꯒꯤ ꯃꯔꯝꯗꯁꯨ ꯈꯤꯇꯪ ꯍꯥꯏꯕꯤꯌꯨ꯫ ꯏꯆꯤꯟ ꯏꯅꯥꯎ ꯀꯌꯥ ꯁꯨꯕ, ꯀꯔꯤ ꯂꯩꯀꯥꯏꯗ ꯄꯣꯛꯄ, ꯏꯃꯥ ꯄꯥꯕꯨꯡꯒꯤ ꯃꯤꯡꯁꯤꯡ, ꯏꯁꯥꯒꯤ ꯃꯔꯝꯗ ꯍꯥꯏꯇꯥꯔꯦ, ꯕ꯭ꯔꯤꯐ ꯕꯥꯏꯑꯣ ꯑꯝꯇꯪ ꯍꯥꯏꯕꯤꯌꯨ꯫ ꯑꯍꯥꯟꯕꯗ ꯑꯩꯁꯦ ꯂꯤꯂꯣꯡ ꯆꯥꯖꯤꯡ ꯕꯖꯥꯔ ꯍꯥꯏꯇꯥꯔꯦ, ꯂꯤꯂꯣꯡ ꯆꯥꯖꯤꯡ ꯕꯖꯥꯔꯗ ꯄꯣꯛꯄꯅꯦ꯫ ꯑꯗꯨꯒ ꯑꯩꯕꯨ ꯄꯣꯛꯄ ꯕꯕꯥꯒꯤ ꯃꯤꯡꯅ ꯁꯣꯔꯣꯛꯈꯥꯏꯕꯝ ꯖꯌꯟꯇ, ꯂꯩꯗꯤ ꯂꯩꯈꯤꯗ꯭ꯔꯦ꯫ ꯑꯗꯨꯒ ꯑꯣꯀꯦ꯫ ꯑꯩꯒꯤ ꯃꯃꯥꯒꯤ ꯃꯤꯡꯅ ꯁꯣꯔꯣꯛꯈꯥꯏꯕꯝ ꯑꯣꯡꯕꯤ ꯏꯕꯦꯆꯥ ꯗꯦꯕꯤ꯫ ꯑꯩ ꯏꯆꯤꯟ ꯏꯅꯥꯎ ꯑꯅꯤ ꯁꯨꯏ꯫ ꯑꯩꯒꯤ ꯏꯌꯥꯝꯕꯒꯤ ꯃꯤꯡꯅ ꯕꯣꯔꯤꯁ꯫ ꯑꯣꯀꯦ, ꯕꯣꯔꯤꯁ, ꯑꯣꯀꯦ, ꯑꯅꯤ ꯈꯛꯇꯅꯦꯕꯀꯣ? ꯑꯣꯀꯦ, ꯌꯥꯝ ꯑꯄꯤꯛꯄ ꯐꯦꯃꯤꯂꯤꯅꯤ ꯍꯥꯏꯇꯥꯔꯦ꯫ ꯑꯄꯤꯛꯄ ꯐꯦꯃꯤꯂꯤꯁꯦ ꯌꯥꯝ ꯅꯨꯡꯉꯥꯏ, ꯅꯨꯡꯁꯨ ꯅꯨꯡꯉꯥꯏꯔꯝꯗꯧ ꯃꯥꯜꯂꯦ꯫ ꯑꯣꯀꯦ, ꯑꯗꯣ ꯅꯤꯀꯤ, ꯐꯤꯂꯝꯒꯤ ꯂꯥꯏꯟꯁꯦ ꯍꯥꯏꯇꯥꯔꯦ, ꯃꯌꯥꯝꯁꯦ ꯑꯌꯥꯝꯕꯅ ꯃꯅꯤꯄꯨꯔꯗꯗꯤ ꯃ꯭ꯌꯨꯖꯤꯛ ꯚꯤꯗꯤꯑꯣꯗꯒꯤ ꯆꯪꯅꯔꯛꯄ ꯑꯣꯏꯅ ꯇꯧꯏ꯫ ꯑꯗꯣ ꯅꯤꯀꯤꯒꯤ ꯑꯣꯏꯅꯗꯤ ꯃ꯭ꯌꯨꯖꯤꯛ ꯚꯤꯗꯤꯑꯣꯒꯤ ꯊ꯭ꯔꯨꯗ ꯆꯪꯈꯤꯕ꯭ꯔꯥ, ꯅꯠꯇ꯭ꯔꯒ ꯐꯤꯂꯝꯅ ꯍꯥꯟꯅ ꯍꯧꯈꯤꯕ꯭ꯔꯥ, ꯀꯃꯥꯏꯅ ꯇꯧꯈꯤ ꯀꯔꯤꯌꯔꯁꯦ? ꯑꯩꯒꯤꯗꯤ ꯐꯤꯂꯝꯅ ꯍꯥꯜꯂꯦ꯫ ꯐꯤꯂꯝꯅ ꯍꯥꯜꯂꯦ꯫ ꯃ꯭ꯌꯨꯖꯤꯛ ꯚꯤꯗꯤꯑꯣꯗꯤ ꯐꯤꯂꯝ ꯅꯝꯃꯕ ꯃꯇꯨꯡ, ꯆꯍꯤ 1-2 ꯂꯩꯔꯕ ꯃꯇꯨꯡꯗ ꯃ꯭ꯌꯨꯖꯤꯛ ꯚꯤꯗꯤꯑꯣꯁꯦ ꯅꯝꯃꯛꯑꯦ꯫ ꯍꯥꯟꯅ ꯐꯤꯂꯝꯒꯤ ꯂꯥꯏꯟꯗ, ꯐꯤꯂꯝꯗ ꯑꯣꯏꯅ ꯗꯥꯏꯔꯦꯛ ꯍꯦꯛꯇ ꯑꯗꯨꯝ ꯐꯤꯂꯝꯗ ꯍꯥꯟꯅ ꯗꯥꯏꯔꯦꯛ ꯈꯣꯡ ꯊꯥꯏ꯫ ꯑꯗꯣ ꯐꯤꯂꯝꯗ ꯍꯥꯟꯅ ꯗꯥꯏꯔꯦꯛ ꯈꯣꯡ ꯊꯥꯛ ꯂꯥꯎ ꯇꯥꯔꯛꯄꯁꯦ, ꯑꯌꯥꯝꯕꯅ ꯃ꯭ꯌꯨꯖꯤꯛ ꯚꯤꯗꯤꯑꯣꯁꯤꯅ ꯃꯌꯥꯝ ꯇꯧꯅꯩꯁꯦ, ꯁꯤꯅ ꯑꯩꯈꯣꯏ ꯀꯩꯔꯥꯛ ꯑꯣꯏꯔꯒ ꯍꯥꯏꯇꯥꯔꯦ, ꯐꯤꯂꯝꯗ ꯌꯧꯔꯛꯄ ꯑꯣꯏꯅ ꯇꯧꯋꯤ꯫ ꯑꯗꯨ ꯅꯤꯀꯤꯒꯤꯗꯤ ꯐꯤꯂꯝꯗ ꯍꯥꯟꯅ ꯆꯪꯉꯛꯏꯅꯤ, ꯑꯗꯨꯒ ꯀꯣꯟꯅ ꯃ꯭ꯌꯨꯖꯤꯛ ꯀꯩꯔꯥꯛꯁꯦ ꯀꯣꯟꯅ ꯄꯥꯏꯗꯣꯏꯅꯦ꯫ ꯀꯃꯥꯏꯅ ꯇꯧꯖꯥꯠꯅꯣ? ꯑꯩꯈꯣꯏꯒꯤ ꯒꯣꯗ ꯐꯥꯗꯔ ꯍꯥꯏꯇꯥꯔꯦ, ꯑꯩꯈꯣꯏ ꯃꯅꯤꯄꯨꯔ ꯐꯤꯂꯝꯒꯤ ꯏꯟꯗꯁꯇ꯭ꯔꯤ ꯄꯤꯛꯑꯁꯨ ꯄꯤꯛꯅ ꯂꯩꯖꯔꯤꯕ ꯏꯟꯗꯁꯇ꯭ꯔꯤ ꯃꯆꯥꯁꯤꯒꯤ ꯑꯩꯈꯣꯏꯒꯤ ꯆꯤꯡꯈꯠꯄꯤꯅꯕ ꯍꯥꯏꯒꯗ꯭ꯔꯥ, ꯄ꯭ꯔꯣꯃꯣꯠ ꯇꯧꯕꯤꯅꯕ ꯃꯤ ꯒꯣꯗ ꯐꯥꯗꯔ ꯑꯃ ꯅꯤꯀꯤꯒꯤ ꯕꯦꯀꯤꯡꯗ ꯂꯩꯕ꯭ꯔꯥ? ꯀꯃꯥꯏꯅ ꯇꯧꯒꯦ? ꯁꯤꯒꯤ ꯐꯤꯂꯝꯒꯤ ꯂꯥꯏꯟꯗ ꯆꯪꯉꯛꯏꯁꯦ ꯀꯃꯥꯏꯅ ꯆꯪꯈꯤ? ꯑꯩꯒꯤꯗꯤ ꯇꯁꯦꯡꯅ ꯑꯩꯒꯤ ꯐꯦꯃꯤꯂꯤꯒꯤ ꯑꯣꯏꯅ ꯍꯥꯏꯇꯥꯔꯦ, ꯐꯤꯂꯝꯒꯤ ꯂꯥꯏꯟꯗ ꯆꯪꯕꯁꯦ ꯑꯌꯥꯝꯕꯅ ꯑꯝꯇ ꯂꯩꯇꯦ ꯍꯥꯏꯕ ꯌꯥꯔꯦ꯫ ꯑꯃꯈꯛꯇꯤ ꯂꯩ, ꯑꯩꯈꯣꯏ ꯅꯦꯅꯦꯗꯤ, ꯃꯥꯗꯤ ꯐꯤꯂꯝꯒꯤ ꯂꯥꯏꯟꯗꯤ ꯅꯠꯇꯕ, ꯆꯨꯝꯅ ꯁꯤꯡꯒꯔ ꯑꯃꯈꯛꯅꯦ ꯃꯥꯅ ꯑꯃꯨꯛ꯫ ꯑꯗꯨꯒ ꯑꯩꯅ ꯐꯤꯂꯝꯒꯤ ꯂꯥꯏꯟꯁꯦ ꯆꯪꯉꯛꯈꯤꯕꯁꯦ ꯑꯩꯈꯣꯏ ꯏꯃꯨꯡꯒꯤ ꯁꯞꯄꯣꯔꯠꯇꯤ ꯐꯪꯉꯦ, ꯑꯗꯨꯒ ꯏꯃꯨꯡꯒꯤ ꯃꯤꯅ ꯄꯨꯁꯟꯕꯤꯕꯗꯤ ꯅꯠꯇꯕ꯫ ꯂꯥꯏꯛ, ꯑꯩꯈꯣꯏꯒꯤ ꯂꯩꯀꯥꯏ ꯍꯥꯏꯇꯥꯔꯦ, ꯆꯥꯖꯤꯡꯗ ꯐꯤꯂꯝ ꯄꯥꯝꯖꯕ, ꯐꯤꯂꯝ ꯇꯧꯖꯕ ꯑꯗꯨꯛꯀꯤ ꯃꯇꯤꯛ ꯂꯩ꯫ ꯃꯣꯏꯅ ꯅꯨꯡꯁꯤꯕꯤꯕꯗꯒꯤ ꯑꯩꯁꯦ ꯄꯨꯁꯟꯕꯤꯕ ꯍꯥꯏꯇꯥꯔꯦ꯫ ꯃꯣꯏꯅ ꯀꯩ ꯍꯥꯏꯅꯤ, ꯁꯨꯝ ꯊꯦꯡꯅꯕ, ꯂꯝꯕꯤꯗ ꯊꯦꯡꯅꯕ ꯑꯣꯏꯔꯣ, ꯑꯃ ꯇꯧꯕ ꯑꯣꯏꯔꯣ, ꯁꯨꯝ ꯇꯧꯕꯗꯨꯗ ꯃꯣꯏꯅ ꯑꯩꯁꯦ ꯅꯨꯡꯁꯤꯕꯤꯕꯗꯒꯤ ꯐꯤꯂꯝꯗ ꯄꯨꯁꯟꯕꯤꯕ ꯍꯥꯏꯇꯥꯔꯦ꯫ ꯂꯩꯀꯥꯏ ꯃꯤꯅꯁꯨ ꯑꯗꯨꯝ ꯈꯔ ꯈꯪꯉꯝꯗꯧ ꯃꯥꯜꯂꯦ ꯅꯨꯡꯁꯤꯕꯤꯔꯤꯁꯦ, ꯍꯥꯏꯗꯤ ꯇꯦꯂꯦꯟꯠꯀꯨꯝꯕ ꯍꯥꯟꯅ ꯂꯩꯀꯥꯏꯗ, ꯁ꯭ꯀꯨꯜꯗ, ꯀꯔꯤꯗ ꯄꯔꯐꯣꯔꯃꯦꯟꯁ ꯃꯌꯥꯝ ꯇꯧꯈꯤꯕ ꯈꯣꯠꯄ ꯂꯩꯔꯝꯗꯧ ꯃꯥꯜꯂꯦ꯫ ꯀꯃꯥꯏꯅ ꯇꯧꯕꯖꯥꯠꯅꯣ? ꯑꯗꯨꯗꯤ ꯀꯩꯝꯇ ꯂꯩꯇꯦ꯫ ꯑꯗꯨꯒ ꯑꯩꯁꯦ, ꯑꯩꯈꯣꯏ ꯅꯦꯅꯦꯁꯦ ꯏꯁꯩ ꯑꯃꯈꯛ ꯆꯠꯂꯦ, ꯃꯥꯅ ꯆꯠꯄ ꯏꯁꯩꯁꯤꯗ ꯑꯩꯁꯦ ꯆꯨꯝꯅ ꯃ꯭ꯌꯨꯖꯤꯛ ꯚꯤꯗꯤꯑꯣ ꯑꯃꯈꯛꯀꯤ ꯑꯩꯅ ꯗꯥꯟꯁ ꯑꯃꯈꯛ ꯇꯧꯋꯦ꯫ ꯑꯗꯨꯗ ꯑꯩꯁꯦ ꯄ꯭ꯔꯣꯗ꯭ꯌꯨꯁꯔ ꯑꯃꯒ ꯗꯥꯏꯔꯦꯛꯇꯔꯒ ꯊꯦꯡꯅꯩ꯫ ꯑꯗꯨꯗ ꯀꯦꯃꯦꯔꯥꯃꯦꯟ ꯑꯃꯒ ꯄ꯭ꯔꯣꯗ꯭ꯌꯨꯁꯔ ꯑꯃꯒ ꯗꯥꯏꯔꯦꯛꯇꯔꯗꯨ ꯃꯣꯏ ꯄꯨꯂꯞ ꯊꯦꯡꯅꯩ꯫ ꯂꯩꯔꯝꯃꯦ꯫ ꯑꯗꯨ ꯊꯦꯡꯅꯕꯗꯨꯗ, "ꯑꯦ, ꯅꯪꯗꯤ ꯁꯨꯃꯥꯏꯅ ꯐꯤꯂꯝ ꯌꯥꯎꯁꯦ ꯈꯣꯠꯁꯦ" ꯇꯧꯔꯒ ꯑꯗꯨꯒꯤ ꯅꯨꯃꯤꯠꯇꯨꯒꯤ ꯅꯣꯡꯉꯥꯟꯕꯗ ꯑꯩ ꯁꯨꯇꯤꯡ ꯆꯠꯂꯦ꯫ ꯑꯣꯀꯦ, ꯃꯣꯏꯅ ꯄ꯭ꯔꯄꯣꯁ ꯇꯧꯔꯤꯕ ꯐꯤꯂꯝꯁꯤꯒꯤ? ꯑꯩꯒꯤ, ꯍꯥꯏꯗꯤ ꯍꯥꯟꯅ ꯑꯗꯨꯒꯤ ꯃꯃꯥꯡꯗꯁꯨ ꯑꯩꯁꯦ ꯀꯩꯅꯣ ꯇꯧꯕ ꯂꯩꯇꯕ ꯍꯥꯏꯇꯥꯔꯦ, ꯗꯥꯟꯁ ꯁꯣ ꯑꯣꯏꯒꯦꯔꯥ, ꯑꯃ ꯑꯣꯏꯒꯦꯔꯥ, ꯑꯝꯇ ꯌꯥꯎꯗꯦꯕ ꯑꯩ꯫ ꯑꯗꯨꯒ ꯑꯗꯨꯗꯨꯅ ꯑꯣꯏꯅ ꯑꯣꯟꯂꯤ ꯋꯥꯟ ꯄꯔꯐꯣꯔꯃꯦꯟꯁꯇꯨꯗ ꯑꯗꯨꯗ ꯎꯍꯧꯕꯗꯒꯤ ꯃꯈꯣꯏꯅ, "ꯑꯦ, ꯃꯁꯤ ꯑꯉꯥꯡꯁꯤꯗꯤ ꯐꯤꯂꯝꯗ ꯌꯥꯎꯍꯟꯕ ꯌꯥꯅꯤ" ꯍꯥꯏꯗꯅ ꯈꯨꯗꯛꯇ ꯃꯣꯏ ꯄ꯭ꯔꯄꯣꯖꯦꯜꯁꯦ ꯄꯤꯔꯦ, ꯅꯣꯡꯉꯥꯟꯕꯗꯒꯤ ꯐꯤꯂꯝ ꯌꯥꯎꯕ ꯑꯗꯨꯝ ꯍꯧꯈ꯭ꯔꯦꯕ꯫ ꯑꯗꯨ ꯍꯧꯔꯝꯃꯦ꯫ ꯑꯗꯨꯒ ꯑꯩ ꯑꯃꯨꯛ ꯃꯦꯇ꯭ꯔꯤꯛ ꯄꯩꯈꯥ ꯂꯩꯕ ꯈꯣꯠꯄ ꯇꯧꯕꯗꯒꯤ ꯑꯃꯨꯛ ꯐꯅꯌꯥꯝ ꯁꯥꯡꯅ ꯑꯃꯨꯛ ꯂꯦꯞꯄꯨꯔꯦ꯫ 11 ꯀꯥꯔꯛꯄ ꯑꯗꯨꯋꯥꯏꯗ ꯑꯃꯨꯛ ꯈꯔ ꯈꯔ ꯑꯃꯨꯛ ꯍꯧꯔꯛꯄ ꯍꯥꯏꯇꯥꯔꯦ꯫ ꯑꯗꯨ ꯑꯍꯥꯟꯕ ꯑꯣꯐꯔ ꯐꯪꯈꯤꯕ ꯐꯤꯂꯝꯁꯦ, ꯍꯦꯛ ꯅꯣꯡꯉꯥꯟꯕ ꯅꯝꯕ ꯍꯧꯈꯤ, ꯑꯗꯨ ꯃꯔꯛꯇ ꯑꯃꯨꯛ ꯑꯦꯛꯖꯥꯝ ꯂꯥꯛꯇꯅ ꯈꯔ ꯂꯦꯞꯄꯨꯔꯦ ꯍꯥꯏꯔꯦ꯫ ꯑꯗꯨ ꯐꯤꯂꯝꯁꯦ ꯅꯝꯕ ꯂꯣꯏꯁꯤꯟꯈꯤꯕ꯭ꯔꯥ? ꯀꯩ ꯐꯤꯂꯝꯅꯣ? ꯐꯤꯂꯝꯁꯦ ꯑꯩꯅ ꯄꯨꯔꯥ ꯃꯦꯟ ꯑꯣꯏꯅ ꯄꯨꯕꯗꯤ ꯅꯠꯇꯦ, ꯆꯨꯝꯅ ꯏꯁꯩꯒꯤ ꯑꯃꯈꯛꯇ, ꯆꯦꯕꯂꯥꯅ ꯀꯨꯝꯃꯦ, ꯅꯣꯡꯗꯝꯕꯗ ꯇꯅꯧꯕꯤ ꯍꯥꯏꯔꯤꯕ ꯐꯤꯂꯝꯁꯤꯒꯤ ꯏꯁꯩꯁꯤꯒꯤ ꯀꯩꯅꯣ ꯑꯣꯏꯅ, ꯍꯥꯏꯗꯤ ꯀꯣꯔꯁ ꯑꯣꯏꯅ ꯃꯇꯦꯛ ꯑꯃꯈꯛ ꯌꯥꯎꯕꯅꯦ꯫ ꯑꯣꯀꯦ, ꯃꯇꯦꯛ ꯑꯃꯈꯛ ꯌꯥꯎꯕꯅꯦꯕ꯫ ꯑꯣꯀꯦ, ꯑꯗꯨꯗꯤ ꯑꯗꯨꯝ ꯍꯧꯈ꯭ꯔꯦ꯫ ꯑꯗꯨꯕꯨ ꯁꯤꯗꯒꯤ, ꯑꯗꯨ ꯃꯇꯨꯡꯗꯗꯤ ꯑꯇꯣꯞꯄ ꯐꯤꯂꯝꯗ ꯈꯨꯠ ꯊꯥꯕ꯭ꯔꯥ, ꯃꯔꯛꯇ ꯃ꯭ꯌꯨꯖꯤꯛ ꯚꯤꯗꯤꯑꯣ ꯑꯃꯨꯛ ꯂꯥꯛꯄ꯭ꯔꯥ, ꯀꯃꯥꯏꯅ ꯇꯧꯋꯤ? ꯑꯗꯨꯏ ꯃꯇꯨꯡꯗꯒꯤꯗꯤ ꯑꯩ ꯑꯩꯈꯣꯏꯒꯤ ꯃꯅꯥꯛꯇꯒꯤ ꯑꯩꯈꯣꯏꯒꯤ ꯑꯣꯖꯥ ꯍꯥꯏꯇꯥꯔꯦ, ꯑꯣꯖꯥ ꯗꯦꯕꯦꯟ ꯑꯃ ꯂꯩꯌꯦ, ꯑꯗꯨꯒ ꯑꯣꯖꯥ ꯔꯟꯖꯟ, ꯃꯣꯏ ꯑꯅꯤꯅ ꯇꯧꯔꯒ ꯐꯤꯂꯝꯗ, ꯍꯥꯏꯗꯤ ꯃꯦꯜ ꯑꯣꯏꯅ, ꯃꯦꯜ ꯀꯩꯅꯣ ꯑꯣꯏꯅ ꯑꯗꯨꯝ ꯂꯤꯗ ꯔꯣꯜ ꯑꯣꯏꯅ ꯑꯗꯨꯝ ꯆꯪꯈ꯭ꯔꯦ꯫ ꯅꯦꯛꯁ ꯐꯤꯂꯝꯁꯤꯗꯒꯤ ꯑꯗꯨꯝ, ꯑꯍꯥꯟꯕ ꯐꯤꯂꯝꯁꯤꯗ ꯑꯩꯈꯣꯏꯒꯤ ꯀꯣꯔꯁ ꯗꯥꯟꯁꯔ ꯍꯥꯏꯒꯗ꯭ꯔꯥ, ꯑꯗꯨꯃꯥꯏꯅ ꯌꯥꯎ ꯇꯥꯔꯒꯁꯨ, ꯁꯦꯀꯦꯟ ꯐꯤꯂꯝꯁꯤꯅ ꯑꯍꯥꯟꯕ ꯂꯤꯗ ꯔꯣꯜ ꯑꯗꯨꯝ ꯐꯪꯕ ꯍꯧꯈ꯭ꯔꯦꯕ꯫ ꯍꯣꯏ꯫ ꯑꯣꯀꯦ, ꯑꯗꯣ ꯑꯣꯖꯥ ꯗꯦꯕꯦꯟꯒ ꯑꯣꯖꯥ ꯔꯟꯖꯤꯠ ꯍꯥꯏꯕ ꯅꯠꯇ꯭ꯔꯣꯀꯣ? ꯔꯟꯖꯟ꯫ ꯔꯟꯖꯟ꯫ ꯃꯈꯣꯏ ꯑꯅꯤꯁꯤꯗꯤ ꯄ꯭ꯔꯣꯗ꯭ꯌꯨꯁꯔ ꯑꯣꯏꯗꯣꯏꯔꯥ, ꯃꯣꯏ ꯑꯅꯤꯅ ꯀꯃꯥꯏꯅ ꯇꯧꯕꯅꯣ? ꯗꯥꯏꯔꯦꯛꯇꯔ꯫ ꯑꯣꯀꯦ, ꯐꯤꯂꯝꯁꯤꯒꯤ ꯗꯥꯏꯔꯦꯛꯇꯔ ꯑꯣꯏꯗꯣꯏꯅꯦꯕ꯫ ꯑꯣꯀꯦ, ꯃꯈꯣꯏ ꯑꯅꯤꯅ ꯐꯤꯂꯝꯁꯦ ꯗꯥꯏꯔꯦꯛ ꯇꯧꯕꯤꯔꯒ, ꯇꯣꯉꯥꯟ ꯇꯣꯉꯥꯜꯂꯦ, ꯗꯤꯔꯦꯛꯁꯟꯁꯦ ꯇꯣꯉꯥꯟ ꯇꯣꯉꯥꯜꯂꯦ꯫ ꯑꯗꯨꯒ ꯑꯩꯉꯣꯟꯗ ꯑꯩꯒꯤ ꯑꯣꯐꯔ ꯄꯤꯔꯛꯈꯤꯕ ꯍꯥꯏꯇꯥꯔꯦ꯫ ꯑꯣꯀꯦ, ꯃꯈꯣꯏ ꯑꯅꯤꯅ ꯄꯨꯟꯅ ꯇꯥꯏꯃꯤꯡꯁꯦ ꯄꯤꯃꯤꯟꯅꯔꯛꯄ꯫ ꯃꯥꯟꯅꯈꯤꯕ ꯍꯥꯏꯇꯥꯔꯦ꯫ ꯑꯗꯨꯗꯤ ꯑꯍꯥꯟꯕ ꯐꯤꯂꯝꯁꯦ ꯑꯦꯖ ꯑꯦ ꯂꯤꯗ ꯔꯣꯜ ꯑꯃ ꯑꯣꯏꯅ ꯀꯔꯝꯕ ꯐꯤꯂꯝ ꯑꯣꯏꯕꯤꯈꯤ? ꯂꯤꯗ ꯔꯣꯜꯁꯦ ꯇꯁꯦꯡꯅ ꯑꯩꯅ ꯏꯍꯥꯟ ꯍꯥꯟꯅ ꯀꯨꯝꯈꯤꯕꯁꯤꯗꯤ ꯍꯧꯖꯤꯛꯁꯨ ꯔꯤꯂꯤꯁ ꯇꯧꯗ꯭ꯔꯤ꯫ ꯇꯧꯒꯗꯕꯒꯤ ꯃꯇꯝꯗꯤ ꯉꯥꯏꯔꯒ ꯂꯩꯔꯦ꯫ ꯑꯗꯨꯒ ꯅꯦꯛꯁ ꯍꯥꯏꯇꯥꯔꯦ, ꯅꯦꯛꯁꯇ ꯇꯧꯈꯤꯕꯁꯤꯅ ꯀꯩꯅꯣ, ꯇꯁ ꯀꯝꯗꯧꯏ, ꯗꯥ ꯔꯇꯟ ꯂꯥꯏꯒ꯫ ꯑꯣꯀꯦ, ꯇꯁ ꯀꯝꯗꯧꯏꯁꯤꯅ ꯔꯤꯂꯤꯁ ꯍꯥꯟꯈ꯭ꯔꯦꯕ꯫ ꯑꯗꯨꯒꯤ ꯃꯃꯥꯡꯗ ꯅꯝꯕꯁꯤ ꯍꯧꯖꯤꯛ ꯔꯤꯂꯤꯁ ꯇꯧꯗ꯭ꯔꯤ꯫ ꯑꯗꯣ ꯔꯤꯂꯤꯁ ꯇꯧꯗ꯭ꯔꯒꯁꯨ ꯃꯃꯤꯡ ꯀꯔꯤ ꯀꯧꯗꯣꯏꯅꯣ? ꯑꯍꯥꯟꯕ ꯐꯤꯂꯝ ꯑꯣꯏꯈꯤꯕꯅꯤꯅ꯫ ꯃꯃꯤꯡꯁꯦ ꯃꯌꯥꯝꯅ ꯇꯥꯕꯗꯁꯨ ꯑꯗꯨꯝ ꯅꯣꯛꯀꯅꯤ꯫ ꯐꯤꯂꯝꯁꯤꯁꯨ ꯀꯣꯃꯦꯗꯤ ꯍꯥꯏꯇꯥꯔꯦ꯫ ꯈꯤꯇꯪ ꯀꯣꯃꯦꯗꯤ ꯆꯪꯕ ꯐꯤꯂꯝ ꯑꯃꯈꯛꯅꯦ, ꯖꯣꯝꯅ ꯇꯨꯔ ꯆꯠꯄꯅ꯫ ꯑꯣꯀꯦ, ꯖꯣꯝꯅ ꯇꯨꯔ ꯆꯠꯄ꯫ ꯀꯣꯃꯦꯗꯤ ꯑꯗꯨꯝ ꯑꯣꯏꯔꯝꯃꯅꯤ, ꯃꯃꯤꯡꯁꯦ ꯇꯥꯔ ꯑꯗꯨꯝ ꯈꯪꯉꯦ꯫ ꯍꯣꯏ꯫ ꯑꯣꯀꯦ, ꯑꯗꯣ ꯀꯔꯝꯕ ꯆꯍꯤꯗ ꯑꯣꯏꯗꯣꯏꯅꯣ ꯁꯤ ꯐꯤꯂꯝ ꯅꯝꯕ ꯍꯧꯈꯤꯕꯁꯦ? ꯑꯩꯈꯣꯏꯅ ꯑꯍꯥꯟꯕ ꯊꯦꯡꯅꯕ ABC ꯖꯤꯔꯣꯒꯤ ꯄ꯭ꯔꯣꯃꯣꯁꯟꯗꯤ ꯑꯣꯛꯇꯣꯕꯔ 2016 ꯑꯗꯨꯋꯥꯏꯗꯅꯤ꯫ ꯑꯗꯨ ꯃꯃꯥꯡꯗ ꯄ꯭ꯔꯣꯕꯦꯕ꯭ꯂꯤ ꯐꯤꯂꯝ ꯇꯧꯔꯝꯃꯅꯤ ꯈꯜꯂꯦ꯫ ꯀꯔꯝ ꯀꯥꯟꯗ ꯍꯧꯕꯒꯤ ꯐꯤꯂꯝ ꯅꯝꯕꯁꯦ? ꯑꯩꯁꯦ 2014 ꯑꯗꯥꯏꯗꯩꯗꯤ ꯍꯧꯔꯦ, ꯑꯗꯨꯒ ꯍꯧꯖꯤꯛꯀꯤ ꯐꯤꯂꯝꯁꯤꯅ 2015 ꯁ꯭ꯋꯥꯏꯗ ꯅꯝꯕ ꯐꯤꯂꯝꯅꯦ꯫ ꯑꯣꯀꯦ, ꯖꯣꯝꯅ ꯇꯨꯔ ꯆꯠꯄ꯫ ꯇꯨꯔ ꯌꯥꯝ ꯁꯥꯡ ꯆꯠꯈ꯭ꯔꯦ ꯍꯥꯏꯇꯥꯔꯦ꯫ ꯍꯧꯖꯤꯛꯐꯥꯎ ꯇꯨꯔꯁꯦ ꯂꯣꯏꯗ꯭ꯔꯤ ꯃꯥꯜꯂꯦ, ꯔꯤꯂꯤꯁ ꯇꯧꯗ꯭ꯔꯤ, ꯑꯗꯨꯕꯨ ꯔꯤꯂꯤꯁ ꯇꯧꯔꯅꯤꯗꯤ ꯇꯥꯛꯄꯤꯔꯤꯀꯣ꯫ ꯍꯥꯏꯗꯤ ꯑꯗꯨꯒꯤ ꯐꯤꯂꯝꯁꯤꯗ ꯀꯣꯁꯇ꯭ꯌꯨꯝ ꯀꯩꯀꯥꯁꯦ ꯈꯤꯇꯪ ꯈꯨꯠ ꯆꯪꯕ ꯑꯣꯏꯕꯁꯤꯗ, ꯑꯗꯨꯗ ꯃꯇꯝꯁꯨ ꯈꯔ ꯑꯗꯨꯝ ꯆꯪꯊꯣꯛꯈ꯭ꯔꯦ꯫ ꯃꯔꯨꯑꯣꯏꯅ ꯖꯣꯝꯒꯤ ꯀꯩꯅꯣꯁꯤꯗ꯫ ꯍꯣꯏ꯫ ꯀꯣꯁꯇ꯭ꯌꯨꯝꯁꯤꯗ ꯍꯥꯏꯇꯥꯔꯦ꯫ ꯑꯗꯣ ꯀꯩꯅꯣꯗꯤ, ꯃꯥꯒꯤ ꯄ꯭ꯂꯣꯠꯁꯦ ꯑꯩꯈꯣꯏ ꯃꯣꯗꯔꯟ ꯄ꯭ꯂꯣꯠ ꯑꯣꯏꯕ꯭ꯔꯥ, ꯑꯔꯤꯕ ꯃꯇꯝꯒꯤ ꯍꯥꯏꯇꯥꯔꯦ, ꯂꯥꯏꯒꯤ ꯋꯥꯔꯤ ꯑꯣꯏ ꯇꯧꯕ꯭ꯔꯥ, ꯀꯃꯥꯏꯅ ꯇꯧꯏ? ꯀꯩꯅꯣꯅꯦ, ꯈꯨꯠ ꯌꯥꯝ ꯆꯪꯉꯤꯁꯦ꯫ ꯂꯥꯏꯒꯤ ꯋꯥꯔꯤꯁꯨ ꯌꯥꯎꯕ, ꯑꯣꯀꯦ꯫ ꯑꯗꯨꯒ ꯃꯣꯗꯔꯟꯒꯤ ꯋꯥꯔꯤꯁꯨ ꯌꯥꯎꯕ ꯍꯥꯏꯇꯥꯔꯦ꯫ ꯑꯣꯀꯦ, ꯂꯥꯏꯒꯤ ꯋꯥꯔꯤꯁꯨ ꯌꯥꯎꯕ꯫ ꯍꯥꯏꯗꯤ ꯖꯣꯝ ꯌꯥꯎꯔꯃꯤꯅ ꯂꯥꯏꯒꯤ ꯀꯦꯔꯦꯛꯇꯔ ꯈꯔꯗꯤ ꯑꯗꯨꯝ ꯌꯥꯎꯔꯝꯃꯅꯤ꯫ ꯍꯧꯖꯤꯛ ꯍꯧꯖꯤꯛ ꯂꯩꯔꯤꯕ ꯐꯤꯕꯝꯁꯤꯗ ꯑꯩꯈꯣꯏꯒꯤ ꯖꯣꯝꯁꯤꯅ ꯇꯨꯔ ꯂꯥꯛꯄꯒꯤ ꯋꯥꯔꯤ, ꯑꯗꯨ ꯋꯥꯔꯤ ꯑꯗꯨꯃꯥꯏꯅ ꯇꯨꯔ ꯂꯥꯛꯄꯗ, ꯍꯥꯏꯗꯤ ꯀꯥꯔꯟ ꯇꯥꯕ ꯃꯤꯈꯩ ꯁꯨꯝ ꯄꯨꯔ ꯄꯨꯔ ꯆꯠꯈꯤꯕꯒꯤ ꯋꯥꯔꯤꯅꯤ꯫ ꯑꯣꯀꯦ, ꯑꯗꯣ ꯍꯧꯖꯤꯛ ꯐꯥꯎꯕꯁꯤꯗ ꯄꯨꯟꯅ ꯑꯗꯨ ꯐꯤꯂꯝ ꯑꯍꯥꯟꯕ ꯇꯧꯔꯦ, ꯑꯅꯤꯁꯨꯕ ꯇꯁ ꯀꯝꯗꯧꯏ ꯔꯤꯂꯤꯁ ꯇꯧꯔꯦ꯫ ꯑꯗꯨꯗꯒꯤ ꯑꯗꯨꯝ ꯃꯊꯪ ꯃꯊꯪ ꯐꯤꯂꯝ ꯑꯗꯨꯝ ꯇꯧꯔꯕ꯭ꯔꯥ? ꯃ꯭ꯌꯨꯖꯤꯛ ꯚꯤꯗꯤꯑꯣꯁꯤꯅ ꯀꯔꯝ ꯀꯥꯟꯗ, ꯑꯍꯥꯟꯕ ꯃ꯭ꯌꯨꯖꯤꯛ ꯚꯤꯗꯤꯑꯣ ꯀꯔꯤ ꯑꯣꯏꯕꯤꯈꯤ? ꯑꯩꯒꯤ ꯑꯍꯥꯟꯕ ꯃ꯭ꯌꯨꯖꯤꯛ ꯚꯤꯗꯤꯑꯣꯁꯦ ꯂꯩꯀꯥꯏ ꯏꯕꯨꯡ ꯅꯨꯡꯁꯤꯕ ꯍꯥꯏꯅ ꯂꯩꯀꯥꯏ ꯏꯕꯨꯡ ꯅꯨꯡꯁꯤꯕ꯫ ꯑꯗꯨꯅ ꯑꯩꯒꯤ ꯃ꯭ꯌꯨꯖꯤꯛ ꯚꯤꯗꯤꯑꯣꯗꯤ ꯍꯥꯜꯂꯦ꯫ ꯑꯩ ꯑꯗꯨꯒꯤ ꯃꯇꯨꯡ, ꯍꯧꯖꯤꯛꯀꯤ ꯇꯁ ꯀꯝꯗꯧꯏꯒꯤ ꯃꯇꯨꯡꯗ ꯐꯤꯂꯝꯗ ꯑꯣꯏꯅ ꯈꯔ ꯐꯤꯂꯝ ꯑꯃ ꯑꯅꯤ ꯀꯩꯅꯣ ꯇꯧꯔꯦ꯫ ꯑꯗꯨꯒꯤ ꯃꯇꯨꯡꯗ ꯍꯧꯖꯤꯛꯀꯤ ꯑꯦꯜꯕꯝꯁꯦ ꯑꯃꯨꯛ ꯅꯝꯕ꯫ ꯑꯣꯀꯦ, ꯃꯔꯛꯁꯤꯗ ꯐꯤꯂꯝ ꯑꯃꯅꯤ ꯂꯩꯔꯤꯕ꯫ ꯑꯣꯀꯦ, ꯐꯤꯂꯝ ꯌꯥꯝꯅ ꯇꯧꯔ ꯃꯇꯨꯡꯗ ꯐꯤꯂꯝꯒꯤ ꯑꯦꯛꯁꯄꯣꯖꯔ ꯐꯖꯅ ꯐꯪꯉꯀꯥꯟꯁꯤꯗ ꯃ꯭ꯌꯨꯖꯤꯛ ꯚꯤꯗꯤꯑꯣ ꯇꯧꯔꯛꯄꯅꯦ꯫ ꯑꯗꯨꯅ ꯃ꯭ꯌꯨꯖꯤꯛ ꯚꯤꯗꯤꯑꯣꯁꯦ ꯇꯧꯔꯛꯄ ꯃꯇꯝꯗ ꯑꯗꯨꯝ ꯈꯔ ꯂꯥꯏꯅ ꯊꯣꯛꯄ ꯅꯠꯇ꯭ꯔꯒ ꯀꯤꯗꯅ ꯊꯣꯛꯄ ꯍꯥꯏꯇꯥꯔꯦ꯫ ꯅꯍꯥꯟꯒꯤ ꯐꯤꯂꯝ ꯃꯌꯥꯝ ꯇꯧꯔꯛꯑꯕꯅꯤꯅ ꯑꯗꯨꯃꯥꯏꯅ ꯑꯣꯏꯈꯤꯕ꯭ꯔꯥ? ꯅꯠꯇ꯭ꯔꯒ ꯃ꯭ꯌꯨꯖꯤꯛ ꯚꯤꯗꯤꯑꯣꯁꯤꯅ ꯌꯥꯝ ꯇꯣꯉꯥꯟꯕ ꯃꯈꯜꯒꯤ ꯐꯤꯜꯝ ꯃꯦꯀꯤꯡ ꯍꯥꯏꯇꯥꯔꯦꯅꯦ꯫ ꯍꯣꯏ꯫ ꯑꯗꯨꯃꯥꯏꯅ ꯐꯤꯜ ꯇꯧꯈꯤꯕ꯭ꯔꯥ? ꯀꯔꯤ ꯑꯦꯛꯁꯄꯤꯔꯤꯌꯦꯟꯁ ꯂꯩꯕ? ꯃ꯭ꯌꯨꯖꯤꯛ ꯚꯤꯗꯤꯑꯣꯁꯦ ꯍꯧꯖꯤꯛꯀꯤ ꯂꯩꯀꯥꯏꯒꯤ ꯏꯕꯨꯡ ꯅꯨꯡꯁꯤꯕ ꯍꯥꯏꯔꯤꯕꯗꯨꯗꯗꯤ ꯍꯥꯟꯅ ꯐꯤꯂꯝꯗ ꯇꯧꯔꯤꯕ ꯑꯦꯛꯇꯤꯡꯗꯨꯒ ꯑꯗꯨꯝ ꯍꯥꯏꯔꯞ ꯃꯥꯟꯅꯅ ꯑꯗꯨꯝ ꯆꯠꯄ ꯍꯥꯏꯇꯥꯔꯦ꯫ ꯑꯗꯨꯗꯨꯒ ꯑꯩꯅ ꯏꯁꯩ ꯅꯝꯕ ꯀꯥꯟꯗ ꯈ꯭ꯋꯥꯏꯗꯒꯤ ꯋꯥꯈꯤꯕꯁꯦ ABC ꯖꯦꯔꯣꯒꯤ ꯏꯁꯩꯁꯦ꯫ ꯑꯣꯀꯦ꯫ ꯑꯩꯉꯣꯟꯗ ꯁ꯭ꯄꯤꯗꯇ ꯅꯝꯃꯦꯕ ꯏꯁꯩꯁꯦ꯫ ꯃꯇꯝꯁꯤꯗ ꯁ꯭ꯄꯤꯗꯇ ꯅꯝꯃꯦ ꯍꯥꯏꯗꯤ ꯑꯩꯈꯣꯏ ꯍꯥꯏ ꯁ꯭ꯄꯤꯗꯇ? ꯍꯥꯏꯗꯤ ꯏꯁꯩꯅ ꯊꯨꯍꯟꯕ, ꯑꯗꯨꯒ ꯀꯣꯟꯅ ꯁ꯭ꯂꯣ ꯃꯣ ꯇꯧꯕꯁꯦ꯫ ꯁ꯭ꯂꯣ ꯃꯣ ꯇꯧꯕꯤꯁꯦ꯫ ꯑꯗ ꯑꯩꯗꯤ ꯑꯍꯥꯟꯕ ꯑꯣꯏꯕ ꯍꯥꯏꯇꯥꯔꯦ ꯑꯩꯉꯣꯟꯗꯗꯤ꯫ ꯑꯗꯨꯅ ꯑꯩꯉꯣꯟꯗ ꯈꯤꯇꯪ ꯋꯥꯕ ꯑꯃꯈꯛ ꯑꯣꯏꯈꯤꯌꯦ꯫ ꯀꯔꯤ ꯏꯁꯩꯅꯣ? ꯑꯩꯈꯣꯏꯗꯤ ꯍꯥꯏꯐꯦꯠ ꯅꯤꯡꯁꯤꯡꯕ ꯋꯥꯔꯦ, ꯍꯧꯖꯤꯛꯀꯤ ꯁ꯭ꯂꯣ ꯃꯣ ꯇꯧꯕꯤꯁꯦ ꯅꯤꯡꯁꯤꯡꯕꯤꯕ꯭ꯔꯥ? ꯀꯩꯅꯣꯗꯣ, ꯇꯝꯕꯤꯔꯦ ꯅꯨꯡꯁꯤꯕ ꯇꯧꯕꯗꯣ꯫ ꯇꯝꯕꯤꯔꯦ ꯅꯨꯡꯁꯤꯕ꯫ ꯑꯣꯀꯦ꯫ ꯑꯣꯀꯦ, ꯑꯗꯨ ꯌꯥꯝ ꯅꯨꯡꯉꯥꯏ꯫ ꯑꯗꯨꯃꯥꯏꯅ ꯇꯧꯔꯝꯕꯗꯒꯤ ꯃ꯭ꯌꯨꯖꯤꯛ ꯚꯤꯗꯤꯑꯣ ꯂꯥꯛꯈ꯭ꯔꯦ꯫ ꯐꯤꯂꯝꯁꯨ ꯃꯌꯥꯝ ꯃꯊꯪ ꯃꯊꯪ ꯅꯝꯃꯦ꯫ ꯑꯗꯣ ꯄꯨꯟꯅ ꯍꯧꯖꯤꯛ ꯐꯥꯎꯕꯁꯤꯗ ꯃ꯭ꯌꯨꯖꯤꯛ ꯚꯤꯗꯤꯑꯣ ꯀꯌꯥꯃꯨꯛ ꯇꯧꯈ꯭ꯔꯦ? ꯐꯤꯂꯝꯅ ꯀꯌꯥꯃꯨꯛ ꯇꯧꯈ꯭ꯔꯦ? ꯐꯤꯂꯝꯁꯦ 15 ꯑꯗꯨꯃꯥꯏꯅ ꯁꯨꯔꯝꯃꯅꯤ꯫ ꯐꯤꯂꯝꯗ? ꯐꯤꯂꯝ ꯈꯛꯇꯗ 15 ꯇꯧꯈ꯭ꯔꯦꯕ? ꯑꯣꯀꯦ, ꯃ꯭ꯌꯨꯖꯤꯛ ꯚꯤꯗꯤꯑꯣꯗꯤ ꯀꯌꯥꯃꯨꯛ ꯇꯧꯈ꯭ꯔꯦ, ꯅꯤꯡꯁꯤꯡꯕꯤꯕ꯭ꯔꯥ? ꯃ꯭ꯌꯨꯖꯤꯛ ꯚꯤꯗꯤꯑꯣꯁꯦ ꯑꯩꯅ ꯈꯟꯕꯗ 10 ꯑꯗꯨꯃꯥꯏꯅ ꯇꯧꯔꯝꯃꯅꯤ꯫ ꯐꯤꯂꯝ 15, ꯑꯗꯒꯤ ꯃ꯭ꯌꯨꯖꯤꯛ ꯚꯤꯗꯤꯑꯣ 10ꯃꯨꯛ ꯇꯧꯈ꯭ꯔꯦ꯫ ꯑꯗꯨꯒ ꯐꯤꯂꯝꯁꯦ ꯃꯔꯤ ꯃꯉꯥ ꯇꯧꯔ ꯃꯇꯨꯡꯗꯅꯤ ꯃ꯭ꯌꯨꯖꯤꯛ ꯚꯤꯗꯤꯑꯣꯗ ꯂꯥꯛꯏꯁꯦ꯫ ꯌꯥꯝ ꯐꯖꯩ, ꯃꯌꯥꯝꯒꯤꯅ ꯃ꯭ꯌꯨꯖꯤꯛ ꯚꯤꯗꯤꯑꯣꯗꯒꯤ ꯐꯤꯂꯝꯗ ꯂꯥꯛꯅꯕꯅꯤ, ꯅꯤꯀꯤꯒꯤꯅ ꯐꯤꯂꯝꯗꯒꯤ ꯃ꯭ꯌꯨꯖꯤꯛ ꯚꯤꯗꯤꯑꯣꯁꯨ ꯈꯨꯠ ꯊꯥꯔꯛꯄ ꯍꯥꯏꯇꯥꯔꯦ꯫ ꯑꯗꯣ ꯁꯤ ꯃꯌꯥꯝ ꯇꯧꯕꯁꯤꯗ ꯍꯧꯖꯤꯛ ꯐꯥꯎꯕꯗ ꯍꯥꯏꯇꯥꯔꯦ, ꯃꯌꯥꯝꯅ ꯅꯤꯀꯤ ꯁꯣꯔꯣꯈꯥꯏꯕꯝ ꯍꯥꯏꯅ ꯁꯦꯒꯥ ꯀꯥꯏꯅ ꯈꯪꯅꯔꯛꯄꯁꯦ, ꯀꯔꯝꯕ ꯐꯤꯂꯝꯅ ꯀꯥ ꯍꯦꯟꯅ, ꯐꯤꯂꯝ ꯂꯣꯏꯅꯃꯛ, ꯃ꯭ꯌꯨꯖꯤꯛ ꯚꯤꯗꯤꯑꯣ ꯂꯣꯏꯅꯃꯛꯇꯤ ꯀꯣꯟꯇ꯭ꯔꯤꯕ꯭ꯌꯨꯠ ꯇꯧꯗꯣꯏꯅꯤ, ꯑꯗꯨꯕꯨ ꯀꯥ ꯍꯦꯟꯅ ꯀꯣꯟꯇ꯭ꯔꯤꯕ꯭ꯌꯨꯠ ꯇꯧꯕ, ꯉꯁꯤꯒꯤ ꯃꯌꯥꯝꯅ ꯈꯪꯅꯔꯤꯕ ꯅꯤꯀꯤꯁꯦ ꯃꯤꯌꯥꯝꯒꯤ ꯀꯩꯅꯣ ꯑꯣꯏ, ꯄꯦꯠ ꯅꯦꯝ ꯑꯃ ꯑꯣꯏꯍꯟꯕꯗ ꯃꯁꯤ ꯀꯔꯝꯕ ꯐꯤꯂꯝꯅ ꯈ꯭ꯋꯥꯏꯗꯒꯤ ꯀꯣꯟꯇ꯭ꯔꯤꯕ꯭ꯌꯨꯠ ꯇꯧꯋꯦꯅ ꯈꯟꯕꯤ? ꯃꯌꯥꯝꯅ ꯂꯥꯛꯅꯕꯅ, ꯗꯥ ꯔꯥꯖꯅꯁꯨ ꯍꯥꯏꯔꯦ, ꯑꯦꯜꯕꯝ ꯇꯧꯔꯕ ꯃꯊꯪꯗ, ꯑꯣꯀꯦ, ꯐꯤꯂꯝꯒꯤ ꯂꯥꯏꯟꯗ, ꯐꯤꯂꯝꯗ ꯑꯃꯨꯛ ꯇꯥꯔꯛꯄꯅꯤꯗꯅ꯫ ꯑꯩꯒꯤꯅ ꯐꯤꯂꯝꯗ ꯍꯥꯟꯅ ꯆꯣꯡꯁꯤꯜꯂꯨꯕꯒꯤ, ꯀꯩ ꯍꯥꯏꯅꯤ, ꯁ꯭ꯇꯦꯞ ꯀꯥꯟꯕꯒꯤ ꯍꯥꯏꯇꯥꯔꯦ꯫ ꯃꯌꯥꯝꯅ ꯁꯛ ꯈꯪꯕꯁꯦ ꯁꯨꯝ ꯈꯪꯗꯤ ꯈꯪꯉꯒ, "ꯑꯦ, ꯃꯥ ꯁꯤꯅꯤ" ꯍꯥꯏꯕꯁꯦ ꯑꯃ ꯗꯥꯏꯔꯦꯛ ꯈꯪꯕꯤꯗꯕ ꯍꯥꯏꯇꯥꯔꯦ꯫ ꯑꯗꯨꯅ ꯁꯨꯝ ꯂꯥꯛꯑ ꯁꯨꯝ ꯀꯩꯅꯣ ꯇꯧꯔꯛꯑꯕ ꯃꯇꯨꯡꯗ, ꯑꯩꯅ ꯑꯦꯜꯕꯝ ꯇꯧꯔꯛꯑꯕ ꯃꯇꯨꯡꯗ, ꯑꯦꯜꯕꯝꯁꯦ ꯑꯩꯒꯤ ꯑꯗꯨꯒꯤ ꯇꯥꯏꯃꯤꯡꯁꯤꯁꯨ ꯑꯩꯒꯤ ꯗꯥꯎ ꯌꯥꯕ ꯍꯥꯏꯒꯗ꯭ꯔꯥ, ꯀꯩ ꯍꯥꯏꯗꯣꯏꯅꯣ, ꯑꯩꯕꯨ ꯍꯤꯡꯈ꯭ꯔꯣꯔꯥ, ꯑꯩꯕꯨ ꯁꯤꯈ꯭ꯔꯣꯔꯥ ꯍꯥꯏꯔꯤꯕ ꯏꯁꯩꯁꯤ, ꯁꯤ ꯍꯦꯛ ꯅꯝꯃꯒ ꯊꯥꯗꯣꯛꯄꯁꯤꯗ ꯑꯩꯁꯦ, ꯑꯗꯨꯒꯤ ꯃꯃꯥꯡꯗ ꯏꯁꯩ ꯊꯥꯗꯣꯛꯑꯦ, ꯐꯖꯕ ꯏꯁꯩ ꯃꯌꯥꯝ ꯌꯥꯎꯋꯦ꯫ ꯑꯗꯨꯗ, "ꯑꯦ, ꯃꯥ ꯑꯗꯨ" ꯍꯥꯏꯅꯔ ꯃꯇꯨꯡꯗ, ꯑꯩ ꯍꯧꯖꯤꯛꯀꯤ ꯑꯩꯕꯨ ꯍꯤꯡꯈ꯭ꯔꯣꯔꯥ, ꯑꯩꯕꯨ ꯁꯤꯈ꯭ꯔꯣꯔꯥ ꯍꯥꯏꯔꯤꯕ ꯏꯁꯩꯁꯦ ꯍꯦꯛ ꯊꯥꯗꯣꯛꯄꯗꯒꯤꯗꯤ, "ꯑꯦ, ꯃꯥ ꯅꯤꯀꯤꯅꯤ" ꯍꯥꯏꯕꯁꯦ, ꯑꯣꯀꯦ, ꯁꯤꯃꯈꯛꯇꯤ ꯃꯌꯥꯝꯅ ꯈꯪꯕꯤꯈꯤ꯫ ꯑꯣꯀꯦ, ꯌꯥꯝ ꯐꯖꯕ ꯃ꯭ꯌꯨꯖꯤꯛ ꯚꯤꯗꯤꯑꯣꯅꯤ ꯍꯥꯏꯇꯥꯔꯦ, ꯑꯩꯕꯨ ꯁꯤꯈ꯭ꯔꯣꯔꯥ, ꯑꯩꯕꯨ ꯍꯤꯡꯈ꯭ꯔꯣꯔꯥ꯫ ꯑꯗꯨꯗꯒꯤ ꯃꯌꯥꯝꯅ ꯍꯦꯟꯅ ꯈꯪꯕꯤꯈ꯭ꯔꯦ ꯍꯥꯏꯇꯥꯔꯦꯀꯣ꯫ ꯍꯣꯏ꯫ ꯌꯥꯝ ꯆꯥꯎꯅ ꯀꯣꯟꯇ꯭ꯔꯤꯕ꯭ꯌꯨꯠ ꯇꯧꯈꯤꯕꯁꯦ ꯃ꯭ꯌꯨꯖꯤꯛ ꯚꯤꯗꯤꯑꯣꯁꯤꯅ ꯑꯣꯏꯈ꯭ꯔꯦꯕ꯫ ꯑꯣꯀꯦ, ꯑꯗꯨꯕꯨ ꯐꯤꯂꯝ ꯃꯌꯥꯝꯁꯤꯗꯒꯤ, ꯐꯤꯂꯝ 15 ꯇꯧꯈ꯭ꯔꯦ꯫ ꯍꯧꯖꯤꯛꯁꯨ 15ꯁꯦ ꯔꯤꯂꯤꯁ ꯇꯧꯈ꯭ꯔꯕ ꯉꯥꯛꯇꯅꯤꯀꯣ? ꯇꯧꯈ꯭ꯔꯦ꯫ ꯇꯧꯗꯕꯗ ꯑꯩꯈꯣꯏ ꯖꯣꯝꯅ ꯇꯨꯔ ꯆꯠꯄꯐꯥꯎ ꯂꯩꯔꯤꯕꯅꯦꯕ꯫ ꯑꯣꯀꯦ, ꯖꯣꯝꯅ ꯇꯨꯔ ꯆꯠꯄꯁꯨ ꯂꯩꯔꯦ, ꯑꯗꯨꯒ ꯍꯟꯗꯛ ꯏꯀꯨꯏ ꯀꯨꯏꯗꯅ ꯑꯩꯒꯤ ꯊꯋꯥꯏꯅꯤꯗꯨꯅ ꯂꯦꯇꯦꯁ ꯔꯤꯂꯤꯁ ꯃꯥꯜꯂꯦ꯫ ꯑꯗꯨ ꯃꯇꯨꯡꯗꯁꯨ ꯇꯧꯈ꯭ꯔꯕ? ꯑꯗꯨꯒꯤ ꯃꯇꯨꯡꯁꯦ ꯇꯧꯗ꯭ꯔꯤ꯫ ꯇꯧꯗ꯭ꯔꯤ꯫ ꯑꯗꯣ ꯍꯧꯖꯤꯛꯁꯦ ꯇꯧꯒꯗꯕꯁꯨ ꯃꯌꯥꯝꯁꯨ ꯂꯩꯔꯝꯃꯅꯤ꯫ ꯑꯗꯨ ꯅꯝꯕ ꯑꯣꯟꯒꯣꯌꯤꯡꯁꯨ ꯍꯥꯏꯇꯥꯔꯦ, ꯍꯣꯏ, ꯅꯝꯕ ꯂꯣꯏꯗ꯭ꯔꯤꯕꯁꯨ ꯃꯌꯥꯝ ꯑꯗꯨꯝ ꯂꯩꯔꯝꯗꯧꯗꯤ ꯃꯥꯜꯂꯦ꯫ ꯃꯌꯥꯝꯗꯣ ꯄꯨꯟꯁꯤꯜꯂꯒꯗꯤ ꯑꯗꯨꯝ ꯑꯣꯜꯃꯣꯁ 20ꯃꯨꯛ ꯑꯗꯨꯝ ꯁꯨꯔꯝꯃꯅꯤ ꯐꯤꯂꯝꯁꯦ, 20 ꯍꯦꯟꯕꯁꯨ ꯌꯥꯎꯔꯝꯃꯅꯤ꯫ 25 ꯑꯗꯨꯃꯥꯏꯅ ꯁꯨꯔꯦ꯫ 25 ꯁꯨꯗꯣꯏꯅꯦꯕ꯫ ꯔꯤꯂꯤꯁ ꯇꯧꯒꯗꯕꯒ ꯅꯝꯃꯤꯕꯁꯤꯒ ꯄꯨꯂꯞ ꯄꯨꯟꯁꯤꯟ ꯇꯥꯔꯒꯗꯤ꯫ ꯍꯣꯏ꯫ ꯑꯣ, ꯌꯥꯝ ꯇꯦꯜꯂꯕ ꯃꯇꯝ, ꯍꯥꯏꯗꯤ ꯆꯍꯤ 2014 ꯑꯗꯨꯋꯥꯏꯗꯩ ꯍꯧꯈꯤꯕꯅꯤꯀꯣ꯫ ꯆꯍꯤ 8, 9ꯃꯨꯛꯁꯦ, ꯑꯥꯏ ꯃꯤꯟ, 4-5ꯁꯤꯗ꯫ ꯌꯥꯝ ꯑꯗꯨꯝ ꯇꯧꯕ ꯌꯥꯏ꯫ ꯑꯗꯨ ꯑꯦꯚꯔꯦꯖꯇ ꯍꯣꯠ ꯇꯥꯔꯒꯗꯤ ꯆꯍꯤ ꯑꯃꯗ ꯐꯤꯂꯝ ꯃꯉꯥ ꯃꯉꯥꯒꯤ ꯆꯥꯡꯗ ꯇꯧꯕ꯫ ꯁ꯭ꯄꯤꯗ ꯌꯥꯝ ꯐꯖꯔꯤ ꯍꯥꯏꯇꯥꯔꯦ ꯐꯤꯂꯝꯒꯤ꯫ ꯑꯣꯀꯦ, ꯌꯥꯝ ꯐꯩ꯫ ꯑꯗꯣ ꯐꯤꯂꯝꯁꯨ ꯌꯥꯝ ꯐꯖꯅ ꯇꯧꯕꯤꯔꯤ, ꯑꯗꯣ ꯏꯁꯥꯁꯨ ꯌꯥꯝ ꯅꯍꯥ ꯑꯣꯏꯕꯤꯔꯤ ꯍꯥꯏꯇꯥꯔꯦ꯫ ꯑꯗꯨꯅ ꯁ꯭ꯋꯥꯏꯁꯤꯗ ꯑꯩꯈꯣꯏꯒꯤ ꯑꯦꯖꯨꯀꯦꯁꯟ ꯍꯥꯏꯇꯥꯔꯦ, ꯂꯥꯏꯔꯤꯛ ꯂꯥꯏꯁꯨꯒꯤꯗꯤ ꯑꯗꯨꯝ ꯃꯦꯅꯦꯖ ꯇꯧꯕꯤꯕ꯭ꯔꯥ, ꯀꯃꯥꯏꯅ ꯇꯧꯕꯤ? ꯂꯥꯏꯔꯤꯛ ꯂꯥꯏꯁꯨꯁꯦ ꯑꯩꯁꯦ ꯀꯩꯅꯣꯅꯦ, GP women ꯀꯣꯂꯦꯖꯇ ꯐꯤꯐ ꯁꯦꯃꯤꯁꯇꯔ ꯇꯝꯃꯤ꯫ ꯑꯦꯛꯖꯥꯝ ꯄꯤꯕ ꯂꯣꯏꯈ꯭ꯔꯦ, ꯁꯤꯛꯁ ꯁꯦꯃꯤꯁꯇꯔꯒꯤ ꯐꯣꯔꯝ ꯐꯤꯜ ꯑꯞ ꯇꯧꯅꯕ ꯉꯥꯏꯔ ꯂꯩꯔꯦ꯫ GP, okay, six ꯁꯦꯃꯤꯁꯇꯔꯒꯤ form fill up ꯇꯧꯅꯕ, ꯍꯥꯏꯗꯤ ꯑꯦꯗꯃꯤꯁꯟ ꯇꯧꯅꯕ ꯉꯥꯏꯔ ꯂꯩꯔꯦꯕ꯫ ꯍꯧꯖꯤꯛ ꯁꯤꯛꯁ ꯁꯦꯃꯤꯁꯇꯔꯗ ꯉꯥꯏꯔꯦꯕ ꯒ꯭ꯔꯦꯖꯨꯑꯦꯁꯟ ꯂꯣꯏꯒꯗꯕ꯫ ꯑꯣꯀꯦ, ꯑꯗꯨ ꯇꯥꯔꯒꯗꯤ, ꯍꯥꯏꯗꯤ ꯑꯗꯨꯗꯤ ꯒ꯭ꯔꯦꯖꯨꯑꯦꯁꯟ ꯇꯧꯕ ꯍꯧꯔꯛꯄ ꯑꯗꯨꯋꯥꯏꯗꯒꯤ ꯐꯤꯂꯝ ꯅꯝꯕ ꯍꯧꯔꯕ꯭ꯔꯥ, ꯀꯃꯥꯏꯅ ꯇꯧꯋꯤ? 10+2 ꯍꯦꯛ ꯂꯣꯏꯕꯒꯤ ꯁ꯭ꯋꯥꯏꯁꯤꯗ? ꯑꯩ ꯀꯩꯅꯣ ꯑꯗꯨꯝ ꯑꯩꯅ 11 ꯀꯥꯕꯁꯦ, ꯁꯤꯗꯒꯤ ꯑꯗꯨꯝ ꯐꯖꯅ ꯑꯗꯨꯝ ꯅꯝꯕ ꯍꯧꯔꯦ꯫ ꯑꯣꯀꯦ, 11ꯗꯒꯤ ꯑꯗꯨꯋꯥꯏꯗ ꯑꯗꯨꯝ ꯍꯧꯈ꯭ꯔꯦ ꯐꯤꯂꯝ ꯅꯝꯕꯁꯦ꯫ ꯑꯣꯀꯦ, ꯌꯥꯝ ꯅꯧꯅ ꯍꯧꯈ꯭ꯔꯦ꯫ ꯑꯗꯣ ꯑꯩꯈꯣꯏ, ꯑꯗꯨ ꯁ꯭ꯀꯨꯜꯗꯤ ꯑꯩꯈꯣꯏꯒꯤ ꯀꯣ-ꯑꯦꯗ ꯍꯥꯏꯇꯥꯔꯦ, ꯀꯣ-ꯑꯦꯖꯨꯀꯦꯁꯟ ꯁ꯭ꯀꯨꯜ ꯑꯣꯏꯕ꯭ꯔꯥ, ꯀꯃꯥꯏꯅ ꯇꯧꯋꯤ? ꯅꯨꯄꯤ ꯈꯛꯇꯒꯤ ꯁ꯭ꯀꯨꯜ? ꯅꯨꯄꯤ ꯉꯥꯛꯇꯒꯤ ꯁ꯭ꯀꯨꯜꯁꯦ, ꯑꯩꯅ ꯍꯧꯖꯤꯛ ꯇꯝꯃꯤꯕ ꯒ꯭ꯔꯦꯖꯨꯑꯦꯁꯟꯁꯦ ꯈꯛꯇꯅꯦ, ꯑꯇꯩꯗꯤ ꯑꯇꯩꯗꯤ ꯄꯨꯟꯅ ꯑꯗꯨꯝ ꯇꯝꯃꯤꯟꯅꯔꯦ꯫ ꯑꯗꯨꯀꯥꯟꯗꯨꯗ ꯍꯥꯏꯇꯥꯔꯦꯅꯦ, ꯍꯧꯖꯤꯛꯀꯥꯁꯤ ꯍꯥꯏꯗꯤ ꯀꯣꯂꯦꯖꯁꯤꯁꯨ ꯀꯣ-ꯑꯦꯗ ꯑꯣꯏꯔꯝ ꯇꯥꯔꯒꯗꯤ, ꯍꯥꯏꯗꯤ ꯀꯣꯂꯦꯖ ꯀꯥꯕ ꯉꯝꯃꯣꯏꯗꯣꯏꯅꯤ, ꯅꯨꯄꯥ ꯃꯌꯥꯝ ꯂꯩꯕꯅꯤ, "ꯑꯦꯁ, ꯅꯤꯀꯤ ꯂꯥꯛꯑꯦ" ꯍꯥꯏꯗꯅ, ꯍꯥ? ꯑꯗꯣ ꯍꯧꯖꯤꯛꯀꯤ ꯑꯩꯈꯣꯏ thank God ꯍꯥꯏꯇꯥꯔꯦ, ꯅꯨꯄꯤ ꯈꯛꯇꯒꯤ ꯀꯣꯂꯦꯖꯇ ꯀꯥꯔꯨꯕꯒꯤ꯫ ꯑꯗꯨꯝ ꯀꯔꯤ ꯍꯥꯏꯕꯤꯅꯤꯡꯉꯤ ꯁꯤ, ꯀꯣꯂꯦꯖ ꯀꯥꯕꯒ ꯑꯗꯨꯝ ꯉꯝꯕ꯭ꯔꯥ? ꯁꯨꯇꯤꯡꯁꯨ ꯑꯗꯨꯝ ꯆꯤꯜꯂꯝꯗꯧꯗꯤ ꯃꯥꯜꯂꯤ꯫ ꯀꯣꯂꯦꯖ ꯀꯥꯕꯁꯦ ꯇꯁꯦꯡꯅ ꯑꯝꯇ ꯉꯝꯗ꯭ꯔꯦ ꯍꯥꯏꯇꯥꯔꯦ꯫ ꯍꯥꯏꯗꯤ ꯁꯝꯅ ꯍꯥꯏꯔꯀꯥꯟꯗ ꯁꯨꯇꯤꯡ ꯆꯠꯅꯕ ꯑꯃꯨꯛ ꯍꯣꯠꯅꯔꯦ, ꯑꯗꯒꯤ ꯁꯨꯝ ꯃꯌꯥꯝꯁꯦ ꯈꯥꯏꯗꯣꯔꯛꯄꯗꯗꯤ, ꯐꯪꯁꯟꯒꯨꯝꯕ ꯂꯩꯔꯛꯄꯁꯨ ꯌꯥꯎꯋꯦ꯫ ꯑꯗꯨꯒꯨꯝꯕ ꯁꯨꯝ ꯆꯠꯅꯕ ꯍꯣꯠꯅꯔꯛꯄꯗ ꯅꯣꯡ ꯈꯛꯇꯪ ꯈꯛ ꯂꯦꯝꯕꯗꯗꯤ ꯀꯣꯂꯦꯖ ꯆꯠꯄ ꯉꯝꯗ꯭ꯔꯕꯅꯤꯅ ꯑꯗꯨꯝ ꯌꯨꯝꯗ ꯄꯣꯊꯥ ꯂꯩ꯫ ꯑꯣꯀꯦ, ꯌꯥꯝ ꯅꯨꯡꯉꯥꯏ꯫ ꯑꯗꯣ ꯐꯤꯂꯝ ꯃꯌꯥꯝꯁꯨ ꯂꯥꯛꯇꯧꯗꯤ ꯂꯩꯔꯝꯒꯅꯤ꯫ ꯑꯗꯨꯕꯨ ꯍꯧꯖꯤꯛ ꯐꯥꯎꯕꯁꯤ ꯇꯧꯈꯤꯕ ꯐꯤꯂꯝ ꯃꯌꯥꯝꯁꯤꯗꯒꯤ ꯉꯁꯥꯏ ꯃ꯭ꯌꯨꯖꯤꯛ ꯚꯤꯗꯤꯑꯣꯗ ꯑꯃ ꯄꯤꯛ ꯇꯧꯕꯤꯔꯒ ꯍꯥꯏꯇꯥꯔꯦ, "ꯑꯩꯕꯨ ꯍꯤꯡꯈ꯭ꯔꯣꯔꯥ, ꯑꯩꯕꯨ ꯁꯤꯈ꯭ꯔꯣꯔꯥ" ꯍꯥꯏꯔꯤꯕ ꯏꯁꯩꯁꯤꯅ ꯀꯥ ꯍꯦꯟꯅ ꯃꯤꯌꯥꯝꯗ ꯁꯛ ꯇꯥꯛꯄꯗ ꯀꯣꯟꯇ꯭ꯔꯤꯕ꯭ꯌꯨꯠ ꯇꯧꯋꯦ ꯍꯥꯏꯔꯦ꯫ ꯑꯗꯨꯕꯨ ꯐꯤꯂꯝ ꯃꯌꯥꯝꯁꯤꯗꯩꯁꯨ ꯐꯤꯂꯝ ꯈꯟꯒꯠ ꯇꯥꯔꯒꯗꯤ ꯅꯤꯀꯤꯅ ꯈ꯭ꯋꯥꯏꯗꯒꯤ ꯑꯩꯒꯤ ꯀꯔꯤꯌꯔꯗ ꯑꯩꯒꯤ ꯚꯦꯂ꯭ꯌꯨ ꯑꯦꯗ ꯇꯧꯕ ꯐꯤꯂꯝꯁꯤꯡꯅꯤ ꯍꯥꯏ ꯇꯥꯔꯗꯤ ꯀꯩ ꯀꯩ ꯐꯤꯂꯝ ꯍꯥꯏꯕꯤꯕ ꯌꯥꯏ? ꯑꯗꯨ ꯀꯩꯅꯣ ꯍꯥꯏꯇꯥꯔꯦ, ꯅꯤꯉꯣꯜ ꯆꯥꯛꯀꯧꯕ 2ꯁꯦ꯫ ꯅꯤꯉꯣꯜ ꯆꯥꯛꯀꯧꯕ 2꯫ ꯑꯣꯀꯦ꯫ ꯅꯤꯉꯣꯜ ꯆꯥꯛꯀꯧꯕ 2ꯒꯤꯗꯤ ꯑꯩꯈꯣꯏꯅ ꯏꯁꯩ ꯑꯃꯁꯨ ꯌꯨꯇ꯭ꯌꯨꯕꯇ ꯊꯦꯡꯅꯖꯩ ꯍꯥꯏꯇꯥꯔꯦ꯫ ꯃꯤꯂꯤꯌꯟꯁꯇ, ꯍꯥꯏꯗꯤ ꯌꯥꯝ ꯌꯥꯝ ꯄꯣꯄꯨꯂꯔ ꯑꯣꯏꯕ, ꯍꯥꯏꯗꯤ ꯚꯥꯏꯔꯦꯜ ꯑꯣꯏꯔꯦ ꯍꯥꯏꯇꯥꯔꯦ꯫ ꯒꯣꯀꯨꯜꯒ ꯏꯁꯩ ꯁꯛꯃꯤꯟꯅꯕ ꯑꯃꯈꯛ, ꯑꯗꯨꯒꯤ ꯏꯁꯩꯁꯤ ꯌꯥꯝꯅ ꯄꯥꯝꯅꯕ ꯃꯥꯜꯂꯦ ꯃꯌꯥꯝꯅꯁꯨ꯫ ꯍꯣꯏ, ꯗꯥ ꯒꯣꯀꯨꯜꯒ ꯄꯥꯕꯩꯁꯨ ꯑꯌꯥꯝꯕ, ꯀꯩ ꯍꯥꯏꯇꯥꯔꯦ, ꯗꯥ ꯒꯣꯀꯨꯜꯒꯤ ꯐꯦꯟ ꯃꯌꯥꯝꯁꯤꯅꯁꯨ ꯌꯦꯡꯁꯤꯜꯂꯛꯄꯒ꯫ ꯑꯗ ꯑꯗꯨꯒꯤ ꯐꯤꯂꯝꯁꯦ ꯑꯃꯅ ꯑꯩꯉꯣꯟꯗ, ꯀꯩ ꯍꯥꯏꯇꯥꯔꯦ, ꯍꯥꯟꯅ ꯑꯩꯅ ꯂꯥꯛꯏꯕ ꯀꯩꯅꯣꯁꯦ, ꯔꯣꯜꯁꯦ, ꯏꯪ ꯇꯞꯄꯤ, ꯈꯨꯡꯒꯪ ꯅꯨꯄꯤ, ꯂꯥꯏꯔꯕꯤꯒꯨꯝꯕ, ꯑꯗꯨꯃꯥꯏꯅ ꯇꯧꯕꯁꯤꯅ ꯑꯌꯥꯝꯕ ꯁꯨꯝ ꯂꯥꯛꯑꯦ꯫ ꯑꯗꯨꯒ ꯍꯧꯖꯤꯛꯀꯤ ꯐꯤꯂꯝꯁꯤꯗꯅ ꯑꯃꯨꯛ ꯑꯩꯁꯦ ꯈꯤꯇꯪ, ꯀꯩ ꯍꯥꯏꯇꯥꯔꯦ, ꯚꯤꯂꯦꯟ ꯈꯤꯇꯪ ꯆꯪꯒꯦ ꯇꯧꯕ ꯍꯥꯏꯇꯥꯔꯦ꯫ ꯈꯤꯇꯪ ꯅꯦꯒꯦꯇꯤꯚ ꯑꯣꯏꯕ꯫ ꯅꯦꯒꯦꯇꯤꯚ ꯔꯣꯜ ꯍꯥꯏꯇꯥꯔꯦ꯫ ꯌꯥꯝ ꯍꯦꯟꯅ ꯆꯪꯁꯤꯜꯂꯨꯕꯁꯨ ꯅꯠꯇꯕ, ꯑꯗꯨꯒ ꯆꯪꯉꯛꯏꯕꯁꯤꯅ ꯆꯪꯗ ꯌꯥꯗꯕꯩꯁꯨ ꯆꯪꯉꯛꯄ ꯑꯣꯏꯕ꯫ ꯑꯗꯨꯒ ꯃꯤ, ꯍꯥꯏꯗꯤ ꯃꯌꯥꯝꯅ ꯌꯦꯡꯕꯗꯅ ꯄꯨꯔꯥ ꯅꯦꯒꯦꯇꯤꯚ ꯔꯣꯜ ꯑꯣꯏꯅ ꯎꯕꯤꯕ ꯍꯥꯏꯇꯥꯔꯦ꯫ ꯑꯗꯨꯒ ꯁꯤ ꯐꯤꯂꯝꯁꯦ ꯑꯃ ꯂꯩꯔꯦ, ꯑꯗꯨꯒ ꯑꯩꯒꯤ ꯑꯣꯖꯥ ꯀꯀꯥ ꯎꯀꯦꯟ ꯑꯃꯛꯆꯝꯁꯦ, ꯃꯥꯒꯤ ꯐꯤꯂꯝ ꯃꯝꯂꯁꯅꯨ ꯇꯥꯏꯕꯪꯄꯥꯜ ꯍꯥꯏꯔꯤꯕ ꯐꯤꯂꯝꯁꯤꯗꯅ ꯑꯩꯈꯣꯏꯒꯤ ꯅꯨꯄꯤ ꯑꯃꯒꯤ ꯑꯣꯏꯕ ꯀꯦꯔꯦꯛꯇꯔ ꯍꯥꯏꯇꯥꯔꯦ, ꯌꯥꯝꯅ ꯏꯪꯖꯕꯤ ꯇꯞꯆꯕꯤ ꯑꯗꯨꯒꯨꯝꯕ ꯀꯦꯔꯦꯛꯇꯔ ꯑꯃꯈꯛ ꯑꯣꯏꯌꯦ ꯃꯝꯂꯁꯅꯨ ꯇꯥꯏꯕꯪꯄꯥꯜ ꯍꯥꯏꯔꯤꯕ ꯐꯤꯂꯝꯁꯤꯗꯅ꯫ ꯑꯣꯀꯦ, ꯍꯥꯏꯗꯤ ꯑꯇꯞꯄꯤ ꯔꯣꯜꯅ ꯑꯌꯥꯝꯕ ꯑꯗꯨꯝ ꯑꯣꯏꯔꯦ ꯍꯥꯏꯇꯥꯔꯦꯅꯦ꯫ ꯑꯣꯟꯂꯤ ꯅꯦꯒꯦꯇꯤꯚ ꯈꯤꯇꯪ ꯑꯣꯏꯕ, ꯈꯤꯇꯪ ꯑꯦꯛꯁꯇ꯭ꯔꯥ ꯑꯣꯏꯕꯁꯤ ꯉꯁꯥꯏꯒꯤ ꯀꯩꯅꯣꯁꯤꯅ ꯑꯣꯏꯗꯣꯏꯅꯦꯕ, ꯅꯤꯉꯣꯜ ꯆꯥꯛꯀꯧꯕ 2ꯁꯦ꯫ ꯑꯣꯀꯦ, ꯑꯗꯣ ꯍꯧꯖꯤꯛ ꯐꯥꯎꯕꯁꯤꯗ ꯍꯧꯖꯤꯛ ꯇꯥꯛꯄꯤꯔꯤ, ꯒꯣꯀꯨꯜ ꯍꯣꯏꯒꯁꯨ ꯑꯗꯨꯝ, ꯍꯥꯏꯗꯤ ꯁꯤꯅꯤꯌꯔ ꯑꯦꯛꯇꯔꯁꯤꯡꯒꯁꯨ ꯑꯗꯨꯝ ꯄꯥꯝꯃꯤꯟꯅꯔꯦꯅ꯫ ꯍꯧꯖꯤꯛ ꯐꯥꯎꯕꯗ ꯀꯣ ꯑꯦꯛꯇꯔ ꯍꯥꯏꯇꯥꯔꯦꯅꯦ, ꯀꯣ ꯑꯦꯛꯇꯔ ꯑꯦꯛꯇ꯭ꯔꯦꯁꯦꯁꯁꯦ ꯀꯅꯥ ꯀꯅꯥ ꯑꯌꯥꯝꯕ ꯄꯥꯕꯤꯔꯦ? ꯑꯩꯅ ꯄꯥꯕꯁꯦ ꯗꯥ ꯒꯣꯀꯨꯜ ꯄꯥꯔꯛꯑꯦ, ꯑꯗꯨꯒ ꯗꯥ ꯃꯣꯅꯤꯁꯨ ꯄꯥꯔꯦ꯫ ꯌꯥꯝꯕꯨꯡ ꯀꯥꯏꯀꯨꯗꯤ ꯑꯩꯒ ꯄꯨꯔꯥ, ꯀꯩ ꯍꯥꯏꯇꯥꯔꯦ, ꯐꯤꯂꯝ ꯑꯃ ꯄꯨꯔꯥ ꯄꯨꯃꯤꯟꯅꯕꯗꯤ ꯄꯨꯃꯤꯟꯅꯗ꯭ꯔꯤ, ꯑꯗꯨꯒ ꯁꯤꯀꯤ ꯏꯕꯣꯕꯤꯅ ꯐꯤꯂꯝ ꯑꯃꯈꯛ ꯂꯩ꯫ ꯑꯗꯨꯁꯨ ꯑꯩꯅ ꯑꯉꯥꯡ ꯑꯣꯏꯔꯤꯉꯩꯗ ꯍꯥꯏꯇꯥꯔꯦ, ꯉꯁꯤꯗꯒꯤ ꯆꯍꯤ 2 ꯑꯗꯨꯃꯨꯛꯀꯤ ꯃꯃꯥꯡꯗ ꯀꯨꯝꯈꯤꯕ ꯍꯥꯏꯇꯥꯔꯦ꯫ ꯁꯤꯀꯤ ꯏꯕꯣꯕꯤꯁꯦ ꯌꯥꯝ ꯂꯤꯔꯕ ꯐꯤꯂꯝꯅꯦꯕ꯫ ꯍꯥꯏꯗꯤ ꯂꯤꯕ ꯃꯤꯟꯁ ꯑꯅꯧꯕ ꯅꯠꯇ꯭ꯔꯦꯕ꯫ ꯍꯣꯏ, ꯍꯧꯖꯤꯛ ꯍꯧꯖꯤꯛꯀꯤꯗꯤ ꯅꯠꯇ꯭ꯔꯦꯕ꯫ ꯍꯥꯏꯗꯤ ꯍꯟꯗꯛ ꯃꯃꯤꯡ ꯇꯥꯕ ꯍꯥꯏꯇꯥꯔꯦ, ꯑꯩꯈꯣꯏ ꯁꯤꯀꯤ ꯏꯕꯣꯕꯤ ꯑꯅꯧꯕ ꯐꯤꯂꯝ ꯑꯣꯏꯔ ꯃꯥꯜꯂꯦꯅ ꯈꯜꯂꯨꯕ ꯑꯩꯈꯣꯏꯅ꯫ ꯈꯔ ꯑꯗꯨꯝ ꯀꯨꯏꯔꯦꯕ꯫ ꯑꯗꯨꯒꯤ ꯐꯤꯂꯝꯁꯤꯗ ꯑꯩꯁꯦ, ꯀꯩ ꯍꯥꯏꯇꯥꯔꯦ, ꯁꯥꯏꯠ ꯔꯣꯜ ꯍꯥꯏꯇꯥꯔꯦ, ꯁꯥꯏꯠ ꯔꯣꯜ ꯑꯣꯏꯅ ꯌꯥꯝꯕꯨꯡ ꯀꯥꯏꯀꯨꯒ ꯁꯤꯟ ꯃꯇꯦꯛ ꯑꯃꯈꯛ ꯄꯥꯏ꯫ ꯑꯗꯨ ꯌꯥꯝꯕꯨꯡ ꯀꯥꯏꯀꯨꯒꯗꯤ ꯑꯗꯨꯃꯥꯏꯅ ꯄꯥꯔꯦ꯫ ꯑꯗꯨꯒ ꯀꯣ ꯑꯦꯛꯇꯔꯗ ꯍꯧꯖꯤꯛ ꯑꯩꯅ ꯑꯌꯥꯝꯕꯅꯗꯤ ꯍꯥꯏꯗꯤ ꯑꯇꯣꯞꯄ ꯍꯥꯏꯇꯥꯔꯦ꯫ ꯁꯗꯥꯅꯟꯗꯒ ꯄꯥꯕ ꯑꯃꯁꯨ ꯑꯩꯈꯣꯏꯅ ꯗꯁꯇꯥꯟꯗꯒ ꯑꯃ ꯂꯩꯔꯦ꯫ ꯑꯗꯨ ꯀꯔꯤ ꯐꯤꯂꯝ ꯑꯣꯏꯗꯣꯏꯅꯣ? ꯑꯗꯨꯁꯨ ꯑꯩꯈꯣꯏꯅ ꯏꯟꯁꯇꯥꯒ꯭ꯔꯥꯝꯗ ꯀꯩꯗ ꯐꯣꯇꯣ ꯃꯌꯥꯝ ꯎꯈꯤꯕ ꯍꯥꯏꯇꯥꯔꯦ꯫ ꯀꯩꯅꯣ, ꯍꯥꯟꯅ ꯃꯃꯥꯡꯗ ꯎꯅꯈꯤꯕ ꯀꯩꯅꯣꯗꯣ꯫ ꯑꯣ, ꯑꯩꯒꯤ ꯊꯋꯥꯏꯅꯤꯁꯦ꯫ ꯑꯩꯒꯤ ꯊꯋꯥꯏꯅꯤꯁꯦ꯫ ꯆꯨꯝꯃꯦ, ꯆꯨꯝꯃꯦ, ꯑꯩꯒꯤ ꯊꯋꯥꯏꯅꯤ꯫ ꯁꯤꯒꯤ ꯐꯤꯂꯝꯁꯤꯒꯤ ꯑꯣꯏꯗꯣꯏꯕ꯫ ꯅꯨꯃꯤꯠꯇꯨꯗ ꯑꯩꯒꯤ ꯊꯋꯥꯏꯅꯤꯒꯤ ꯄ꯭ꯔꯃꯣꯁꯟꯗꯁꯨ ꯁꯗꯥꯅꯟꯗ ꯃꯁꯥ ꯌꯥꯎꯒꯗꯕꯗ ꯊꯦꯡꯗꯅ, ꯏꯁꯩꯒꯤ ꯀꯩꯒꯤ꯫ ꯏꯁꯩ ꯂꯩꯈꯤꯗꯅ ꯂꯥꯛꯄ ꯉꯝꯈꯤꯗꯕꯅꯦ꯫ ꯑꯣꯀꯦ, ꯅꯤꯡꯁꯤꯡꯉꯦ꯫ ꯑꯣꯀꯦ, ꯑꯌꯥꯝꯕ ꯌꯥꯝ ꯄꯥꯝꯃꯤꯟꯅꯔꯦ ꯍꯥꯏꯇꯥꯔꯦ꯫ ꯑꯗꯨꯒ ꯑꯩꯈꯣꯏ ꯑꯦꯛꯇ꯭ꯔꯦꯁꯇꯗꯤ ꯍꯥꯏꯇꯥꯔꯦ, ꯑꯦꯛꯇ꯭ꯔꯦꯁ ꯑꯩꯈꯣꯏꯒꯤ ꯀꯟꯇꯦꯝꯄꯔꯔꯤ ꯑꯦꯛꯇ꯭ꯔꯦꯁ ꯍꯥꯏꯒꯗ꯭ꯔꯥ, ꯑꯩꯈꯣꯏ ꯍꯧꯃꯤꯟꯅꯔꯛꯄ ꯅꯍꯥ ꯑꯦꯛꯇ꯭ꯔꯦꯁꯁꯤꯡꯒ ꯑꯗꯨꯝ ꯄꯥꯝꯃꯤꯟꯅꯕꯒꯤ ꯇꯥꯟꯖꯥ ꯐꯪꯕ꯭ꯔꯥ? ꯀꯅꯥ ꯀꯅꯥꯒꯗꯤ ꯑꯗꯨꯝ ꯄꯥꯝꯃꯤꯟꯅꯩ? ꯑꯩꯅ ꯄꯥꯝꯃꯤꯟꯅꯔꯛꯄꯁꯦ ꯏꯊꯣꯏ ꯄꯥꯝꯃꯤꯟꯅꯔꯛꯑꯦ꯫ ꯑꯗꯨꯒ ꯏꯁꯤꯇꯥꯁꯦ ABC ꯖꯦꯔꯣꯗꯗꯤ ꯃꯥꯒꯗꯤ ꯑꯗꯨꯗꯗꯤ ꯄꯨꯜꯂꯛꯑꯦ꯫ ꯑꯗꯨꯒ ꯑꯇꯣꯞꯄ ꯑꯇꯩꯗꯤ ꯀꯌꯥ ꯄꯨꯜꯂꯛꯇ ꯃꯥꯜꯂꯦ꯫ ꯑꯣꯀꯦ꯫ ꯍꯥꯏꯗꯤ ꯄꯥꯝꯃꯤꯟꯅꯕꯒꯤ ꯇꯥꯏꯃꯤꯡꯁꯦ ꯐꯪꯗꯕ ꯍꯥꯏꯇꯥꯔꯦ꯫ ꯍꯥꯏꯗꯤ ꯃꯥꯒꯤ ꯃꯥꯒꯤ ꯔꯣꯜꯗꯣ ꯂꯣꯏ ꯂꯧꯅꯈꯤꯕꯅꯤꯅ꯫ ꯑꯗꯣ ꯁ꯭ꯋꯥꯏꯁꯤꯗ ꯉꯁꯥꯏ ꯇꯥꯛꯄꯤꯕꯗ ꯑꯍꯥꯟꯕ ꯐꯤꯂꯝꯁꯤꯗꯤ ꯑꯩꯈꯣꯏ ꯁꯥꯏꯠ ꯔꯣꯜ ꯍꯥꯏꯒꯗ꯭ꯔꯥ, ꯏꯁꯩ ꯑꯃꯈꯛꯇ ꯖꯒꯣꯏ ꯁꯥꯕꯅꯦ ꯍꯥꯏꯔꯦ꯫ ꯑꯗꯣ ꯍꯧꯖꯤꯛ ꯁꯤꯀꯤ ꯏꯕꯣꯕꯤ ꯍꯥꯏꯕ ꯅꯠꯇ꯭ꯔꯣ? ꯁꯤꯀꯤ ꯏꯕꯣꯕꯤꯗꯁꯨ ꯁꯥꯏꯠ ꯔꯣꯜꯅꯦ ꯍꯥꯏꯔꯦ꯫ ꯁꯨꯃꯥꯏꯅ ꯁꯥꯏꯠ ꯔꯣꯜꯗꯒꯤ ꯂꯩꯔꯝꯕꯗꯒꯤ ꯍꯧꯖꯤꯛ ꯃꯦꯟ ꯁ꯭ꯇ꯭ꯔꯤꯝ ꯍꯥꯏꯇꯥꯔꯦ, ꯁꯤꯒꯤ ꯖꯔꯅꯤꯁꯦ ꯌꯥꯝ ꯁꯥꯡꯕ꯭ꯔꯥ, ꯇꯦꯟꯕ꯭ꯔꯥ, ꯌꯥꯝ ꯋꯥꯕ꯭ꯔꯥ, ꯌꯥꯝ ꯆꯦꯂꯦꯟꯖꯤꯡ ꯑꯣꯏꯈꯤꯕ꯭ꯔꯥ? ꯀꯔꯤ ꯑꯦꯛꯁꯄꯤꯔꯤꯌꯦꯟꯁꯅꯣ, ꯅꯤꯀꯤꯒꯤ ꯑꯦꯛꯁꯄꯤꯔꯤꯌꯦꯟꯁ? ꯑꯩꯉꯣꯟꯗꯗꯤ ꯈꯤꯇꯪ ꯋꯥꯅ ꯊꯣꯛꯈꯤ꯫ ꯋꯥꯅ ꯊꯣꯛꯈꯤꯗꯤ, ꯉꯁꯥꯏꯁꯨ ꯍꯥꯏꯈꯤꯕꯗꯣ, ꯑꯩꯒꯤ ꯐꯦꯃꯤꯂꯤꯒꯤ ꯑꯣꯏꯅ ꯐꯤꯂꯝꯒꯤ ꯂꯥꯏꯟꯗ ꯂꯩꯇꯕꯅꯤꯅ, ꯍꯥꯏꯗꯤ ꯍꯥꯟꯅ ꯈꯪꯅꯕꯃꯛ ꯅꯠꯇꯕꯅꯤꯅ ꯍꯦꯛ ꯀꯩꯅꯣ ꯇꯧꯕꯁꯦ ꯌꯥꯗꯕꯅꯤꯅ, ꯑꯗꯨꯒ ꯑꯩꯁꯦ ꯃꯊꯪ ꯃꯊꯪ ꯍꯥꯏꯇꯥꯔꯦ, ꯉꯁꯤꯅ ꯑꯃꯒ ꯄꯨꯟꯕ, ꯅꯣꯡꯉꯥꯜꯂ ꯑꯃ ꯄꯨꯟꯕꯗ ꯑꯃꯃꯨꯛ ꯊꯦꯡꯅꯔ ꯐꯤꯂꯝ ꯑꯃꯃꯨꯛ ꯍꯥꯏꯔ ꯑꯃꯃꯨꯛ ꯆꯠꯄ, ꯑꯗꯨꯃꯥꯏꯅ ꯁꯨꯝ ꯇꯧꯔ ꯇꯧꯔ ꯂꯥꯛꯑꯒ ꯇꯧꯔꯛꯈꯤ ꯍꯥꯏꯇꯥꯔꯦ꯫ ꯑꯣꯀꯦ, ꯑꯗꯨꯕꯨ ꯌꯥꯝ ꯂꯥꯏꯕꯗꯤ ꯅꯠꯇꯦꯕ, ꯑꯗꯨꯝ ꯋꯥꯅ ꯑꯗꯨꯝ ꯊꯣꯛꯈꯤ ꯍꯥꯏꯇꯥꯔꯦ꯫ ꯑꯗꯨꯕꯨ ꯑꯩꯈꯣꯏꯒꯤ ꯔꯣꯜꯁꯤꯡꯁꯦ ꯑꯌꯥꯝꯕ ꯉꯁꯥꯏꯁꯨ ꯇꯥꯛꯄꯤꯕꯗ ꯑꯃꯈꯛꯇꯪꯗ ꯈꯤꯇꯪ ꯑꯦꯒ꯭ꯔꯦꯁꯤꯞ ꯑꯣꯏꯕ ꯍꯥꯏꯒꯗ꯭ꯔꯥ, ꯈꯤꯇꯪ ꯃꯥꯒꯤ ꯅꯦꯒꯦꯇꯤꯞ ꯑꯣꯏꯕ ꯍꯥꯏꯒꯗ꯭ꯔꯥ, ꯁ꯭ꯄꯥꯏꯁꯤ ꯑꯣꯏꯕ ꯍꯥꯏꯇꯥꯔꯦ, ꯅꯣꯔꯃꯦꯜ ꯀꯂꯔꯗꯒꯤ ꯈꯤꯇꯪ ꯇꯣꯉꯥꯟꯕ ꯑꯃ ꯐꯪꯈ꯭ꯔꯦ ꯅꯤꯉꯣꯜ ꯆꯥꯛꯀꯧꯕꯒꯤꯗ, ꯑꯇꯩꯗꯤ ꯑꯌꯥꯝꯕꯅ ꯂꯣꯏ ꯃꯥꯟꯅꯩ ꯍꯥꯏ꯫ ꯑꯗꯨ ꯑꯣꯏꯇꯥꯔꯒꯁꯨ ꯄꯤꯔꯛꯄ ꯔꯣꯜꯁꯤꯡ ꯐꯤꯂꯝ ꯇꯨ ꯐꯤꯂꯝ ꯈꯤꯇꯪ ꯈꯤꯇꯪꯗꯤ ꯑꯗꯨꯝ ꯈꯦꯠꯅꯗꯣꯏꯅꯤꯅ, ꯑꯗꯨꯒꯤ ꯀꯦꯔꯦꯛꯇꯔ ꯍꯥꯏꯇꯥꯔꯦ, ꯔꯣꯜꯁꯤꯒꯤ ꯀꯦꯔꯦꯛꯇꯔꯁꯤ ꯑꯣꯟ ꯗ ꯁꯦꯠ, ꯁꯨꯇꯤꯡꯒꯤ ꯂꯣꯀꯦꯁꯟꯗ ꯆꯠꯂꯒ ꯑꯗꯨꯝ ꯗꯥꯏꯔꯦꯛꯇꯔꯅ ꯏꯟꯁꯇ꯭ꯔꯛ ꯇꯧꯔꯛꯄꯒꯤ ꯃꯇꯨꯡ ꯏꯟꯅ ꯇꯧꯕ꯭ꯔꯥ, ꯅꯠꯇ꯭ꯔꯒ ꯑꯣꯜꯔꯦꯗꯤ ꯅꯣꯡ ꯅꯤꯅꯤꯒ ꯋꯥꯠꯂꯤꯉꯩꯗꯒꯤ ꯏꯁꯥꯅꯒ ꯄ꯭ꯔꯤꯄꯦꯌꯔ ꯇꯧꯕꯤꯕ꯭ꯔꯥ? ꯄ꯭ꯔꯤꯄꯦꯌꯔ ꯇꯧ ꯇꯥꯔꯒꯗꯤ ꯑꯣꯟ ꯗ ꯁ꯭ꯄꯣꯠꯄꯨ ꯇꯧꯔꯣ, ꯌꯨꯝꯗꯕꯨ ꯇꯧꯔꯣ, ꯄ꯭ꯔꯤꯄꯦꯔꯦꯁꯟꯒꯤ ꯄ꯭ꯔꯣꯁꯦꯁꯁꯤ ꯅꯤꯀꯤꯒꯤ ꯑꯣꯏꯅ ꯀꯃꯥꯏꯅ ꯇꯧꯏ? ꯄ꯭ꯔꯤꯄꯦꯔꯦꯁꯟꯁꯦ, ꯐꯤꯂꯝꯒꯤ ꯋꯥꯔꯤꯁꯦ ꯑꯩꯈꯣꯏꯗ ꯁ꯭ꯀ꯭ꯔꯤꯞꯁꯦ ꯍꯥꯏꯇꯥꯔꯦ, ꯂꯤꯕꯤꯔꯝꯕꯁꯨ ꯌꯥꯎꯋꯦ, ꯑꯗꯨꯒ ꯑꯩꯈꯣꯏꯅ ꯍꯥꯏꯔꯀꯥꯟꯗ ꯂꯤꯔꯛꯄꯁꯨ ꯌꯥꯎꯋꯦ, ꯂꯤꯅꯤꯡꯗꯕꯁꯨ ꯌꯥꯎꯋꯦ꯫ ꯅꯝꯗꯅ ꯐꯥꯔ ꯐꯥꯔ ꯂꯤꯍꯟꯕꯁꯨ ꯃꯌꯥꯝ ꯌꯥꯎꯋꯦ, ꯈꯪꯅꯤꯡꯉꯦꯅ꯫ ꯑꯗꯨꯒ ꯇꯁꯦꯡꯅ ꯑꯩꯈꯣꯏꯗ ꯃꯣꯏꯅ ꯁꯤꯟꯁꯦ ꯁꯤꯅꯤ ꯁꯤꯅꯤ ꯍꯥꯏꯕꯁꯦ ꯑꯃ ꯈꯪꯍꯟꯕꯤꯔꯝ ꯇꯥꯔꯒꯗꯤ, ꯁꯨꯇꯤꯡ ꯆꯠꯇ꯭ꯔꯤꯉꯩ ꯍꯥꯏꯇꯥꯔꯦ, ꯆꯠꯇ꯭ꯔꯤꯉꯩꯒꯤ ꯈꯔ ꯋꯥꯠꯂꯤꯉꯩꯗ, ꯍꯌꯦꯡ ꯅꯝꯗꯣꯏꯁꯦ ꯀꯩ ꯁꯤꯟꯅꯣ, ꯀꯩ ꯀꯩ ꯀꯃꯥꯏꯅ ꯇꯧꯕꯅꯣ ꯈꯣꯠꯄꯅꯣ ꯍꯥꯏꯕꯁꯦ ꯑꯃ ꯍꯥꯏꯐꯦꯠ ꯍꯪꯉꯒ, ꯑꯗꯨ ꯑꯣꯏꯗꯤ ꯁꯨꯃꯥꯏ ꯁꯨꯃꯥꯏꯅ ꯇꯧꯕ, ꯁꯨꯃꯥꯏꯅ ꯈꯟꯕ, ꯁꯨꯃꯥꯏꯅ ꯈꯜꯂ ꯆꯠꯂꯒ ꯁ꯭ꯄꯣꯠꯇ ꯑꯣꯟꯅ ꯇꯩꯅꯅ ꯗꯤꯔꯦꯛꯇꯔꯅ ꯑꯃ ꯍꯥꯏꯖꯔꯛꯄꯁꯨ ꯑꯗꯨꯝ ꯌꯥꯎꯋꯦ꯫ ꯑꯩ ꯁꯥꯒꯠꯂꯨꯗꯨꯅ ꯑꯃ, ꯑꯗ ꯑꯁꯦꯡꯕ ꯁ꯭ꯇꯣꯔꯤꯅ ꯑꯃ ꯑꯣꯏꯔꯝꯕ, ꯑꯗꯨꯝꯕꯁꯨ ꯑꯗꯨꯝ ꯌꯥꯎꯔꯤꯕ꯫ ꯍꯣꯏ꯫ ꯑꯣꯀꯦ꯫ ꯑꯗꯨꯕꯨ ꯍꯥꯏꯇꯥꯔꯦ, ꯁꯥꯒꯠꯂꯤꯁꯦ, ꯁꯥꯒꯠꯄꯁꯦ ꯀꯃꯥꯏ, ꯍꯥꯏꯗꯤ ꯋꯥꯈꯜꯗꯪꯅ ꯁꯥꯒꯠꯄꯔꯥ? ꯑꯦꯛꯆꯨꯋꯦꯂꯤ ꯑꯩꯅ ꯁꯥꯗꯣꯏꯕ ꯀꯦꯔꯦꯛꯇꯔꯁꯦ, ꯐꯣꯔ ꯑꯦꯛꯖꯥꯝꯄꯜ, ꯃꯧꯒꯤ ꯑꯣꯏꯇꯥꯔꯒꯗꯤ, ꯅꯠꯇ꯭ꯔꯒ ꯂꯩꯁꯥꯕꯤ ꯌꯥꯝ ꯇꯞꯄꯤ ꯈꯨꯡꯒꯪꯒꯤ ꯅꯨꯄꯤ ꯑꯣꯏꯇꯥꯔꯒꯗꯤ, ꯅꯠꯇ꯭ꯔꯒ ꯑꯩꯈꯣꯏꯒꯤ ꯁꯤꯇꯤꯒꯤ ꯅꯨꯄꯤ ꯑꯣꯏꯇꯥꯔꯒꯗꯤ, ꯇꯁꯦꯡꯅ ꯑꯣꯕꯖꯔꯚꯀ ꯇꯧꯕ꯭ꯔꯥ, ꯅꯠꯇ꯭ꯔꯒ ꯂꯥꯏꯐꯇ ꯊꯦꯡꯅꯔꯛꯄ ꯑꯦꯛꯁꯄꯤꯔꯤꯌꯦꯟꯁꯇꯨꯗꯒꯤ ꯑꯗꯨꯝ ꯌꯨꯇꯤꯂꯥꯏꯁ ꯇꯧꯕ꯭ꯔꯥ, ꯀꯃꯥꯏꯅ ꯇꯧꯏ? ꯂꯥꯏꯐꯇ ꯊꯦꯡꯅꯔꯛꯄꯗꯨꯗꯒꯤ ꯑꯗꯨꯝ ꯑꯗꯨꯃꯥꯏꯅ ꯑꯣꯏꯅ ꯇꯧꯔꯒ ꯑꯗꯨꯝ ꯇꯧꯔꯛꯑꯦ꯫ ꯑꯗꯣ ꯐꯤꯂꯝ ꯌꯦꯡꯕꯗꯤ ꯑꯇꯣꯞꯄ film actor, actresses, not only Manipur ꯈꯛꯇꯒꯤ ꯅꯠꯇꯅ, ꯏꯟꯗꯤꯌꯟ ꯁꯤꯅꯦꯃꯥ, ꯋꯥꯔꯜ ꯁꯤꯅꯦꯃꯥ ꯃꯌꯥꯝ ꯂꯩꯀꯣ, ꯃꯌꯥꯝꯁꯤ ꯌꯦꯡꯉꯒꯁꯨ ꯑꯗꯨꯝ ꯇꯧꯕꯤꯕ꯭ꯔꯥ, ꯀꯃꯥꯏꯅ ꯇꯧꯏ? ꯇꯧꯋꯦ꯫ ꯐꯤꯂꯝ ꯌꯦꯡꯕꯁꯦ ꯌꯥꯝ ꯀꯥꯟꯅꯩꯌꯦꯕ꯫ ꯍꯣꯏ꯫ ꯑꯣꯀꯦ, ꯌꯥꯝ ꯐꯩ꯫ ꯑꯗꯣ ꯁꯤꯅ ꯁꯤ ꯑꯣꯏꯔꯦ꯫ ꯑꯗꯨꯒ ꯀꯦꯔꯦꯛꯇꯔꯁꯦ ꯇꯧꯔꯛꯄ ꯃꯇꯝꯗ ꯑꯗꯨꯝ ꯀꯦꯔꯦꯛꯇꯔꯗꯨꯗ ꯍꯥꯏꯇꯥꯔꯦꯅꯦ, ꯂꯨꯞꯁꯟꯈꯤꯗꯅ ꯃꯥꯡꯗ ꯀꯦꯃꯦꯔꯥ ꯂꯩꯒꯁꯦ ꯀꯥꯎꯊꯣꯛꯄ ꯌꯥꯎꯕ꯭ꯔꯥ? ꯑꯗꯔꯋꯥꯏꯁ ꯑꯗꯨꯝ ꯀꯦꯃꯦꯔꯥ ꯑꯃ ꯂꯩ, ꯑꯩꯅ ꯇꯧꯔꯤꯁꯤ ꯑꯦꯛꯇꯤꯡꯅꯤ ꯈꯜꯂ ꯇꯧꯕ꯭ꯔꯥ? ꯍꯥꯏꯗꯤ ꯑꯦꯛꯇꯤꯡ ꯇꯧꯕ ꯃꯇꯝꯗ ꯑꯩ ꯀꯦꯃꯦꯔꯥꯒꯤꯗꯃꯛꯇ ꯇꯧꯔꯤꯅꯤꯀꯣ ꯀꯥꯏꯅ ꯇꯧꯕ꯭ꯔꯥ? ꯑꯗꯔꯋꯥꯏꯁ ꯀꯦꯔꯦꯛꯇꯔꯗꯨꯗ ꯂꯨꯞꯃꯟꯈꯤꯗꯅ, ꯅꯠꯇ꯭ꯔꯒ ꯍꯟꯖꯟ ꯍꯟꯖꯟ ꯇꯦꯛ ꯇꯧꯃꯟꯗꯅ ꯑꯩ ꯑꯗꯨꯝ ꯀꯦꯃꯦꯔꯥ ꯂꯩ ꯀꯥꯎꯊꯣꯛꯈꯤꯕ, ꯑꯗꯨꯃꯥꯏꯅ ꯇꯧꯕ꯭ꯔꯥ, ꯀꯃꯥꯏꯅ ꯇꯧꯋꯤ? ꯅꯠꯇ꯭ꯔꯒ ꯍꯧꯖꯤꯛꯁꯨ ꯑꯗꯨꯝ ꯀꯨꯏꯅ ꯇꯧꯔꯛꯑꯕꯅꯤ ꯐꯤꯂꯝ, ꯆꯍꯤ 25 ꯐꯤꯂꯝꯁ ꯇꯧꯔꯛꯑꯕꯅꯤꯅ ꯍꯧꯖꯤꯛꯇꯤ ꯑꯗꯨꯝ ꯍꯩꯅꯕ꯭ꯔꯥ? ꯍꯥꯏꯗꯤ ꯀꯦꯃꯦꯔꯥ ꯂꯩꯔꯦꯁꯦ ꯑꯗꯨꯝ ꯀꯥꯎꯊꯣꯛꯄ, ꯀꯃꯥꯏ, ꯀꯔꯤ ꯑꯦꯛꯁꯄꯤꯔꯤꯌꯦꯟꯁ ꯂꯩꯕ ꯑꯗꯨꯋꯥꯏꯗꯨꯗꯤ? ꯍꯣꯏ, ꯑꯗꯨꯃꯥꯏꯅ ꯇꯧꯕꯁꯨ ꯌꯥꯎꯋꯦ, ꯑꯗꯨꯒ ꯀꯥꯎꯗꯕꯁꯨ ꯑꯗꯨꯝ ꯌꯥꯎꯋꯦ꯫ ꯑꯣꯀꯦ, ꯀꯦꯃꯦꯔꯥꯒꯤ ꯀꯥꯎꯈꯤꯕꯁꯨ ꯑꯗꯨꯝ ꯌꯥꯎꯋꯦ꯫ ꯃꯨꯠꯇ, ꯍꯥꯏꯗꯤ ꯀꯩ ꯍꯥꯏꯇꯥꯔꯦ, ꯀꯦꯔꯦꯛꯇꯔꯗꯨꯗ ꯆꯪꯁꯤꯟꯈꯤ ꯇꯥꯔꯒꯗꯤ ꯀꯥꯎꯊꯣꯛꯄꯁꯨ ꯑꯗꯨꯝ ꯌꯥꯎꯋꯦ꯫ ꯑꯗꯨꯒ ꯇꯁꯦꯡꯅ ꯑꯩꯅ ꯊꯦꯡꯅꯔꯛꯄꯗ, ꯀꯞꯄꯒꯤ ꯁꯤꯟ ꯍꯥꯏꯇꯥꯔꯦ, ꯀꯞꯄꯒꯤ ꯁꯤꯟ ꯅꯝꯕꯁꯤꯗ ꯀꯦꯔꯦꯛꯇꯔꯗꯨꯗ ꯆꯪꯈ꯭ꯔꯒ ꯀꯞꯄꯁꯦ ꯍꯦꯛ ꯂꯣꯏꯁꯤꯟꯕ ꯍꯦꯛ ꯉꯝꯗꯕꯒꯨꯝꯕ, ꯉꯥꯛꯇꯪꯗꯤ, ꯃꯤꯅꯤꯠ ꯁꯦꯀꯦꯟ 1 2ꯗꯤ ꯑꯗꯨꯝ ꯑꯩ ꯏꯁꯥ ꯏꯊꯟꯇ ꯀꯟꯇ꯭ꯔꯣꯜ ꯇꯧꯔꯒ ꯇꯧꯈꯤꯕꯁꯨ ꯑꯗꯨꯝ ꯌꯥꯎꯋꯦ꯫ ꯑꯣꯀꯦ, ꯇꯦꯛꯇꯤ ꯂꯣꯏꯈ꯭ꯔꯦ, ꯀꯞꯄꯗꯤ ꯂꯣꯏꯍꯧꯗꯕ ꯍꯥꯏꯇꯥꯔꯦ꯫ ꯑꯗꯨꯝ ꯃꯨꯠꯁꯦ ꯑꯗꯨꯗ ꯂꯩꯍꯧꯕ, ꯏꯐꯛ ꯐꯛꯆꯜꯂꯒ ꯍꯥꯏꯇꯥꯔꯦ, ꯀꯞꯄꯨꯕꯒꯤ ꯅꯨꯡꯉꯥꯏꯇꯕꯗꯣ ꯊꯃꯣꯏꯗ꯫ ꯑꯣꯀꯦ, ꯌꯥꯝ ꯐꯩ꯫ ꯑꯗꯣ ꯀꯃꯥꯏꯅ ꯇꯧꯋꯤ ꯑꯩꯈꯣꯏꯒꯤ, ꯁꯝꯇꯥꯏꯝꯁ ꯔꯣꯜꯁꯦ ꯇꯧꯔ ꯃꯇꯨꯡꯗ ꯍꯥꯏꯇꯥꯔꯦꯅꯦ, ꯔꯣꯜꯁꯦ ꯑꯍꯥꯟꯕ ꯅꯣꯡ ꯅꯤꯅꯤꯗꯤ ꯑꯩꯅ ꯇꯧꯔꯤꯕ ꯔꯣꯜꯁꯦ ꯀꯔꯤꯅꯣꯗꯤ ꯈꯪꯖꯕ ꯇꯥꯔꯒꯁꯨ ꯌꯥꯝ ꯍꯦꯟꯅ ꯉꯁꯥꯏ ꯆꯪꯁꯤꯟꯕ ꯑꯣꯏꯗꯕ꯫ ꯑꯗꯣ ꯁꯨꯝ ꯅꯨꯡꯇꯤꯒꯤ ꯇꯧꯔꯀꯥꯟꯗ ꯅꯠꯇ꯭ꯔꯒ ꯅꯨꯃꯤꯠ 15ꯅꯤꯒꯤ ꯁꯨꯠꯁꯤꯗ ꯅꯨꯃꯤꯠ ꯍꯨꯝꯅꯤ ꯃꯔꯤꯅꯤ ꯁꯨꯔꯀꯥꯟꯗꯗꯤ ꯑꯩꯒꯤ ꯔꯣꯜꯁꯦ ꯁꯤꯅꯤ ꯐꯖꯅ ꯈꯪꯉꯀꯥꯟꯗ ꯍꯦꯟꯅ ꯐꯖꯅ ꯄꯔꯐꯣꯔꯝ ꯇꯧꯔꯛꯄꯗꯣ, ꯑꯗꯨꯝꯕ ꯑꯦꯛꯁꯄꯤꯔꯤꯌꯦꯟꯁ ꯇꯧꯕꯤꯕ꯭ꯔꯥ? ꯀꯔꯤ ꯍꯥꯏꯕꯤꯅꯤꯡꯉꯤ ꯑꯗꯥꯏꯗ? ꯍꯣꯏ, ꯑꯗꯨꯝꯕ ꯌꯥꯎꯋꯦ꯫ ꯍꯥꯏꯗꯤ ꯑꯗꯨꯗꯤ ꯑꯩꯅ ꯃꯃꯥꯡ ꯇꯧꯈꯤꯕꯗꯣ ꯑꯃꯨꯛꯇ ꯍꯟꯁꯤ ꯀꯥꯏꯅ ꯍꯟꯕꯒꯁꯨ ꯌꯥꯎꯕ꯭ꯔꯥ? ꯍꯟꯕꯗꯤ ꯌꯥꯎꯗ꯭ꯔꯦ꯫ ꯑꯗꯨꯗꯨꯒ ꯃꯇꯨꯡ ꯇꯥꯔꯛꯄꯗ ꯍꯥꯏꯇꯥꯔꯦ, ꯑꯗꯨꯒꯤ ꯃꯇꯨꯡ ꯇꯥꯔꯛꯄꯗ ꯑꯣꯏꯅ ꯑꯩꯅ ꯍꯥꯏꯗꯤ ꯀꯦꯔꯦꯛꯇꯔꯗꯣ ꯐꯖꯅ ꯈꯪꯉꯛꯑꯀꯥꯟꯗꯗꯤ, "ꯑꯦ, ꯑꯩꯅ ꯇꯧꯔꯤꯁꯦ ꯁꯤꯐꯧꯇꯤ ꯇꯧꯕ ꯌꯥꯏꯀꯣ" ꯈꯜꯂꯛꯄꯁꯨ ꯑꯗꯨꯝ ꯌꯥꯎꯋꯦ꯫ ꯑꯣꯀꯦ꯫ ꯑꯗꯣ ꯍꯧꯖꯤꯛꯐꯥꯎ ꯇꯧꯈꯤꯕ ꯔꯣꯜ ꯃꯌꯥꯝꯁꯤꯗ ꯍꯥꯏꯇꯥꯔꯦ, ꯈ꯭ꯋꯥꯏꯗꯒꯤ ꯗꯤꯐꯤꯀꯜꯠ ꯑꯣꯏꯕ ꯍꯥꯏꯇꯥꯔꯦꯅꯦ, ꯈ꯭ꯋꯥꯏꯗꯒꯤ ꯋꯥꯅ ꯊꯣꯛꯈꯤꯕ, ꯑꯩꯅ ꯇꯧꯈꯤꯕꯁꯤ, ꯑꯁ, ꯑꯩ ꯃꯥꯜꯂꯝꯗꯧ ꯃꯥꯟꯗꯦ ꯀꯥꯏꯅ ꯆꯤꯡꯅꯖꯕ ꯍꯥꯏꯇꯥꯔꯦꯅꯦ꯫ ꯑꯗꯣ ꯃꯥꯟꯈꯤ ꯇꯥꯔꯒꯁꯨ ꯌꯥꯝ ꯋꯥꯅ ꯇꯧꯈꯤꯕ ꯍꯥꯏꯇꯥꯔꯦꯅꯦ, ꯀꯔꯤ ꯔꯣꯜ ꯑꯣꯏꯕꯤꯒꯦ, ꯀꯔꯝꯕ ꯐꯤꯂꯝꯒꯤ ꯑꯣꯏꯕꯤꯒꯦ? ꯑꯩꯅ ꯌꯥꯝ ꯑꯗꯨꯒꯤ ꯀꯩꯅꯣ ꯍꯥꯏꯇꯥꯔꯦ, ꯑꯣꯖꯥ ꯑꯣꯀꯦꯟꯒꯤ ꯗꯦꯠ 20ꯗ, ꯍꯟꯗꯛꯀꯤ ꯗꯦꯠ 20ꯁꯤꯗ ꯔꯤꯂꯤꯁ ꯇꯧꯒꯗꯕ ꯐꯤꯂꯝ ꯑꯃ꯫ ꯀꯃꯤꯡ 20, ꯖꯅꯋꯥꯔꯤ 20ꯁꯤꯗ ꯔꯤꯂꯤꯁ ꯇꯧꯒꯗꯕ꯫ ꯖꯅꯋꯥꯔꯤ 20ꯗ꯫ ꯍꯦ ꯏꯁꯩꯅ꯫ ꯍꯦ ꯏꯁꯩ꯫ ꯑꯩꯁꯦ ꯈꯨꯡꯒꯪ ꯅꯨꯄꯤ ꯑꯃꯈꯛ ꯁꯥꯏꯌꯦ꯫ ꯈꯨꯡꯒꯪ ꯅꯨꯄꯤ ꯑꯃꯈꯛ ꯁꯥꯕꯁꯤꯗ ꯀꯦꯔꯦꯛꯇꯔꯁꯦ ꯊꯥꯏꯅꯒꯤ ꯔꯣꯝꯗ ꯑꯣꯏꯅ, ꯍꯥꯏꯗꯤ ꯍꯧꯖꯤꯛꯀꯥꯟꯒꯤ ꯃꯣꯗꯔꯟꯒꯤ ꯇꯥꯏꯞꯇ ꯂꯩꯇꯕ ꯍꯥꯏꯇꯥꯔꯦ꯫ ꯈꯤꯇꯪ ꯑꯥꯔꯇꯤꯐꯤꯁꯤꯌꯦꯜ ꯑꯣꯏꯕ ꯍꯥꯏꯒꯗ꯭ꯔꯥ, ꯈꯤꯇꯪ ꯀꯩꯅꯣꯝ ꯑꯩꯉꯣꯟꯗ ꯈꯤꯇꯪ ꯍꯩꯅꯗꯕ, ꯍꯥꯏꯗꯤ ꯑꯩꯅ ꯄꯥꯝꯖꯔꯤꯁꯤꯒ ꯀꯦꯔꯦꯛꯇꯔꯗꯨꯗ ꯇꯧꯔꯝꯃꯤꯗꯨꯒ ꯈꯤꯇꯪ ꯑꯩꯉꯣꯟꯗ ꯅꯨꯡꯉꯥꯏꯖꯗꯕ ꯍꯥꯏꯇꯥꯔꯦ, ꯀꯝꯐꯣꯔꯠ ꯑꯣꯏꯕ ꯋꯥꯠꯄꯗꯒꯤ ꯑꯗꯨꯃꯗꯤ ꯈꯤꯇꯪ ꯋꯥꯈꯤ ꯑꯩꯅ, ꯍꯥꯏꯗꯤ, "ꯑꯁ, ꯑꯩꯅ ꯇꯧꯔꯤꯁꯦ ꯃꯥꯜꯂꯝꯗꯣꯏꯔꯥ ꯃꯥꯜꯂꯝꯃꯣꯏꯗꯣꯏꯔꯥꯅ"꯫ ꯆꯤꯡꯅ ꯆꯤꯡꯅ ꯑꯗꯨꯝ ꯇꯧꯕ꯫ ꯑꯣꯀꯦ꯫ ꯑꯗꯨꯗꯤ ꯂꯥꯛꯇꯣꯏ ꯐꯤꯂꯝ ꯃꯃꯤꯡꯗꯤ ꯀꯩ ꯀꯧꯕꯤ? ꯍꯦ ꯏꯁꯩ꯫ ꯍꯥꯏꯈ꯭ꯔꯦ, ꯆꯨꯝꯈ꯭ꯔꯦ, ꯍꯦ ꯏꯁꯩ꯫ ꯍꯦ ꯏꯁꯩꯁꯦ ꯈꯤꯇꯪ, ꯍꯥꯏꯗꯤ, ꯔꯤꯂꯤꯁꯁꯨ ꯇꯧꯗꯣꯔꯦ ꯍꯥꯏꯕꯅꯤꯅ꯫ ꯍꯣꯏ꯫ ꯀꯃꯥꯏꯅ ꯇꯧꯖꯥꯠꯅꯣ? ꯁꯦꯟꯇ꯭ꯔꯦꯜ ꯑꯥꯏꯗꯤꯌꯥ ꯍꯥꯏꯇꯥꯔꯦ꯫ ꯀꯔꯝꯕ ꯃꯈꯜꯒꯤ ꯀꯦꯔꯦꯛꯇꯔ? ꯍꯥꯏꯗꯤ, ꯁ꯭ꯇꯣꯔꯤꯁꯦ? ꯀꯩꯅꯣꯅꯦ, ꯑꯩ ꯅꯨꯄꯤ ꯑꯃꯈꯛ, ꯈꯨꯡꯒꯪ ꯅꯨꯄꯤ ꯍꯥꯏꯇꯥꯔꯦ, ꯏꯁꯩ ꯄꯥꯝꯖꯕ꯫ ꯑꯣꯀꯦ꯫ ꯏꯁꯩ ꯄꯥꯝꯖꯔꯒ ꯏꯁꯩ ꯁꯨꯝ ꯉꯪꯕ, ꯁꯛꯄ ꯈꯣꯠꯄ ꯁꯨꯝ ꯇꯧꯕꯁꯤꯗ ꯈꯪꯍꯧꯗꯅ ꯏꯝꯐꯥꯜ ꯂꯣꯝꯗꯒꯤ ꯍꯥꯏꯇꯥꯔꯦ, ꯃ꯭ꯌꯨꯖꯤꯛ ꯕꯦꯟ ꯀꯥꯡꯕꯨ ꯑꯃꯈꯛ ꯄꯤꯛꯅꯤꯛꯀꯤ ꯁꯤꯜꯂꯛꯄ꯫ ꯑꯗꯨꯗ ꯑꯩꯅ ꯏꯁꯩ ꯁꯛꯏꯉꯩ ꯇꯥꯏꯃꯤꯡꯁꯤꯗ ꯑꯣꯖꯥ ꯑꯃꯈꯛꯅ ꯇꯥꯕꯗꯒꯤ ꯊꯤꯔꯛꯑꯒ ꯏꯁꯩ ꯁꯛꯄꯒꯤꯗꯃꯛꯇ ꯏꯝꯐꯥꯜꯗ ꯄꯨꯈꯤꯕ ꯍꯥꯏꯇꯥꯔꯦ꯫ ꯑꯗꯨꯗꯤ ꯁꯤꯒꯤ ꯐꯤꯂꯝꯁꯤꯗꯤ ꯅꯤꯀꯤꯒꯤ ꯂꯥꯏꯐꯀ ꯌꯥꯝ ꯆꯥꯟꯅꯩ ꯍꯥꯏꯇꯥꯔꯦ꯫ ꯅꯤꯀꯤꯒꯤ ꯂꯥꯏꯐꯀꯤ ꯁ꯭ꯇꯣꯔꯤꯁꯨ ꯁꯨꯃꯥꯏꯅ ꯍꯧꯈꯤꯕꯅꯦ꯫ ꯍꯣꯏ꯫ ꯍꯥꯏꯗꯤ ꯑꯩꯈꯣꯏꯒꯤ ꯉꯁꯥꯏ ꯅꯦꯅꯦꯒꯤ ꯍꯝꯇ꯭ꯔꯥ, ꯅꯦꯅꯦꯒꯤ ꯏꯁꯩꯒꯤꯗ ꯏꯁꯩ ꯆꯠꯄꯗ ꯖꯒꯣꯏ ꯑꯃꯈꯛ ꯁꯥꯔꯨꯕꯗꯒꯤ ꯅꯣꯡꯉꯥꯟꯕꯗꯒꯤ ꯐꯤꯂꯝ ꯅꯝꯕ ꯍꯧꯈꯤꯕꯅꯦ꯫ ꯍꯣꯏ꯫ ꯑꯗꯣ ꯀꯃꯥꯏꯅ ꯈꯟꯕꯤ, ꯁꯨꯃꯥꯏꯅ ꯇꯣꯉꯥꯟ ꯇꯣꯉꯥꯟꯕ ꯐꯤꯂꯝ ꯃꯌꯥꯝꯁꯦ ꯇꯧꯔꯕ ꯃꯇꯨꯡꯗ ꯁꯥꯈꯤꯕ ꯔꯣꯜ ꯃꯌꯥꯝꯁꯦ, ꯁꯤꯁꯤꯒ ꯅꯤꯀꯤ, ꯔꯤꯌꯦꯂꯤꯇꯤꯗ ꯂꯩꯔꯤꯕ ꯅꯤꯀꯤꯁꯤꯒ ꯀꯗꯥꯏ ꯐꯥꯎꯕ ꯃꯥꯟꯅꯩ ꯍꯥꯏꯒꯗ꯭ꯔꯥ, ꯅꯠꯇ꯭ꯔꯒ ꯑꯗꯨꯗꯒꯤ ꯅꯪꯅ ꯇꯝꯍꯧꯕ ꯍꯥꯏꯒꯗ꯭ꯔꯥ, ꯅꯠꯇ꯭ꯔꯒ ꯑꯁ, ꯌꯥꯝ ꯆꯥꯟꯅꯗꯕ ꯍꯥꯏꯒꯗ꯭ꯔꯥ, ꯅꯤꯀꯤꯒꯤ ꯔꯤꯌꯦꯂꯤꯇꯤꯁꯤꯒ? ꯀꯃꯥꯏꯅ ꯌꯦꯡꯕꯤ ꯔꯣꯜꯁꯤꯡꯁꯦ ꯍꯧꯖꯤꯛꯐꯥꯎ ꯇꯧꯈꯤꯕꯁꯤꯡꯁꯤꯗ? ꯍꯧꯖꯤꯛꯀꯤꯗꯨꯃꯗꯤ ꯈꯤꯇꯪ ꯀꯝꯐꯔꯠ ꯑꯣꯏꯗꯦꯁꯨ ꯍꯥꯏꯕꯤꯈ꯭ꯔꯦ꯫ ꯍꯣꯏ꯫ ꯑꯩꯅꯒ ꯈꯤꯇꯪ, ꯀꯩ ꯍꯥꯏꯇꯥꯔꯦ, ꯑꯩꯅ ꯄꯥꯝꯖꯩꯁꯤꯅ ꯀꯦꯔꯦꯛꯇꯔꯁꯦ ꯗꯣꯡ ꯗꯣꯡ ꯉꯥꯡꯕꯒꯨꯝꯕ, ꯍꯥꯏꯗꯤ ꯉꯥꯡꯅꯤꯡꯕꯁꯦ, ꯐ꯭ꯔꯤ ꯑꯣꯏꯕ ꯈꯔ꯫ ꯐ꯭ꯔꯤ ꯑꯣꯏꯕꯁꯦ, ꯐ꯭ꯔꯤꯂꯤ ꯑꯣꯏꯕꯁꯦ ꯄꯥꯝꯃꯦ꯫ ꯑꯗꯨꯒ ꯑꯩꯉꯣꯟꯗ ꯄꯤꯔꯛꯄꯁꯤꯅ ꯈꯔ ꯐꯦꯁꯤꯌꯦꯜꯗ ꯑꯣꯏꯅ ꯄꯨꯕ ꯉꯥꯛꯇ ꯑꯦꯛꯇꯤꯡꯁꯦ꯫ ꯏꯃꯣꯁꯅꯦꯜ ꯑꯣꯏꯕ꯫ ꯍꯥꯏꯗꯤ ꯉꯥꯡꯅꯤꯡꯕ ꯋꯥꯁꯨ ꯉꯥꯡꯊꯣꯛꯇꯕꯤꯗ ꯂꯣꯠꯁꯤꯜꯂ ꯊꯝꯕꯒꯤ ꯃꯑꯣꯡꯒꯨꯝꯕꯒꯤ, ꯅꯨꯡꯗ ꯐꯨꯝꯃ ꯆꯠꯄꯒꯤ ꯀꯩꯅꯣꯝꯃ, ꯀꯦꯔꯦꯛꯇꯔ ꯑꯃꯈꯛ ꯑꯩꯉꯣꯟꯗ ꯑꯗꯨꯝ ꯄꯤꯕꯤꯕ ꯍꯥꯏꯇꯥꯔꯦ꯫ ꯑꯣꯀꯦ꯫ ꯑꯗꯨ ꯅꯤꯀꯤꯗꯤ ꯔꯤꯌꯦꯜ ꯂꯥꯏꯐꯇ ꯗꯣꯡ ꯗꯣꯡ ꯉꯥꯡꯒꯟꯕ ꯃꯤꯅꯦꯕ꯫ ꯑꯗꯨ ꯄꯤꯔꯛꯏꯁꯤꯅ ꯈꯤꯇꯪ ꯀꯩꯅꯣ ꯑꯣꯏꯕ ꯍꯥꯏꯇꯥꯔꯦ, ꯐꯥꯖꯟꯕ ꯍꯥꯏꯒꯗ꯭ꯔꯥ, ꯏꯐꯥ ꯐꯥꯖꯟꯕ, ꯁꯇꯜ ꯑꯣꯏꯕ, ꯏꯪ ꯇꯞꯄꯒꯨꯝꯕ꯫ ꯑꯗꯨꯃꯥꯏꯅ ꯍꯥꯏꯗꯤ ꯑꯩꯒꯤ ꯀꯩꯅꯣꯁꯤꯅ ꯍꯥꯏꯇꯥꯔꯦ, ꯑꯩꯒꯤ ꯁꯛꯁꯤꯅ ꯍꯥꯏꯒꯗ꯭ꯔꯥ꯫ ꯑꯣꯀꯦ, ꯁꯛꯀ ꯆꯥꯟꯅꯕ ꯄꯤꯔꯛꯄꯁꯨ ꯑꯣꯏꯔꯝꯕ ꯌꯥꯏ꯫ ꯍꯣꯏ꯫ ꯑꯣꯀꯦ, ꯑꯗꯨꯕꯨ ꯑꯗꯨꯝ ꯑꯩꯈꯣꯏ ꯒ꯭ꯂꯦꯃꯔ ꯑꯕꯇꯥꯔꯗꯁꯨ ꯍꯥꯏꯇꯥꯔꯦ, ꯒ꯭ꯂꯦꯃꯔ ꯂꯨꯛꯇꯁꯨ ꯑꯗꯨꯝ ꯒ꯭ꯂꯦꯃꯔꯁ ꯑꯗꯨꯝ ꯑꯣꯏ, ꯑꯗꯨꯝ ꯒ꯭ꯂꯦꯃꯔꯁ ꯔꯣꯜ ꯃꯌꯥꯝꯁꯨ ꯄꯤꯕꯤꯕ ꯌꯥꯏ ꯍꯥꯏꯇꯥꯔꯦ, ꯗꯥꯏꯔꯦꯛꯇꯔ ꯄ꯭ꯔꯣꯗ꯭ꯌꯨꯁꯔ ꯃꯌꯥꯝ ꯌꯦꯡꯕꯤꯔꯝ ꯇꯥꯔꯒꯗꯤ ꯉꯁꯤꯀꯣ꯫ ꯑꯣꯀꯦ, ꯅꯤꯀꯤꯒꯤ ꯑꯄꯥꯝꯕꯁꯨ ꯅꯣꯏ ꯗꯣꯡ ꯗꯣꯡ ꯈꯔ ꯇꯧꯕ, ꯈꯤꯇꯪ ꯍꯥꯏꯇꯥꯔꯦ, ꯀꯩ ꯍꯥꯏꯇꯥꯔꯦ, ꯈꯤꯇꯪ ꯐꯤꯖꯤꯀꯦꯜ ꯑꯣꯏꯕ ꯍꯥꯏꯒꯗ꯭ꯔꯥ? ꯍꯣꯏ꯫ ꯐꯤꯖꯤꯀꯦꯜꯃꯛ ꯑꯣꯏꯗ꯭ꯔꯒꯁꯨ, ꯈꯤꯇꯪ ꯐ꯭ꯔꯤ ꯑꯣꯏꯅ ꯇꯧꯖꯕ ꯌꯥꯕ ꯑꯦꯛꯁꯨ ꯇꯧꯅꯤꯡꯉꯦꯕꯀꯣ꯫ ꯑꯣꯀꯦ, ꯑꯗꯣ ꯍꯧꯖꯤꯛ ꯇꯧꯈꯤꯕ ꯔꯣꯜ ꯃꯌꯥꯝꯁꯤꯗꯒꯤ, ꯀꯦꯔꯦꯛꯇꯔ ꯃꯌꯥꯝꯁꯤꯗꯒꯤ, ꯑꯩꯒꯤ ꯂꯥꯏꯐꯀ, ꯍꯥꯏꯗꯤ ꯔꯤꯌꯦꯜ ꯅꯤꯀꯤꯒꯤ ꯂꯥꯏꯐꯁꯤꯒ ꯌꯥꯝ ꯆꯥꯟꯅꯗ꯭ꯔꯒꯁꯨ, ꯃꯥꯟꯅꯗ꯭ꯔꯒꯁꯨ, ꯑꯗꯨ ꯐꯤꯂꯝꯗꯨ ꯇꯧꯔꯨꯕꯗꯒꯤ, ꯑꯗꯨꯒꯤ ꯀꯦꯔꯦꯛꯇꯔꯗꯨ ꯇꯧꯔꯨꯕꯗꯒꯤ ꯅꯤꯀꯤꯒꯤ ꯂꯥꯏꯐꯇ ꯈꯤꯇꯪ ꯆꯦꯟꯖ ꯂꯥꯛꯄ ꯍꯥꯏꯇꯥꯔꯦ, ꯑꯦꯖ ꯑꯦ ꯄꯔꯁꯟ ꯑꯃ ꯑꯣꯏꯅ ꯑꯗꯨꯃꯥꯏꯅꯒꯁꯨ ꯐꯤꯜ ꯇꯧꯕ ꯌꯥꯎꯕꯤꯕ꯭ꯔꯥ, ꯆꯦꯟꯖ ꯇꯧꯔꯦ ꯀꯥꯏꯅ, ꯏꯃꯣꯁꯅꯦꯜꯂꯤ, ꯃꯦꯟꯇꯦꯜꯂꯤ, ꯁ꯭ꯄꯤꯔꯤꯆꯨꯋꯦꯜꯂꯤ? ꯌꯥꯎꯕ ꯑꯩꯅ ꯈꯜꯂꯝꯗꯕ ꯍꯥꯏꯁꯦ꯫ ꯃꯌꯥꯝ ꯐꯤꯂꯝꯗꯨꯒꯤ ꯔꯣꯜꯗꯨꯗꯒꯤ, "ꯏꯁ, ꯅꯨꯄꯤ ꯑꯃ ꯑꯣꯏꯇꯥꯔꯒꯗꯤ ꯁꯨꯃꯥꯏꯅ ꯇꯧꯒꯗꯧꯅꯤ" ꯀꯥꯏꯅ꯫ ꯍꯣꯏ, ꯑꯗꯨꯗꯤ ꯃꯌꯥꯝ ꯊꯦꯡꯅꯔꯦ꯫ ꯉꯁꯥꯏꯒꯤ ꯑꯩꯅ ꯃꯝꯂꯁꯅꯨ ꯇꯥꯏꯕꯪꯄꯥꯜ ꯍꯥꯏꯔꯤꯕ ꯐꯤꯂꯝꯁꯤꯗ ꯑꯩꯅ ꯅꯨꯄꯤ ꯑꯃꯒꯤ ꯀꯦꯔꯦꯛꯇꯔ ꯑꯁꯦꯡꯕꯅꯦ ꯍꯥꯏꯕꯗꯣ꯫ ꯑꯗꯣ, ꯑꯣ, ꯁꯨꯃꯥꯏꯅ ꯅꯨꯄꯤꯁꯦ ꯁꯨꯃꯥꯏꯅ ꯇꯧꯒꯗꯕꯅꯤꯀꯣ, ꯑꯗꯒꯤ, ꯑꯣ, ꯁꯤ ꯁꯨꯃꯥꯏꯅ ꯁꯦꯠꯀꯗꯕꯅꯤ, ꯁꯤ ꯁꯤ ꯇꯧꯒꯗꯕꯅꯤ ꯍꯥꯏꯕꯁꯦ ꯑꯗꯨꯝꯗꯤ ꯈꯔ ꯈꯪꯍꯧꯔꯦ꯫ ꯑꯣꯀꯦ꯫ ꯑꯣꯀꯦ, ꯑꯗꯣ ꯉꯁꯥꯏꯁꯨ ꯍꯥꯏꯕꯤ ꯑꯩꯈꯣꯏꯒꯤ ꯔꯣꯜ ꯃꯌꯥꯝꯁꯤ, ꯃꯁꯤ ꯄ꯭ꯔꯤꯄꯦꯔꯦꯁꯟ ꯇꯧꯕ ꯃꯇꯝꯗ ꯂꯥꯏꯐꯇ ꯊꯦꯡꯅꯔꯛꯄ ꯑꯦꯛꯁꯄꯤꯔꯤꯌꯦꯟꯁ ꯃꯌꯥꯝ, ꯑꯗꯒꯤ ꯐꯤꯂꯝꯒ ꯌꯦꯡꯉꯨꯕꯗꯨꯗꯒꯤ, "ꯑꯦ, ꯁꯤꯗꯤ ꯁꯨꯃꯥꯏꯅ ꯇꯧꯕ ꯌꯥꯏꯅ" ꯀꯥꯏꯅ ꯑꯗꯨꯃꯥꯏꯅ ꯄ꯭ꯔꯤꯄꯦꯔꯦꯁꯟ ꯇꯧꯕꯤ ꯇꯥꯛꯄꯤ꯫ ꯑꯩꯈꯣꯏ ꯃꯅꯤꯄꯨꯔꯤ ꯁꯤꯅꯦꯃꯥꯒꯤ ꯑꯣꯏꯅ, ꯑꯩꯈꯣꯏ ꯋꯥꯔꯜ ꯁꯤꯅꯦꯃꯥ, ꯏꯟꯗꯤꯌꯟ ꯁꯤꯅꯦꯃꯥꯒꯤꯗꯤ ꯑꯩꯈꯣꯏ ꯌꯥꯝ ꯀꯟꯅ ꯋꯥꯔꯤ ꯁꯥ ꯌꯥꯗ꯭ꯔꯕꯅꯤꯅ, ꯃꯅꯤꯄꯨꯔꯤ ꯁꯤꯅꯦꯃꯥꯒꯤꯁꯤꯗ ꯂꯥꯛꯆꯔꯒꯦ꯫ ꯃꯅꯤꯄꯨꯔꯤ ꯁꯤꯅꯦꯃꯥꯒꯤ ꯑꯦꯅꯤ ꯐꯤꯂꯝ ꯍꯥꯏꯇꯥꯔꯦ, ꯐꯤꯂꯝ ꯑꯣꯏꯕ ꯌꯥꯏ, ꯅꯠꯇ꯭ꯔꯒ ꯑꯦꯅꯤ ꯑꯦꯛꯇꯔ, ꯑꯦꯛꯇ꯭ꯔꯦꯁ, ꯃꯥꯒꯤꯗꯨ ꯌꯦꯡꯉꯨꯔꯒ, "ꯑꯁ, ꯌꯥꯝ ꯐꯖꯅ ꯇꯧꯋꯦ ꯁꯤꯃꯗꯤ, ꯃꯁꯤꯗꯤ ꯑꯩꯕꯨꯛ ꯇꯧꯅꯤꯡꯉꯦ, ꯋꯥꯎ, ꯑꯩꯕꯨꯛ ꯇꯧꯅꯤꯡꯉꯦ, ꯅꯠꯇ꯭ꯔꯒ ꯑꯩ ꯇꯧꯕ ꯉꯝꯃꯣꯏ ꯈꯟꯕ ꯑꯗꯨꯝꯕ ꯐꯤꯂꯝ ꯂꯩꯕꯤꯈꯤꯕ꯭ꯔꯥ? ꯅꯠꯇ꯭ꯔꯒ ꯌꯥꯝ ꯇꯧꯅꯤꯡꯈꯤꯕ ꯐꯤꯂꯝ, ꯑꯁ, ꯑꯁꯤ ꯐꯤꯂꯝꯁꯦ ꯑꯩ ꯇꯧꯔꯝꯃꯗꯤ ꯑꯩꯁꯨ ꯇꯧꯅꯤꯡꯉꯤ ꯀꯥꯏꯅ ꯈꯟꯕ ꯑꯗꯨꯝꯕ ꯐꯤꯂꯝ ꯂꯩꯕꯤꯕ꯭ꯔꯥ? ꯀꯔꯝꯕ ꯑꯦꯛꯇꯔꯅꯣ, ꯑꯦꯛꯇ꯭ꯔꯦꯁꯅꯣ? ꯈꯤꯇꯪ ꯍꯥꯏꯕꯤꯌꯨ꯫ ꯑꯩꯅ ꯇꯧꯔꯝꯃꯒꯗꯤ ꯍꯦꯟꯅ ꯐꯖꯅꯤ ꯍꯥꯏꯕꯗꯤ ꯅꯠꯇꯕꯤꯗ ꯇꯧꯅꯤꯡꯕ ꯐꯥꯎꯕ ꯍꯥꯏꯇꯥꯔꯦ꯫ ꯇꯧꯅꯤꯡꯕ ꯐꯥꯎꯕꯁꯦ, ꯇꯧꯅꯤꯡꯕꯃꯛꯇꯤ ꯐꯥꯎꯗꯕ, ꯑꯗꯨ ꯑꯣꯏꯔꯒꯁꯨ ꯑꯩꯉꯣꯟꯗꯗꯤ ꯌꯥꯝꯅ ꯄꯥꯝꯖꯕ ꯍꯥꯏꯒꯗ꯭ꯔꯥ? ꯃꯥ ꯇꯧꯔꯤꯁꯦ ꯐꯖꯩ꯫ ꯀꯩꯅꯣ ꯍꯥꯏꯇꯥꯔꯦ, ꯆꯦꯕꯂꯥꯒꯤ ꯀꯩꯅꯣꯁꯦ, ꯍꯪ ꯍꯪ ꯁꯤꯃꯥꯗꯤ ꯔꯤꯂꯤꯁ ꯇꯧꯗ꯭ꯔꯤ꯫ ꯑꯣꯀꯦ꯫ ꯏꯁꯩꯗ ꯑꯩꯅ ꯎꯕꯅꯦ, ꯆꯦꯕꯂꯥꯅ ꯇꯣꯝꯕꯣꯏ ꯑꯃꯈꯛ ꯁꯥꯏ ꯑꯗꯨꯗ꯫ ꯑꯗꯨꯗ ꯇꯣꯝꯕꯣꯏꯗꯨꯗ ꯃꯥꯅ ꯇꯧꯔꯤꯕ ꯑꯦꯛꯇꯤꯡꯁꯦ ꯀꯩ ꯍꯥꯏꯇꯥꯔꯦ, ꯌꯥꯝ ꯅꯦꯆꯔꯦꯜ ꯇꯥꯕ ꯍꯥꯏꯒꯗ꯭ꯔꯥ? ꯑꯣꯀꯦ꯫ ꯑꯗꯨꯃꯈꯛ ꯑꯩꯅ ꯌꯥꯝ ꯄꯥꯝꯖꯕ ꯍꯥꯏꯇꯥꯔꯦ꯫ ꯍꯪ ꯍꯪꯒꯤꯁꯦ, ꯇꯣꯝꯕꯣꯏ ꯁꯥꯕꯁꯦ꯫ ꯍꯣꯏ꯫ ꯑꯣꯀꯦ꯫ ꯑꯣꯀꯦ꯫ ꯑꯗꯣ ꯍꯧꯖꯤꯛꯁꯨ ꯐꯣꯡꯗꯣꯛꯄꯤꯈ꯭ꯔꯦ꯫ ꯁꯨꯝꯕ ꯈꯔ, ꯀꯩ ꯍꯥꯏꯇꯥꯔꯦ, ꯐ꯭ꯔꯤ ꯐ꯭ꯂꯣ ꯑꯣꯏꯕꯁꯦ ꯄꯥꯝꯖꯕ ꯍꯥꯏꯇꯥꯔꯦ꯫ ꯂꯥꯏꯐꯇꯁꯨ ꯑꯗꯨꯝ, ꯀꯩꯅꯣꯁꯦ, ꯔꯤꯌꯦꯜ ꯂꯥꯏꯐꯇ ꯅꯤꯀꯤꯁꯦ ꯑꯗꯨꯃꯥꯏꯅ ꯈꯤꯇꯪ ꯐ꯭ꯔꯤ ꯐ꯭ꯂꯣ ꯑꯣꯏꯕ, ꯗꯣꯡ ꯗꯣꯡ ꯄꯥꯝꯕ, ꯇꯧꯁꯨ ꯇꯧꯒꯟꯕ ꯑꯗꯨꯃꯥꯏꯅ ꯑꯣꯏꯕ꯭ꯔꯥ, ꯀꯃꯥꯏꯅ ꯑꯣꯏ? As a person. ꯑꯩ ꯑꯗꯨꯝ ꯉꯥꯡꯒꯜꯂꯦ ꯈꯔꯗꯤ꯫ ꯈꯔ ꯉꯥꯡꯒꯜꯂꯦ꯫ ꯌꯨꯝꯗ ꯈ꯭ꯋꯥꯏ ꯉꯥꯡꯒꯟꯕꯁꯦ ꯀꯅꯥ ꯑꯣꯏ? ꯌꯨꯝꯗ ꯈ꯭ꯋꯥꯏ ꯑꯉꯥꯡꯕꯗꯤ ꯑꯩꯈꯣꯏ ꯅꯦꯅꯦ ꯑꯃ ꯂꯩ꯫ ꯑꯩꯅ ꯍꯦꯟꯖꯟꯕꯗꯤ ꯉꯝꯗ꯭ꯔꯦ꯫ ꯑꯣꯀꯦ꯫ ꯑꯗꯨꯒ ꯑꯩꯅ ꯉꯥꯡꯅꯤꯡꯉꯒꯗꯤ ꯑꯗꯨꯝꯗꯤ ꯉꯥꯡꯒꯜꯂꯦ, ꯑꯗꯨꯒ ꯇꯁꯦꯡꯅ ꯑꯩꯅ ꯑꯃꯨꯛ ꯉꯥꯡꯅꯤꯡꯈꯤꯗ ꯇꯥꯔꯒꯗꯤ ꯑꯩꯗꯤ ꯁꯨꯡꯉꯥꯡ ꯑꯃꯨꯛ ꯉꯥꯡꯗꯦꯕ꯫ ꯑꯣꯀꯦ꯫ ꯌꯥꯝ ꯃꯨꯗꯤ ꯑꯣꯏꯒꯟꯕ꯭ꯔꯥ ꯃꯔꯛ ꯃꯔꯛꯇ? ꯍꯣꯏ꯫ ꯑꯣꯀꯦ꯫ ꯑꯗꯩ ꯏꯕꯨꯡꯒ ꯌꯦꯡꯅꯕ ꯃꯇꯝꯗꯗꯤ ꯀꯅꯥ ꯍꯦꯟꯅ ꯋꯥ ꯉꯥꯡꯉꯤ? ꯑꯗꯨꯝ ꯑꯃꯍꯥꯅꯦ, ꯑꯩꯈꯣꯏ ꯗꯥꯁꯨ ꯑꯗꯨꯝ ꯉꯥꯡꯉꯦ꯫ ꯑꯣꯀꯦ꯫ ꯑꯗꯣ ꯏꯃꯨꯡꯒꯤ ꯃꯔꯝꯗ ꯈꯔ ꯂꯥꯛꯀꯦ꯫ ꯏꯃꯨꯡꯗꯤ ꯉꯁꯥꯏ ꯀꯩꯅꯣꯁꯤ ꯅꯦꯅꯦ ꯅꯠꯇꯅ ꯑꯥꯔꯠꯀꯤ ꯂꯝꯁꯤꯗ ꯊꯣꯏꯗꯣꯛꯄ ꯍꯥꯟꯅꯗꯒꯤ ꯇꯧꯔꯝꯕ ꯅꯠꯇ꯭ꯔꯒ ꯇꯧꯕ ꯂꯩꯇꯦ, ꯀꯩꯅꯣ, ꯅꯤꯀꯤ ꯅꯠꯇꯅ ꯇꯥꯛꯄꯤꯔꯤ꯫ ꯑꯗꯣ ꯁꯞꯄꯣꯔꯠꯇꯤ ꯑꯗꯨꯝ ꯇꯧꯕꯤꯌꯦꯅ ꯇꯥꯏꯀꯣ꯫ ꯍꯣꯏ꯫ ꯑꯗꯣ ꯀꯃꯥꯏꯅ ꯇꯧꯏ, ꯍꯥꯏꯗꯤ ꯁꯞꯄꯣꯔꯠ ꯍꯥꯏꯁꯦ, ꯁꯞꯄꯣꯔꯠ ꯁꯤꯁꯇꯦꯝꯁꯦ ꯀꯔꯝꯕ ꯃꯈꯜꯒꯤ ꯁꯞꯄꯣꯔꯠ ꯁꯤꯁꯇꯦꯝꯅꯣ? ꯃꯣꯏ ꯀꯔꯤꯝ ꯈꯪꯗꯕꯅꯤꯅ ꯅꯪ ꯊꯣꯛꯄ ꯇꯧꯔꯣ, ꯑꯩꯈꯣꯏꯗꯤ ꯈꯪꯗꯦꯅ ꯊꯥꯗꯣꯛꯄ꯭ꯔꯥ? ꯀꯃꯥꯏꯅ ꯇꯧꯏ ꯍꯧꯖꯤꯛꯁꯦ? ꯏꯕꯨꯡꯁꯨ, ꯏꯃꯥꯁꯨ, ꯅꯦꯅꯦ ꯍꯣꯏꯁꯨ꯫ ꯑꯩꯈꯣꯏ ꯃꯃꯥꯒ ꯗꯗꯥꯒꯗꯤ ꯈꯔ ꯑꯗꯨꯝ ꯁꯨꯝꯕꯩ ꯂꯥꯏꯟꯗꯗꯤ ꯈꯔ ꯈꯪꯒꯟꯗꯦ ꯃꯣꯏꯗꯤ꯫ ꯑꯣꯀꯦ꯫ ꯑꯗꯨꯒ ꯑꯩꯈꯣꯏ ꯅꯦꯅꯦ ꯑꯃ ꯂꯩꯌꯦ꯫ ꯏꯁꯩ ꯁꯛꯄꯗꯣ ꯅꯠꯇꯕ ꯑꯩꯈꯣꯏ ꯅꯦꯅꯦ ꯑꯃꯈꯛ ꯂꯩꯌꯦ꯫ ꯃꯥꯗꯤ ꯈꯔ ꯈꯪꯒꯜꯂꯦ꯫ ꯃꯁꯥꯒꯤ ꯑꯣꯏꯅ ꯃꯥꯅ ꯑꯗꯨꯝ ꯁꯤꯟꯕꯤꯕ ꯍꯥꯏꯇꯥꯔꯦ꯫ ꯑꯦ, ꯁꯤꯗꯤ ꯁꯨꯃꯥꯏꯅ ꯇꯧ ꯈꯣꯠꯂꯣ, ꯑꯗꯩ ꯁꯤ ꯇꯧꯕ ꯐꯅꯤ ꯈꯣꯠꯅꯤ, ꯇꯧꯁꯜꯂꯨ ꯈꯣꯠꯆꯜꯂꯨ, ꯁꯤ ꯇꯧ, ꯁꯤ ꯇꯧ, ꯑꯗꯨ ꯃꯥꯅ ꯑꯣꯏꯅ ꯇꯥꯛꯄꯤꯕ ꯍꯥꯏꯇꯥꯔꯦ ꯑꯩꯉꯣꯟꯗ꯫ ꯑꯣꯀꯦ꯫ ꯑꯗꯨ ꯅꯦꯅꯦꯗꯨꯅ ꯑꯩꯉꯣꯟꯗ ꯇꯥꯛꯑꯦ꯫ ꯑꯗꯨꯕꯨ ꯍꯧꯖꯤꯛ ꯐꯥꯎꯕ ꯁꯤꯒꯤ ꯁ꯭ꯇꯦꯖ ꯐꯥꯎꯕꯁꯤꯗ ꯆꯠꯀꯗꯕ ꯃꯌꯥꯝ ꯂꯩꯔꯤ, ꯖꯔꯅꯤ ꯍꯥꯏꯇꯥꯔꯦ, ꯀꯔꯤꯌꯔꯒꯤ, ꯂꯥꯏꯐꯀꯤ, ꯅꯤꯀꯤꯒꯤ, ꯑꯗꯨꯒ ꯄꯔꯁꯣꯅꯦꯜ ꯂꯥꯏꯐꯀꯤꯁꯨ ꯌꯥꯝ ꯆꯠꯀꯗꯕ ꯋꯥꯠꯂꯤ꯫ ꯑꯗꯨꯅ ꯍꯧꯖꯤꯛ ꯐꯥꯎꯒꯤ ꯀꯔꯤꯌꯔꯗ ꯍꯥꯏꯇꯥꯔꯦ, ꯅꯠꯇ꯭ꯔꯒ ꯂꯥꯏꯐꯁꯤꯗ ꯁꯤꯐꯥꯎ ꯌꯧꯔꯛꯄ ꯃꯇꯝꯁꯤꯗ ꯈ꯭ꯋꯥꯏꯗꯒꯤ ꯍꯦꯟꯅ ꯏꯟꯐ꯭ꯂꯨꯌꯦꯟꯁ ꯇꯧꯕ, ꯍꯣꯏ, ꯑꯣꯕꯤꯌꯁꯂꯤ ꯏꯃꯥꯒ ꯏꯕꯨꯡꯒꯗꯤ ꯁꯣꯏꯗꯅ ꯑꯗꯨꯝ ꯑꯣꯏꯔꯗꯧꯅꯤ, ꯅꯦꯅꯦꯁꯨ ꯑꯣꯏꯗꯣꯏꯅꯤ꯫ ꯑꯗꯨꯕꯨ ꯀꯅꯥ ꯀꯅꯥꯗꯤ ꯃꯔꯨ ꯑꯣꯏꯅ ꯀꯤ ꯔꯣꯜ ꯂꯧꯈꯤꯕ ꯍꯥꯏꯇꯥꯔꯦ, ꯁꯤꯒꯤ ꯁ꯭ꯇꯦꯖꯁꯤ ꯌꯧꯅꯕ ꯏꯜꯂꯛꯄꯗ ꯍꯥꯏꯒꯗ꯭ꯔꯥ, ꯒꯥꯏꯗꯤꯡ ꯐꯣꯔꯁ ꯑꯣꯏꯅ ꯃꯇꯦꯡ ꯄꯥꯡꯕ ꯃꯌꯥꯝꯁꯦ ꯀꯅꯥ ꯀꯅꯥꯗꯤ ꯂꯩꯕꯤ? ꯑꯩꯒꯤ ꯐꯦꯃꯤꯂꯤꯁꯨ ꯂꯩꯔꯦ꯫ ꯑꯗꯨꯗꯨꯒ ꯑꯩꯅ ꯉꯁꯥꯏ ꯄꯟꯖꯈꯤꯕ ꯑꯩꯒꯤ ꯑꯣꯖꯥ ꯗꯦꯕꯦꯟ, ꯑꯗꯨꯒ ꯑꯣꯖꯥ ꯔꯟꯖꯟ꯫ ꯑꯣꯖꯥ ꯗꯦꯕꯦꯟꯒ ꯔꯟꯖꯟꯒꯁꯦ ꯂꯩꯀꯥꯏꯒꯤ ꯑꯣꯏꯗꯣꯏꯅꯤꯀꯣ? ꯃꯥꯅꯦ꯫ ꯂꯩꯀꯥꯏ, ꯆꯥꯖꯤꯡꯗꯤ ꯑꯣꯏꯕ, ꯂꯩꯀꯥꯏꯗꯤ ꯅꯠꯇꯦ꯫ ꯃꯣꯏꯅ ꯑꯃꯨꯛ ꯑꯩꯈꯣꯏꯗꯒꯤ ꯈꯔ ꯆꯪꯁꯤꯜꯂꯦ꯫ ꯑꯣꯀꯦ, ꯂꯤꯂꯣꯡ ꯆꯥꯖꯤꯡꯗꯒꯤ ꯑꯣꯏꯕ꯫ ꯑꯗꯨꯗꯣ ꯃꯕꯥꯅꯤ ꯂꯩꯔꯦ꯫ ꯑꯩꯒꯤ ꯗꯗꯥ ꯑꯃꯈꯛ ꯂꯩꯌꯦ, ꯁꯟꯇꯣꯁ ꯑꯅ, ꯃꯥꯁꯨ ꯐꯤꯂꯝꯒꯤ ꯂꯥꯏꯟꯗ ꯂꯩ꯫ ꯑꯗꯨ ꯃꯥꯅꯁꯨ ꯑꯌꯥꯝꯕꯁꯨ ꯃꯣꯏ ꯃꯌꯥꯝꯁꯤꯅ ꯑꯩꯉꯣꯟꯗ ꯀꯩ ꯍꯥꯏꯇꯥꯔꯦ, ꯐꯤꯂꯝꯒꯤ ꯂꯥꯏꯟꯁꯤꯗ ꯄꯨꯁꯟꯕꯤꯕ ꯍꯥꯏꯇꯥꯔꯦ꯫ "ꯑꯦ, ꯅꯪ ꯁꯤ ꯇꯧꯕ ꯀꯥꯟꯅꯅꯤ, ꯁꯤ ꯇꯧꯍꯧ, ꯁꯤ ꯇꯧꯍꯧ꯫" ꯑꯗꯒꯤ ꯃꯣꯏꯅꯒ ꯑꯩꯁꯦ ꯀꯩꯅꯣꯒ ꯐꯤꯂꯝꯒꯤ ꯑꯣꯔꯗꯔꯒ ꯂꯧꯕꯤꯕꯒꯨꯝꯕ ꯑꯗꯨꯃꯥꯏꯅ ꯌꯥꯝ ꯇꯧꯕꯤꯔꯛꯑꯦ꯫ ꯑꯗꯒꯤ ꯁꯨꯝ ꯊꯦꯡꯅꯔꯛꯑꯦ꯫ ꯑꯗꯨꯒ ꯑꯌꯥꯝꯕꯅꯗꯤ ꯐꯤꯂꯝ ꯏꯟꯗꯁꯇ꯭ꯔꯤꯗ ꯂꯩꯔꯤꯕ ꯃꯌꯥꯝꯁꯦ, ꯑꯩꯒ ꯊꯦꯡꯅꯔꯨꯕ, ꯂꯣꯏꯅꯔꯨꯕꯁꯤꯡꯁꯦ ꯑꯌꯥꯝꯕꯅ ꯑꯩꯒꯤ ꯍꯦꯜꯞ ꯇꯧꯕꯤꯔꯛꯄ ꯍꯥꯏꯇꯥꯔꯦ꯫ ꯃꯇꯦꯡ ꯌꯥꯝ ꯄꯥꯡꯕꯤꯔꯛꯑꯦ ꯃꯣꯏꯅ꯫ ꯑꯗꯨ ꯃꯣꯏꯅ ꯃꯇꯦꯡ ꯄꯥꯡꯕꯤꯔꯛꯄꯗꯨꯅ ꯍꯥꯏꯇꯥꯔꯦ, ꯉꯁꯤ ꯑꯩꯅ ꯍꯥꯏꯗꯤ ꯐꯤꯂꯝ ꯃꯌꯥꯝꯗ ꯑꯩ ꯏꯁꯥꯁꯦ ꯅꯤꯀꯤꯅꯦ ꯍꯥꯏꯕꯁꯦ ꯃꯌꯥꯝꯅ ꯈꯪꯕꯤꯔꯤꯁꯦ ꯃꯣꯏ ꯃꯌꯥꯝꯒꯤ ꯃꯇꯦꯡꯅꯅꯦ ꯍꯥꯏꯇꯥꯔꯦ꯫ ꯑꯣꯀꯦ꯫ ꯑꯗꯣ ꯍꯧꯖꯤꯛ ꯐꯤꯂꯝ ꯂꯧꯕꯁꯦ ꯍꯥꯏꯇꯥꯔꯦꯅꯦ, ꯃ꯭ꯌꯨꯖꯤꯛ ꯚꯤꯗꯤꯑꯣꯁꯨ ꯑꯗꯨꯝ ꯂꯧꯕꯤꯔꯝꯒꯅꯤ, ꯐꯤꯂꯝꯁꯨ ꯑꯗꯨꯝ ꯂꯧꯔꯤ꯫ ꯑꯗꯣ ꯍꯧꯖꯤꯛꯇꯤ ꯑꯩꯈꯣꯏ ꯁ꯭ꯀ꯭ꯔꯤꯞꯀꯥꯁꯦ ꯍꯥꯏꯗꯤ ꯍꯥꯟꯅ ꯇꯥꯔꯒ ꯂꯧꯔꯕ꯭ꯔꯥ, ꯂꯧꯕ ꯑꯗꯨꯒꯤ ꯑꯗꯨꯃꯥꯏꯅꯒꯁꯨ ꯇꯧꯕ꯭ꯔꯥ? ꯐꯤꯂꯝ ꯂꯧꯕꯁꯦ ꯀꯃꯥꯏꯅ ꯇꯧꯏ ꯍꯥꯏꯇꯥꯔꯦ, ꯅꯤꯀꯤꯒꯤ ꯑꯣꯏꯅ? ꯐꯤꯂꯝ ꯂꯧꯕꯁꯦ ꯁ꯭ꯀ꯭ꯔꯤꯞꯀꯨꯝꯕ ꯈꯔ ꯌꯦꯡꯉꯦ꯫ ꯁ꯭ꯀ꯭ꯔꯤꯞ ꯌꯦꯡꯉꯦꯗꯤ, ꯍꯥꯏꯗꯤ ꯇꯧꯔꯝꯗꯣꯏ ꯄꯣꯠꯇꯨꯅ ꯑꯩꯉꯣꯟꯗ ꯆꯥꯟꯅꯔꯣꯏꯗꯕ ꯑꯣꯏꯇꯥꯔꯒꯗꯤ ꯀꯩꯗꯧꯅꯤ, ꯃꯤꯒꯤꯁꯨ ꯄꯩꯁꯥ ꯃꯥꯡꯅꯕꯅꯤ꯫ ꯑꯩꯅ ꯇꯧꯔꯒ ꯐꯖꯔꯣꯏꯗꯣꯏ ꯁꯔꯨꯛꯄꯨꯗꯤ ꯆꯥꯟꯅꯕ ꯀꯦꯔꯦꯛꯇꯔ ꯑꯃꯅ ꯇꯧꯖꯈꯤꯕꯅ ꯐꯩ꯫ ꯑꯗꯨꯗꯨꯅ ꯑꯩ ꯁ꯭ꯀ꯭ꯔꯤꯞꯇꯤ ꯈꯤꯇꯪ ꯌꯦꯡꯉꯦ꯫ ꯑꯣꯀꯦ, ꯁ꯭ꯀ꯭ꯔꯤꯞꯇꯤ ꯑꯗꯨꯝ ꯌꯦꯡꯉꯦꯕ꯫ ꯑꯗꯣ ꯑꯩꯈꯣꯏ ꯃꯅꯤꯄꯨꯔ ꯐꯤꯂꯝꯒꯤ ꯈ꯭ꯋꯥꯏꯗꯒꯤ ꯅꯝꯕꯁꯤꯗ ꯑꯩꯈꯣꯏ ꯁꯨꯝ ꯌꯦꯡꯖꯕ ꯃꯇꯝꯗ ꯑꯩꯈꯣꯏ ꯁ꯭ꯀ꯭ꯔꯤꯞꯁꯦ ꯑꯩꯈꯣꯏ ꯗꯥꯏꯔꯦꯛꯇꯔꯁꯤꯡꯅ ꯍꯥꯏꯒꯗ꯭ꯔꯥ, ꯑꯩꯈꯣꯏ ꯑꯦꯛꯇꯔꯁꯤꯡꯗ ꯂꯣꯏꯅ ꯄꯤꯊꯣꯛꯇꯕ ꯃꯥꯜꯂꯦ꯫ ꯑꯗꯨꯅ ꯄ꯭ꯔꯣꯝ ꯇꯧꯕꯒꯤ ꯆꯠꯅꯕꯤꯁꯨ ꯌꯥꯝ ꯆꯥꯎꯅ ꯂꯩꯀꯣ꯫ ꯅꯝꯕ ꯃꯇꯝꯗ ꯈꯨꯗꯛꯇ ꯈꯨꯗꯛꯇ ꯗꯥꯏꯂꯣꯒꯁꯦ ꯍꯥꯏꯔ ꯍꯥꯏꯔꯒ ꯑꯩꯈꯣꯏꯅ ꯐꯣꯂꯣ ꯇꯧꯔ ꯇꯧꯔꯒ ꯑꯗꯨꯝ ꯇꯧꯕꯁꯦ꯫ ꯑꯗꯣ ꯑꯌꯥꯝꯕ ꯍꯧꯖꯤꯛ ꯐꯥꯎꯗ ꯐꯤꯂꯝ 25ꯃꯨꯛ ꯅꯝꯕꯤꯈꯤꯕꯁꯤꯗ ꯔꯤꯂꯤꯁ 15ꯃꯨꯛ ꯇꯧꯈ꯭ꯔꯦ, ꯄꯨꯟꯁꯤꯜꯂꯒꯗꯤ 25ꯃꯨꯛ ꯍꯥꯏꯕꯤꯔꯦꯀꯣ꯫ ꯁꯤꯗꯩꯗ ꯄ꯭ꯔꯣꯝ ꯇꯧꯕ ꯉꯥꯛꯇ ꯑꯣꯏꯈꯤꯕ꯭ꯔꯥ, ꯑꯗꯒꯤ ꯔꯤꯌꯦꯜ ꯗꯥꯏꯂꯣꯒ ꯍꯥꯏꯇꯥꯔꯦꯅꯦ, ꯉꯥꯡꯕ ꯑꯗꯨꯝꯕꯁꯨ ꯑꯗꯨꯝ ꯂꯩꯈꯤ? ꯑꯩꯈꯣꯏꯒꯤ ꯍꯧꯖꯤꯛ ꯃꯌꯥꯝ ꯂꯥꯏꯚ ꯁꯥꯎꯟꯒ ꯍꯥꯏꯅꯕ ꯍꯥꯏꯇꯥꯔꯦ, ꯑꯣꯟ ꯗ ꯁ꯭ꯄꯣꯠ ꯁꯥꯎꯟꯒ ꯂꯧꯕꯁꯦ ꯑꯗꯨꯝꯕꯁꯨ ꯑꯗꯨꯝ ꯌꯥꯎꯕꯤꯈꯤꯕ꯭ꯔꯥ? ꯂꯥꯏꯚ ꯁꯥꯎꯟ ꯂꯧꯕ ꯑꯃꯈꯛ ꯌꯥꯎꯋꯦ꯫ ꯀꯀꯥ ꯏꯄꯨ, ꯆꯪꯁꯤ ꯆꯪꯒꯤ ꯗꯤꯔꯦꯛꯇꯔ ꯍꯥꯏꯇꯥꯔꯦ꯫ ꯃꯥꯒꯤ ꯐꯤꯂꯝ ꯍꯟꯗꯛ ꯑꯩꯅ ꯑꯃ ꯃꯥꯟꯖ ꯅꯪꯕꯨꯅ ꯐꯤꯂꯝ ꯑꯃꯈꯛ ꯃꯥꯒꯤꯗ ꯑꯩꯅ ꯂꯤꯗ ꯔꯣꯜ ꯂꯧꯋꯦ꯫ ꯑꯣꯀꯦ꯫ ꯑꯗꯨꯗ ꯂꯥꯏꯞꯁꯥꯟ ꯂꯧꯋꯦ꯫ ꯔꯤꯂꯤꯁ ꯇꯧꯗ꯭ꯔꯤꯀꯣ? ꯇꯧꯈ꯭ꯔꯦ꯫ ꯇꯧꯈ꯭ꯔꯦꯕ ꯃꯥꯟꯖ ꯅꯪꯕꯨ꯫ ꯔꯤꯂꯤꯁ ꯂꯣꯏꯈ꯭ꯔꯦ꯫ ꯂꯥꯏꯞꯁꯥꯟ ꯂꯧꯋꯦ ꯑꯗꯨꯗ꯫ ꯑꯗꯨꯗꯗꯤ ꯄ꯭ꯔꯣꯝꯞꯇꯤ ꯌꯥꯗ꯭ꯔꯕꯅꯤꯅ ꯑꯗꯨꯝ꯫ ꯀꯌꯥꯝ ꯗꯤꯐꯤꯀꯜꯠ ꯑꯣꯏꯒꯦ ꯂꯥꯏꯚ ꯁꯥꯎꯟ ꯍꯥꯏꯒꯗ꯭ꯔꯥꯅꯦꯀꯣ? ꯍꯥꯏꯗꯤ ꯀꯩꯅꯣ ꯇꯧꯕꯁꯦ, ꯄ꯭ꯔꯣꯝꯞ ꯇꯧꯗꯅ ꯏꯁꯥꯅ ꯗꯥꯏꯂꯣꯒꯁꯤꯡꯁꯦ ꯂꯣꯏꯅ ꯑꯟꯗꯔꯁꯇꯦꯟ ꯇꯧꯔꯒ ꯆꯤꯟꯐꯥ ꯄꯨꯖꯔꯒ ꯑꯦꯛ ꯇꯧꯕꯁꯤꯒ ꯂꯥꯏꯚ ꯁꯥꯎꯟ ꯇꯧꯕꯗꯨ, ꯂꯥꯏꯚ ꯁꯥꯎꯟꯗꯨꯗꯤ, ꯂꯥꯏꯚ ꯁꯥꯎꯟ ꯑꯣꯏꯌꯦ, ꯑꯩꯈꯣꯏ ꯄ꯭ꯔꯣꯝꯞ ꯗꯥꯏꯂꯣꯒ ꯇꯧꯕꯗꯨꯗꯤ ꯈꯔ ꯑꯗꯨꯝ ꯂꯥꯏꯔꯝꯗꯧ ꯃꯥꯜꯂꯦ꯫ ꯁꯤꯒ ꯀꯌꯥꯝ ꯌꯥꯝꯅ ꯈꯦꯠꯅꯕ, ꯑꯗꯨꯒ ꯀꯌꯥꯝ ꯌꯥꯝ ꯅꯨꯡꯉꯥꯏꯕꯁꯦ, ꯑꯦꯛꯇꯤꯡ ꯇꯧꯕꯗ ꯐ꯭ꯔꯤ ꯑꯣꯏꯕꯁꯦ ꯀꯃꯥꯏꯅ ꯑꯣꯏ? ꯑꯩꯒꯤ ꯑꯣꯏꯅꯗꯤ ꯂꯥꯏꯚ ꯁꯥꯎꯟ ꯂꯧꯕꯁꯤꯅꯗꯤ ꯌꯥꯝ ꯍꯦꯜꯂꯦ ꯑꯩꯉꯣꯟꯗ ꯐ꯭ꯔꯤꯂꯤ ꯑꯦꯛꯇꯤꯡ ꯇꯧꯕꯁꯦ꯫ ꯍꯥꯏꯗꯤ ꯄ꯭ꯔꯣꯝꯞꯀꯤ ꯁꯣꯝ ꯅꯥꯀꯟꯗ ꯇꯥꯅꯕꯒꯤ ꯑꯃꯨꯛ ꯑꯩꯒꯤ ꯈꯤꯇꯪ ꯀꯩꯅꯣꯝ ꯂꯩꯔꯤꯗ꯫ ꯑꯦꯇꯦꯟꯁꯟ ꯗꯥꯏꯚꯔꯠ ꯇꯧꯕꯗꯣ꯫ ꯑꯦꯇꯦꯟꯁꯟ ꯈꯤꯇꯪ, ꯃꯥꯏꯟꯁꯦ ꯈꯤꯇꯪ ꯗꯥꯏꯚꯔꯠ ꯇꯧꯕꯅꯤꯅ, ꯁꯣꯝ ꯅꯥꯀꯟꯗ ꯂꯨꯞꯄ ꯉꯝꯗꯕꯒꯤ ꯈꯤꯇꯪꯗꯤ ꯑꯗꯨꯝ ꯅꯨꯡꯉꯥꯏꯇꯕ ꯍꯥꯏꯇꯥꯔꯦ ꯏꯁꯥꯗ꯫ ꯑꯣꯀꯦ꯫ ꯑꯗꯨꯒ ꯂꯥꯏꯚ ꯁꯥꯎꯟ ꯂꯧꯕꯁꯤꯅ ꯗꯥꯏꯂꯣꯛꯇꯣ ꯈꯪꯈ꯭ꯔꯕꯅꯤꯅ ꯏꯁꯥꯗꯒꯤ ꯗꯥꯏꯔꯦꯛꯂꯤ ꯑꯣꯏꯅ ꯊꯣꯛꯂꯛꯄ ꯍꯥꯏꯇꯥꯔꯦ꯫ ꯑꯗꯨꯗꯨꯅ ꯂꯥꯏꯚ ꯁꯥꯎꯟ ꯇꯧꯕꯅꯗꯤ ꯅꯨꯡꯉꯥꯏ꯫ ꯑꯣꯀꯦ, ꯂꯥꯏꯚ ꯁꯥꯎꯟ ꯇꯧꯕꯅꯗꯤ ꯅꯨꯡꯉꯥꯏ꯫ ꯑꯗꯨꯒ ꯃꯌꯥꯝꯅꯁꯨ ꯌꯦꯡꯕꯗꯁꯨ ꯑꯗꯨꯝ ꯅꯨꯡꯉꯥꯏꯔꯝꯗꯧ ꯃꯥꯜꯂꯦ ꯂꯥꯏꯚ ꯁꯥꯎꯟ ꯇꯧꯕꯁꯦ꯫ ꯑꯗꯣ ꯍꯧꯖꯤꯛꯀꯥꯟꯁꯨ ꯑꯗꯨꯝ ꯇꯧꯅꯕ ꯍꯧꯅꯔꯦ ꯑꯌꯥꯝꯕꯅ ꯍꯥꯏꯇꯥꯔꯦ꯫ ꯌꯥꯝ ꯐꯕ ꯁꯤꯁꯨ ꯆꯦꯟꯖ ꯑꯃꯅꯦ ꯃꯅꯤꯄꯨꯔꯤ ꯁꯤꯅꯦꯃꯥꯒꯤ ꯑꯣꯏꯅ꯫ ꯍꯣꯏ꯫ ꯑꯣꯀꯦ, ꯃꯗꯨꯒꯤ ꯑꯦꯛꯁꯄꯤꯔꯤꯌꯦꯟꯁꯁꯨ ꯑꯩꯈꯣꯏ ꯅꯤꯀꯤꯅ ꯂꯧꯕꯤꯔꯦ, ꯌꯥꯝ ꯅꯨꯡꯉꯥꯏꯔꯦ꯫ ꯅꯤꯀꯤ, ꯃꯊꯪꯁꯤꯗꯤ ꯑꯩꯈꯣꯏ ꯁꯦꯔꯦꯅꯥꯏ ꯁꯣꯒꯤ ꯌꯥꯝ ꯃꯔꯨ ꯑꯣꯏꯕ ꯇꯥꯡꯀꯛ ꯍꯥꯏꯇꯥꯔꯦ, ꯔꯦꯄꯤꯗ ꯐꯥꯌꯔ ꯔꯥꯎꯟ ꯍꯥꯏꯇꯥꯔꯦ꯫ ꯔꯦꯄꯤꯗ ꯐꯥꯌꯔ ꯊꯨꯅ ꯊꯨꯅ ꯍꯪꯖꯔꯛꯀꯦ, ꯌꯥꯔꯤꯈꯩ ꯊꯨꯅ ꯊꯨꯅ ꯈꯨꯝꯅꯕ ꯍꯣꯠꯅꯕꯤꯔꯛꯎ꯫ ꯍꯣꯏ꯫ ꯃꯇꯝ ꯂꯧꯗꯕ ꯌꯥꯗꯕ ꯃꯇꯥꯡꯗꯁꯨ ꯑꯗꯨꯝ ꯂꯧꯕꯤꯌꯨ꯫ ꯑꯗꯨꯕꯨ ꯑꯍꯥꯟꯕꯩꯁꯤꯗꯤ ꯑꯩ ꯑꯍꯥꯟꯕꯒꯤ ꯀꯣꯏꯁꯟ ꯃꯉꯥꯈꯛ ꯍꯥꯏꯇꯥꯔꯦ, ꯁꯤꯃꯗꯤ ꯈ꯭ꯋꯥꯏꯗꯒꯤ ꯐꯥꯁꯇꯦꯁ ꯐꯥꯏꯚ ꯍꯥꯏꯇꯥꯔꯦ꯫ ꯑꯍꯥꯟꯕꯒꯤ ꯃꯉꯥꯁꯦ ꯐꯥꯁꯇꯦꯁ ꯐꯥꯏꯚ ꯅꯠꯇ꯭ꯔꯒ ꯍꯥꯎꯁꯤꯗꯒ ꯍꯥꯏꯔꯗꯤ ꯀ꯭ꯋꯤꯛ ꯐꯥꯏꯚꯀ ꯍꯥꯏ ꯌꯥꯔꯦ꯫ ꯀ꯭ꯋꯤꯛ ꯐꯥꯏꯚꯀꯤ ꯀꯣꯏꯁꯟ ꯃꯉꯥꯒꯤ ꯁꯤꯗꯤ ꯊꯨꯅ ꯍꯦꯛꯇ ꯈꯨꯝꯕꯤꯔꯣ, ꯑꯩꯁꯨ ꯊꯨꯅ ꯍꯦꯛꯇ ꯍꯪꯖꯔꯛꯑꯒꯦ꯫ Favourite actor? Male or female? ꯑꯃ ꯍꯦꯛꯇ ꯌꯥꯏ, ꯃꯅꯤꯄꯨꯔꯒꯤ꯫ ꯁꯤꯃꯥ꯫ ꯑꯣꯀꯦ꯫ ꯐꯦꯚꯔꯦꯠ ꯏꯟꯁꯥꯡꯁꯦ? ꯐꯦꯚꯔꯦꯠ ꯏꯟꯁꯥꯡꯁꯦ ꯍꯥꯟꯅꯗꯤ ꯆꯤꯛꯀꯟ ꯌꯥꯝ ꯄꯥꯝꯃꯝꯃꯦ, ꯑꯗꯣ ꯁꯨꯇꯤꯡ ꯈꯨꯗꯤꯡꯃꯛꯇ ꯆꯤꯛꯀꯟ ꯆꯥꯃꯟꯗꯅ ꯍꯧꯖꯤꯛꯇꯤ ꯑꯆꯝꯕꯒꯨꯝꯕ ꯑꯃꯨꯛ ꯆꯥꯅꯤꯡꯉꯦ꯫ ꯑꯣꯀꯦ, ꯑꯗꯨ ꯀꯔꯤꯅꯣ ꯍꯧꯖꯤꯛ ꯐꯦꯚꯔꯦꯠ ꯀꯩꯅꯣ ꯑꯣꯏꯕꯤ? ꯆꯝꯊꯣꯡ꯫ ꯆꯝꯊꯣꯡ꯫ ꯑꯣꯀꯦ, ꯆꯝꯐꯨꯠꯁꯨ ꯌꯥꯔꯦ, ꯀꯥꯡꯁꯣꯏꯁꯨ ꯌꯥꯔꯦ꯫ ꯑꯣꯀꯦ, ꯄꯣꯛꯄ ꯅꯨꯃꯤꯠ, ꯃꯟꯗꯦ, ꯇ꯭ꯌꯨꯁꯗꯦ, ꯋꯦꯅꯁꯗꯦ? ꯃꯟꯗꯦ꯫ ꯃꯟꯗꯦ꯫ ꯑꯣꯀꯦ, ꯃꯟꯗꯦ ꯄꯣꯛꯄꯁꯦ ꯃꯁꯛ ꯐꯖꯩ ꯍꯥꯏꯅꯕꯅꯦ, ꯑꯗꯨꯒꯤ ꯀ꯭ꯂꯥꯁꯤꯛ ꯑꯦꯛꯖꯥꯝꯄꯜ ꯅꯤꯀꯤ꯫ ꯑꯣꯀꯦ, ꯁꯤꯡꯖꯨ ꯑꯣꯔ ꯁꯂꯥꯗ? ꯑꯅꯤꯃꯛ ꯄꯥꯝꯃꯦ, ꯀꯔꯝꯕ ꯈꯟꯗꯣꯏꯅꯣ? ꯑꯣꯀꯦ, ꯑꯅꯤꯃꯛ ꯄꯥꯝꯃꯦ꯫ Okay, fine. ꯕ꯭ꯔꯦꯛꯐꯥꯁꯇ ꯀꯔꯤ ꯀꯔꯤ ꯆꯥꯕꯤ ꯅꯣꯔꯃꯦꯜꯂꯤ? ꯕ꯭ꯔꯦꯛꯐꯥꯁꯁꯦ ꯑꯌꯥꯝꯕꯅꯗꯤ ꯑꯩ ꯕ꯭ꯔꯦꯛꯐꯥꯁꯇꯤ ꯀꯌꯥ ꯀꯩ ꯍꯥꯏꯇꯥꯔꯦ, ꯆꯥꯒꯟꯗꯦ, ꯁ꯭ꯀꯤꯞ ꯈꯔ ꯇꯧꯒꯜꯂꯦ꯫ ꯍꯦꯜꯊ ꯀꯣꯟꯁꯤꯌꯁ ꯑꯣꯏꯕꯩꯔꯥ ꯀꯩꯒꯤꯅꯣ? ꯆꯥꯛꯁꯦ ꯑꯩꯈꯣꯏꯒꯤ ꯄꯨꯡ 9ꯗ ꯂꯣꯏꯕ ꯍꯥꯏꯇꯥꯔꯦ꯫ ꯑꯗꯨꯅ ꯕ꯭ꯔꯦꯛꯐꯥꯁꯀꯤ ꯃꯇꯝ ꯂꯩꯇꯕ꯫ ꯑꯣꯀꯦ, ꯑꯩꯈꯣꯏ ꯃꯅꯤꯄꯨꯔꯗ ꯑꯌꯥꯝꯕꯅ ꯆꯥꯛ ꯉꯟꯅꯕꯅꯤꯅ ꯕ꯭ꯔꯦꯛꯐꯥꯁ ꯆꯥꯗ꯭ꯔꯁꯨ ꯌꯥꯏꯌꯦꯅ ꯈꯜꯂꯦ꯫ ꯑꯗꯣ ꯈꯪꯗꯦ, ꯑꯩꯉꯣꯟꯗ ꯀꯌꯥꯁꯨ ꯕ꯭ꯔꯦꯛꯐꯥꯁꯀꯤ ꯀꯌꯥ ꯑꯩꯉꯣꯟꯗ ꯐꯤꯜ ꯇꯧꯗꯕ ꯍꯥꯏꯇꯥꯔꯦ꯫ ꯆꯥꯅꯤꯡꯗ꯭ꯔꯗꯤ ꯅꯝꯅ ꯆꯥꯔꯨ ꯌꯥꯄꯣꯟꯇꯦ꯫ ꯑꯣꯊꯣꯔꯛꯇꯣꯏꯅꯤ꯫ ꯑꯣꯀꯦ, ꯃꯊꯪꯒꯤ ꯀꯣꯏꯁꯟꯗ ꯂꯥꯛꯆꯔꯒꯦ꯫ ꯀ꯭ꯋꯤꯛ ꯐꯥꯏꯚ ꯅꯠꯇ꯭ꯔꯒ ꯐꯥꯁꯇꯦꯁ ꯐꯥꯏꯚ ꯂꯣꯏꯖꯔꯦ꯫ ꯃꯊꯪꯒꯤ ꯀꯣꯏꯁꯟꯁꯤ, ꯅꯤꯀꯤꯒꯤ ꯃꯔꯝꯗ ꯅꯤꯀꯤ ꯈꯛꯇꯅ ꯈꯪꯉꯦ ꯈꯟꯕ, ꯀꯅꯥꯝꯇꯅ ꯈꯪꯗꯦ ꯈꯟꯖꯕ, ꯑꯦꯅꯤ ꯊ꯭ꯔꯤ ꯊꯤꯡꯁ ꯑꯩꯈꯣꯏ ꯃꯌꯥꯝꯁꯤꯅ, ꯏꯚꯟ ꯌꯨꯝꯒꯤ ꯃꯤꯅꯕꯨ ꯈꯪꯉꯝꯃꯣꯏ ꯈꯟꯖꯕ ꯑꯍꯨꯝꯈꯛ ꯍꯥꯏꯕꯤꯌꯨ꯫ ꯑꯩꯗꯤ ꯑꯌꯥꯝꯕꯅ ꯑꯩꯒꯤ ꯋꯥꯔꯤꯁꯦ ꯂꯣꯏ ꯁꯤꯌꯔ ꯇꯧꯒꯟꯕꯅꯤꯅ꯫ ꯀ꯭ꯋꯥꯂꯤꯇꯤ ꯑꯣꯏꯕ ꯌꯥꯏ, ꯅꯠꯇ꯭ꯔꯒ ꯑꯄꯥꯝꯕ ꯑꯣꯏꯕ ꯌꯥꯏꯀꯣ, ꯃꯤꯅ ꯈꯪꯗꯕ, ꯅꯤꯀꯤ ꯈꯛꯇꯪ ꯈꯟꯖꯕ꯫ ꯃꯤꯅ ꯈꯪꯗꯕꯁꯦ, ꯑꯩꯒꯤ ꯑꯦꯝꯁꯦꯃꯗꯤ ꯃꯌꯥꯝꯅ ꯁꯨꯈꯪ ꯈꯪꯉꯝꯃꯔꯣꯏ ꯈꯜꯂꯦ꯫ ꯑꯩ ꯍꯥꯏꯁꯨ ꯍꯥꯏꯗꯦ ꯀꯅꯥꯝꯇꯗ꯫ ꯑꯁꯤꯈꯛꯇꯤ ꯑꯩꯒꯤ ꯁꯤꯀ꯭ꯔꯦꯠ ꯍꯥꯏꯒꯗ꯭ꯔꯥ? ꯁꯤꯀ꯭ꯔꯦꯠꯁꯦ ꯉꯁꯤ ꯍꯥꯏꯗꯣꯛꯄꯤꯗꯣꯏ ꯖꯥꯠꯂꯥ? ꯉꯁꯤ, ꯍꯣꯏ, ꯍꯥꯏꯔꯝꯃꯒꯦ ꯉꯁꯤꯗꯤ꯫ ꯑꯩꯁꯦ ꯇꯁꯦꯡꯅ ꯗꯣꯛꯇꯔ ꯑꯃꯈꯛ ꯑꯣꯏꯕ ꯄꯥꯝꯃꯝꯃꯦ꯫ ꯑꯩꯅ 12, ꯑꯩꯁꯦ 12ꯇ ꯑꯥꯔꯠꯁ ꯂꯧꯔꯛꯄ ꯍꯥꯏꯇꯥꯔꯦ꯫ ꯑꯗꯨꯅ ꯗꯣꯛꯇꯔꯒꯤ ꯂꯥꯏꯟꯁꯨ ꯆꯪꯕ ꯐꯪꯍꯧꯗ, ꯐꯤꯜꯝ ꯂꯥꯏꯟꯗ ꯑꯗꯨꯝ꯫ ꯑꯣꯀꯦ, ꯑꯗꯨꯕꯨ ꯑꯩꯈꯣꯏ ꯐꯤꯂꯝꯒꯤ ꯂꯥꯏꯟꯁꯦ ꯌꯥꯝ ꯐꯕ ꯑꯃꯅ ꯑꯦꯛꯇꯔ ꯑꯣꯏꯔꯨꯕꯒꯤ ꯌꯥꯝ ꯀꯥꯟꯅꯕꯁꯦ, ꯂꯥꯏꯐꯇ ꯑꯣꯏꯍꯧꯗꯕ ꯇꯣꯉꯥꯟ ꯇꯣꯉꯥꯟꯕ ꯄ꯭ꯔꯣꯐꯦꯁꯟ ꯃꯌꯥꯝ ꯂꯣꯏ ꯑꯣꯏ ꯐꯪꯗꯣꯏꯅꯦ꯫ ꯗꯣꯛꯇꯔ ꯑꯣꯏꯕ ꯐꯪꯗꯣꯏꯅꯤ, ꯄꯨꯂꯤꯁ ꯑꯣꯏꯕ ꯐꯪꯗꯣꯏꯅꯤ, ꯑꯦꯕ꯭ꯔꯤꯊꯤꯡ ꯑꯣꯏ ꯐꯪꯗꯣꯏꯅꯤ꯫ ꯑꯗꯣ ꯑꯩꯒꯤ ꯀꯦꯔꯦꯛꯇꯔ ꯄꯤꯔꯛꯄ ꯀꯥꯟꯗ ꯗꯣꯛꯇꯔꯒꯤ ꯀꯦꯔꯦꯛꯇꯔꯅꯦ ꯍꯥꯏꯗꯤ ꯑꯩ ꯊꯤ ꯍꯔꯥꯎꯔꯦ꯫ ꯌꯥꯝ ꯄꯥꯝꯖꯔꯨꯕꯗꯨꯅ꯫ ꯍꯣꯏ꯫ ꯑꯣꯀꯦ, ꯁꯤꯃ ꯑꯦꯝꯁꯤꯃ ꯈꯪꯗ꯭ꯔꯦ, ꯑꯇꯣꯞꯄ ꯑꯅꯤ ꯑꯃ ꯃꯤꯅ ꯈꯪꯉꯣꯏꯅ ꯈꯟꯕ꯫ ꯑꯅꯤꯁꯦ ꯑꯌꯥꯝꯕꯅꯗꯤ ꯂꯣꯏ ꯍꯥꯏꯗꯣꯛꯈ꯭ꯔꯕꯅꯤꯅ ꯑꯩꯗꯤ ꯂꯣꯏ ꯈꯪꯉꯝꯒꯗ꯭ꯔꯥ ꯈꯜꯂꯦ꯫ ꯍꯧꯖꯤꯛꯀꯤꯗꯣ ꯈꯛꯇꯤ ꯍꯥꯏꯗꯤ ꯍꯥꯏ, ꯑꯗꯨꯕꯨ ꯀꯥ ꯍꯦꯟꯅ ꯏꯟꯇꯔꯦꯁ ꯑꯣꯏꯅ ꯍꯥꯏꯗꯕꯅꯤꯅ ꯃꯣꯏꯅꯁꯨ ꯀꯥ ꯍꯦꯟꯅ ꯈꯟꯖꯜꯂꯝꯃꯣꯏꯅ ꯈꯟꯕ꯫ ꯑꯣꯀꯦ, ꯃꯤ ꯈꯔꯗꯤ ꯈꯪꯉꯝꯃꯅꯤ, ꯑꯗꯨꯒ ꯂꯣꯏ ꯈꯪꯍꯟꯅꯕ ꯍꯥꯏꯇꯥꯔꯦ꯫ ꯑꯅꯤꯈꯛꯇꯤ ꯍꯥꯏꯕꯤꯔꯣ꯫ ꯑꯃꯗꯤ ꯍꯥꯏꯗꯣꯛꯄꯤꯔꯦ, ꯑꯦꯝꯁꯦ ꯗꯣꯛꯇꯔ ꯑꯣꯏꯅꯤꯡꯉꯦꯅ꯫ ꯑꯅꯤꯁꯨꯕꯁꯦ ꯀꯩ ꯑꯣꯏꯕꯅꯣ? ꯑꯅꯤꯁꯨꯕꯁꯦ ꯑꯩ ꯈꯪꯗ꯭ꯔꯦ꯫ ꯑꯣꯀꯦ, ꯄꯥꯁ꯫ ꯑꯃꯗꯤ ꯍꯥꯏꯕꯤꯔꯦ, ꯌꯥꯝ ꯐꯕ ꯂꯥꯏꯐꯀꯤ ꯑꯦꯝ ꯄꯥꯝꯖꯔꯨꯕꯗꯣ ꯍꯥꯏꯇꯥꯔꯦ, ꯊꯃꯣꯏꯅ꯫ ꯑꯗꯨꯕꯨ ꯑꯩꯈꯣꯏꯒꯤ ꯁꯕꯖꯦꯛꯁꯦ ꯑꯣꯟꯅꯔꯨꯕꯗꯒꯤ ꯑꯩꯈꯣꯏ ꯗꯣꯛꯇꯔꯗꯤ ꯑꯣꯏꯍꯧꯗ꯭ꯔꯦ, ꯑꯗꯨꯕꯨ ꯑꯦꯖ ꯑꯦꯟ ꯑꯦꯛꯇꯔ ꯑꯃ ꯑꯣꯏꯔꯨꯕꯅꯤꯅ ꯗꯣꯛꯇꯔ ꯑꯣꯏꯕꯒꯤ ꯆꯥꯟꯁ ꯑꯗꯨꯝ ꯐꯪꯉꯦ ꯍꯥꯏꯇꯥꯔꯦ꯫ ꯑꯣꯀꯦ, ꯃꯊꯪꯒꯤꯁꯤ ꯅꯤꯀꯤ ꯁꯣꯔꯣꯈꯝꯁꯦ ꯀꯅꯥꯅꯣ ꯍꯥꯏꯇꯥꯔꯦ? Who is ꯅꯤꯀꯤ ꯁꯣꯔꯣꯈꯥꯏꯕꯝ? ꯀꯔꯝꯕ ꯃꯈꯜꯒꯤ ꯃꯤꯑꯣꯏꯅꯣ? ꯑꯩꯈꯣꯏꯗꯤ ꯈꯪꯗꯦ꯫ ꯇꯥꯟꯖꯥ ꯑꯃ ꯂꯧꯍꯧꯗꯣꯏꯅꯤ ꯉꯁꯤ ꯅꯤꯀꯤꯁꯦ, ꯑꯣ, ꯅꯤꯀꯤꯁꯦ ꯃꯥ ꯁꯨꯝꯕ ꯃꯈꯜꯒꯤ ꯃꯤ ꯑꯃꯅꯤ꯫ ꯑꯗꯨꯅ ꯈ꯭ꯋꯥꯏꯗꯒꯤ ꯐꯖꯅ ꯇꯥꯛꯄ ꯉꯝꯗꯣꯏꯁꯤ ꯅꯤꯀꯤ ꯏꯁꯥꯅ ꯑꯣꯏꯗꯣꯏꯅꯤ꯫ ꯅꯤꯀꯤꯁꯦ ꯀꯅꯥꯅꯣ? ꯀꯃꯥꯏꯅ ꯈꯨꯝꯗꯣꯏꯅꯣ ꯈꯪꯖꯜꯂꯛꯇ꯭ꯔꯦ꯫ ꯀꯔꯝꯕ ꯃꯈꯜꯒꯤ ꯃꯤꯅꯣ ꯍꯥꯏꯇꯥꯔꯦ? ꯑꯩꯁꯦ ꯀꯩ ꯍꯥꯏꯅꯤ, ꯋꯥꯗꯤ ꯈꯔ ꯉꯥꯡꯒꯜꯂꯦ꯫ ꯍꯥꯏꯗꯤ ꯄꯨꯛꯇ ꯋꯥ ꯀꯌꯥ ꯊꯝꯒꯟꯗꯦ꯫ ꯑꯗꯨꯒ ꯈꯔ ꯀꯩ ꯍꯥꯏꯇꯥꯔꯦ, ꯈꯤꯇꯪ ꯏꯃꯣꯁꯅꯦꯜ ꯑꯣꯏꯒꯜꯂꯦ꯫ ꯑꯣꯀꯦ꯫ ꯑꯗꯨꯒ ꯀꯩ ꯍꯥꯏꯗꯣꯏꯅꯣ ꯈꯪꯗ꯭ꯔꯦ꯫ ꯋꯥ ꯌꯥꯝ ꯉꯥꯡꯒꯟꯗꯦ, ꯑꯗꯨꯒ ꯄꯨꯛꯇ ꯀꯩꯝ ꯊꯝꯒꯟꯗꯦꯀꯣ, ꯄꯨꯛꯅꯤꯡꯗ ꯀꯩꯝ ꯊꯝꯒꯟꯗꯦ, ꯊꯛ ꯊꯛ ꯍꯥꯏꯗꯣꯛꯑꯦ, ꯏꯃꯣꯁꯅꯦꯜ ꯈꯔ ꯑꯣꯏꯒꯜꯂꯦ ꯍꯥꯏꯔꯦ꯫ ꯁꯤꯗꯤ ꯌꯥꯝ ꯐꯕ ꯃꯤ ꯑꯃꯒꯤ ꯀ꯭ꯋꯥꯂꯤꯇꯤꯅꯦ ꯍꯥꯏꯇꯥꯔꯦ꯫ Simply, she is a very good person ꯍꯥꯏꯇꯥꯔꯦ꯫ ꯑꯣꯀꯦ, ꯃꯊꯪꯁꯤ ꯅꯤꯀꯤꯒꯤ ꯁ꯭ꯇꯥꯏꯜ ꯁ꯭ꯇꯦꯠꯃꯦꯟ꯫ ꯅꯤꯀꯤ ꯌꯥꯝ ꯐꯦꯁꯅꯦꯕꯜ ꯑꯣꯏ, ꯑꯩꯈꯣꯏꯒꯤ ꯇ꯭ꯔꯦꯗꯤꯁꯅꯦꯜ ꯂꯨꯛꯇꯁꯨ ꯌꯥꯝ ꯐꯖꯩ, ꯋꯦꯁꯇꯔꯟ ꯂꯨꯛꯇꯁꯨ, ꯉꯁꯥꯏ ꯍꯥꯏꯖꯕ ꯃꯣꯗꯔꯟ ꯑꯕꯇꯥꯔꯗꯁꯨ ꯑꯗꯨꯝ ꯐꯖꯩ꯫ ꯑꯗꯨꯅ ꯏꯁꯥꯒꯤ ꯁ꯭ꯇꯥꯏꯜ ꯁ꯭ꯇꯦꯠꯃꯦꯟ ꯍꯥꯏꯇꯥꯔꯦ, ꯁ꯭ꯇꯥꯏꯜꯁꯦ, ꯅꯤꯀꯤꯒꯤ ꯑꯣꯏꯅ ꯁ꯭ꯇꯥꯏꯜꯁꯦ ꯀꯔꯤꯅꯣ? ꯀꯃꯥꯏꯅ ꯍꯥꯏꯕꯤꯅꯤꯡꯉꯤ? ꯑꯩꯁꯦ ꯈꯤꯇꯪ ꯀꯩ ꯍꯥꯏꯇꯥꯔꯦ, ꯅꯨꯄꯤ ꯈꯤꯇꯪ, ꯇꯁꯦꯡꯅ ꯍꯥꯏꯔꯒꯗꯤ ꯐꯦꯃꯤꯅꯤꯟ ꯆꯪꯕ ꯍꯥꯏꯇꯥꯔꯦꯀꯣ꯫ ꯑꯣꯀꯦ꯫ ꯍꯥꯏꯗꯤ ꯈꯤꯇꯪ ꯅꯨꯄꯤ ꯃꯥꯟꯕꯁꯦ, ꯁꯤꯅ ꯍꯦꯟꯅ ꯑꯩꯉꯣꯟꯗ ꯄꯥꯝꯖꯕ ꯍꯥꯏꯇꯥꯔꯦ꯫ ꯑꯣꯀꯦ, ꯌꯥꯝ ꯄꯥꯝꯖꯩ꯫ ꯑꯗꯨꯒ ꯅꯤꯀꯤꯁꯨ ꯌꯥꯝ ꯀꯂꯔꯐꯨꯜ ꯑꯣꯏꯕ ꯗ꯭ꯔꯦꯁꯁꯨ ꯌꯥꯝ ꯁꯦꯠꯀꯜꯂꯤꯀꯣ꯫ ꯑꯣꯀꯦ, ꯃꯊꯪꯒꯤ ꯀ꯭ꯋꯦꯁꯆꯟꯁꯤ, ꯕꯦꯁ ꯐ꯭ꯔꯦꯟ ꯏꯟ ꯏꯟꯗꯁꯇ꯭ꯔꯤ꯫ ꯑꯩꯈꯣꯏ ꯃꯅꯤꯄꯨꯔ ꯐꯤꯂꯝ ꯏꯟꯗꯁꯇ꯭ꯔꯤ ꯄꯤꯛ ꯇꯥꯔꯒꯁꯨ, ꯄꯤꯛꯄ ꯏꯟꯗꯁꯇ꯭ꯔꯤꯁꯤꯗ ꯈ꯭ꯋꯥꯏꯗꯒꯤ ꯂꯨꯅ ꯇꯤꯟꯅꯈꯤꯕ ꯐ꯭ꯔꯦꯟ ꯑꯃꯈꯛ ꯈꯟꯒꯠꯄꯤꯌꯨ ꯍꯥꯏꯇꯥꯔꯗꯤ ꯀꯅꯥ ꯑꯣꯏꯕꯤ? ꯑꯩꯅ ꯏꯟꯗꯁꯇ꯭ꯔꯤꯗ ꯂꯨꯅ ꯇꯤꯟꯅꯕ ꯍꯥꯏꯁꯦ, ꯇꯤꯟꯅꯕꯁꯦ ꯂꯣꯏꯅꯗꯤ ꯇꯤꯟꯅꯩꯌꯦꯕꯀꯣ꯫ ꯑꯗꯣ ꯍꯦꯟꯅ ꯂꯨꯅ ꯇꯤꯟꯅꯕꯁꯦ ꯑꯝꯇ ꯂꯩꯇꯦ꯫ ꯑꯣꯀꯦ꯫ ꯂꯣꯏ ꯑꯗꯨꯝ ꯂꯣꯏ ꯐꯖꯅ ꯑꯗꯨꯝ ꯆꯥꯡ ꯃꯥꯟꯅ ꯇꯤꯟꯅꯩꯌꯦꯕ꯫ ꯑꯦꯚꯔꯦꯖ ꯇꯥꯏꯞꯇ ꯕꯦꯂꯦꯟꯁ ꯇꯧꯔꯒ꯫ ꯑꯣꯀꯦ, ꯌꯥꯝ ꯐꯔꯦ꯫ ꯉꯁꯥꯏ ꯇꯁ ꯀꯝꯗꯧꯏ ꯍꯥꯏꯕ ꯐꯤꯂꯝꯁꯤꯅ ꯑꯍꯥꯟꯕ ꯔꯤꯂꯤꯁ ꯇꯧꯔꯦꯅ ꯇꯥꯛꯄꯤꯔꯦꯀꯣ꯫ ꯍꯣꯏ꯫ ꯑꯗꯨꯅ ꯑꯦꯅꯤ ꯂꯥꯏꯐꯇ ꯇꯁ ꯀꯝꯗꯧꯏ ꯍꯥꯏꯅ ꯐꯤꯜ ꯇꯧꯕ, ꯍꯥꯏꯅꯤꯡꯕ ꯃꯣꯃꯦꯟꯁꯦ ꯀꯔꯤ ꯑꯣꯏꯕꯤ? ꯀꯅꯥꯅꯣꯝꯗ ꯇꯁ ꯀꯝꯗꯧꯏ ꯀꯥꯏ? ꯀꯔꯝꯕ ꯃꯇꯥꯡꯗ ꯑꯣꯏꯒꯜꯂꯤ? ꯀꯩ ꯍꯥꯏꯇꯥꯔꯦ, ꯑꯩꯅ ꯀꯩꯒꯨꯝꯕ ꯃꯤ ꯑꯃꯒꯤ ꯃꯃꯥꯡꯗ, ꯀꯩ ꯍꯥꯏꯇꯥꯔꯦ, ꯃꯤꯁꯤꯅ ꯑꯩꯅ ꯇꯧꯕ ꯉꯝꯃꯣꯏ, ꯑꯣꯔ ꯃꯥꯅ ꯇꯧꯕ ꯁꯨꯡꯉꯝ ꯉꯝꯃꯣꯏ ꯍꯥꯏꯕꯁꯦ ꯑꯩꯅ ꯀꯩꯒꯨꯝꯕ, ꯏꯐ ꯀꯩꯒꯨꯝꯕ ꯑꯩꯅ ꯉꯝꯈꯤ ꯇꯥꯔꯒꯗꯤ, ꯁꯨꯝ ꯀꯥꯟꯗ ꯍꯥꯏꯅꯤꯡꯉꯤ꯫ ꯑꯣꯀꯦ, ꯃꯊꯪꯒꯤ ꯀ꯭ꯋꯦꯁꯆꯟꯁꯤ ꯑꯦꯗꯚꯥꯏꯁ ꯍꯥꯏꯇꯥꯔꯦ, ꯑꯦꯗꯚꯥꯏꯁ ꯅꯠꯇ꯭ꯔꯒ ꯇꯤꯞ ꯑꯃꯃꯝ ꯄꯤꯕꯤꯌꯨ ꯍꯥꯏꯇꯥꯔꯦ꯫ ꯑꯦꯗꯚꯥꯏꯁ ꯑꯣꯔ ꯇꯤꯞ ꯑꯃꯃꯝ꯫ ꯀꯣ-ꯑꯦꯛꯇꯔ ꯑꯣꯏꯈ꯭ꯔꯕ ꯉꯥꯛꯇꯅꯤ꯫ ꯑꯍꯥꯟꯕ ꯔꯇꯟꯂꯥꯏ, ꯀꯔꯤ ꯇꯤꯞ ꯑꯦꯗꯚꯥꯏꯁ ꯄꯤꯕꯤꯅꯤ? ꯗꯥ ꯔꯇꯟꯒꯤꯁꯦ ꯀꯩ ꯄꯤꯗꯣꯏꯅꯣ ꯈꯪꯗꯦ, ꯍꯥꯏꯗꯤ꯫ ꯑꯦꯅꯤꯊꯤꯡ꯫ ꯕꯦꯠ ꯁꯥꯕꯁꯦ, ꯃꯥꯅ ꯕꯦꯠ ꯁꯥꯕꯁꯦ, ꯑꯗꯨꯗꯒꯤ ꯍꯦꯟꯅ, ꯍꯥꯏꯗꯤ, ꯀꯩ ꯍꯥꯏꯇꯥꯔꯦ? ꯑꯇꯣꯞꯄ ꯃꯌꯥꯝ ꯁꯥꯔꯛꯑꯣ꯫ ꯑꯇꯣꯞꯄ ꯃꯌꯥꯝ, ꯑꯇꯣꯞꯄ ꯀꯦꯔꯦꯛꯇꯔ ꯍꯥꯏꯇꯥꯔꯦꯀꯣ꯫ ꯑꯣꯀꯦ꯫ ꯗꯥ ꯔꯇꯟꯅ ꯕꯦꯠ ꯁꯥꯕꯁꯦ ꯑꯩ ꯇꯁꯦꯡꯅ ꯀꯤꯌꯦꯕ꯫ ꯇꯁꯦꯡ ꯇꯁꯦꯡꯅ ꯇꯧꯔꯛꯇꯧꯕ ꯌꯥꯝ ꯃꯥꯜꯂꯦꯕ꯫ ꯑꯣꯀꯦ, ꯃꯊꯪꯁꯤ ꯀꯩꯅꯣꯗ, ꯑꯩꯈꯣꯏ ꯍꯥꯃꯣꯝ ꯁꯗꯥꯅꯟꯗ ꯀꯔꯤ ꯍꯥꯏꯕꯤꯅꯤꯡꯉꯤ? Any tip or advice? ꯗꯥ ꯁꯗꯥꯅꯟꯗꯗ ꯍꯥꯏꯅꯤꯡꯕꯁꯦ, ꯑꯣꯀꯦ꯫ ꯄꯥꯁ ꯀꯣ꯫ ꯃꯊꯪꯁꯤ ꯒꯣꯀꯨꯜ, ꯒꯣꯀꯨꯜꯗꯗꯤ ꯀꯔꯤ ꯍꯥꯏꯕꯤꯅꯤꯡꯉꯤ? ꯒꯣꯀꯨꯜ ꯑꯊꯣꯛꯄꯝ꯫ ꯗꯥ ꯒꯣꯀꯨꯜꯗ ꯑꯩꯅ ꯍꯥꯏꯅꯤꯡꯕꯁꯦ, ꯀꯩ ꯍꯥꯏꯗꯣꯏꯅꯣ ꯈꯪꯗꯦ ꯃꯣꯏꯒꯤꯁꯦ ꯑꯝꯇ꯫ ꯃꯣꯏꯅ ꯂꯣꯏ ꯄꯔꯐꯦꯛ ꯑꯣꯏ ꯂꯩꯔꯕꯅꯤꯅ꯫ ꯅꯠꯇꯦ, ꯄꯔꯐꯦꯛ ꯂꯣꯏ ꯑꯣꯏꯔ ꯂꯩꯔꯕꯅꯤꯅ ꯑꯩꯅ ꯀꯔꯤ ꯍꯦꯟꯅ ꯑꯍꯦꯟꯕ ꯀꯔꯤ ꯍꯥꯏꯗꯣꯏꯅꯣ ꯁꯦ ꯈꯟꯕꯗ ꯑꯣꯏꯅ ꯋꯥꯔꯦ꯫ ꯑꯣꯀꯦ, ꯑꯗꯨꯕꯨ ꯃꯈꯣꯏꯗꯒꯤ ꯇꯝꯖꯅꯤꯡꯕ ꯍꯥꯏꯇꯥꯔꯦ, ꯇꯝꯖꯅꯤꯡꯕ ꯋꯥꯐꯝ ꯑꯃ ꯂꯧꯁꯟꯒꯦ ꯍꯥꯏꯇꯥꯔꯦ, ꯀꯔꯤ ꯂꯧꯁꯟꯅꯤꯡꯉꯤ? ꯒꯣꯀꯨꯜꯗꯩꯗꯤ ꯀꯔꯤ ꯇꯝꯅꯤꯡꯉꯤ? ꯑꯩꯅ ꯗꯥ ꯒꯣꯀꯨꯜꯗꯩ ꯂꯧꯅꯤꯡꯕꯁꯦ ꯃꯥꯒꯤ ꯑꯦꯛꯇꯤꯡꯁꯦ꯫ ꯌꯥꯝ, ꯑꯩ ꯃꯥꯏ ꯑꯦꯛꯇꯤꯡꯁꯦ ꯄꯥꯝꯃꯦ꯫ ꯑꯣꯀꯦ꯫ ꯑꯦꯛꯇꯤꯡꯁꯦ ꯑꯃꯈꯛ ꯂꯧꯅꯤꯡꯉꯦ ꯑꯩ ꯃꯉꯣꯟ꯫ ꯑꯣꯀꯦ, ꯁꯗꯥꯅꯟꯗꯗꯤ? ꯗꯥ ꯁꯗꯥꯅꯟꯗꯩꯗꯤ ꯃꯥꯏ ꯏꯁꯩꯁꯦ꯫ ꯑꯣꯀꯦ, ꯏꯁꯩ ꯁꯛꯄꯒꯤ ꯑꯦꯕꯤꯂꯤꯇꯤꯁꯦ꯫ ꯔꯇꯟꯂꯥꯏꯗꯤ? ꯗꯥ ꯔꯇꯟꯒꯤꯗꯤ, ꯀꯩ ꯍꯥꯏꯇꯥꯔꯦ, ꯃꯥꯏ ꯚꯤꯂꯦꯟꯁꯦ꯫ ꯚꯤꯂꯦꯟꯁꯦ ꯑꯩꯗꯤ ꯍꯌꯦꯡ ꯑꯩꯁꯨ ꯑꯇꯣꯞ ꯑꯇꯣꯞꯄ ꯃꯌꯥꯝ ꯀꯦꯔꯦꯛꯇꯔ ꯃꯌꯥꯝ ꯁꯥꯔꯛꯄꯗ ꯀꯥꯟꯅꯅꯦꯕ꯫ ꯑꯣꯀꯦ, ꯁꯤꯜꯍꯩꯕꯗꯩꯗꯤ ꯀꯔꯤ ꯂꯧꯕꯤꯅꯤꯡꯉꯤ? ꯁꯤꯜꯍꯩꯕꯗꯒꯤ ꯂꯧꯅꯤꯡꯕꯁꯦ ꯃꯥꯏ ꯗ꯭ꯔꯦꯁꯤꯡꯁꯦ ꯂꯧꯅꯤꯡꯉꯦ꯫ ꯗ꯭ꯔꯦꯁꯤꯡ? ꯑꯣꯀꯦ, ꯃꯥꯏ ꯗ꯭ꯔꯦꯁꯤꯡ ꯁ꯭ꯇꯥꯏꯜ ꯌꯥꯝ ꯐꯖꯩꯌꯦꯕꯀꯣ꯫ ꯑꯣꯀꯦ, ꯈꯥꯕꯗꯩꯗꯤ ꯀꯔꯤ ꯂꯧꯕꯤꯅꯤꯡꯉꯤ? ꯈꯥꯕꯗꯒꯤ ꯑꯩꯅ ꯂꯧꯅꯤꯡꯕꯁꯦ ꯐꯅꯤ ꯑꯣꯏꯕ꯫ ꯃꯥꯒꯤ ꯐꯅꯤ ꯑꯣꯏꯕꯁꯦ ꯍꯥꯏꯇꯥꯔꯦ꯫ ꯑꯣꯀꯦ, ꯌꯥꯝ ꯐꯖꯩ꯫ ꯃꯊꯪꯁꯤ, ꯉꯁꯥꯏꯒꯤ ꯁꯗꯥꯅꯟꯗꯒꯤ ꯏꯁꯩ ꯁꯛꯄꯒꯤ ꯀꯩꯅꯣꯗꯣ ꯄꯥꯝꯃꯦ ꯍꯥꯏꯕꯅꯤꯅ ꯁꯤ ꯀꯣꯏꯁꯟꯁꯦ ꯌꯥꯝ ꯃꯔꯤ ꯂꯩꯅꯗꯣꯏꯅꯦ꯫ ꯐꯦꯚꯔꯦꯠ ꯁꯣꯡꯁꯦ ꯀꯩꯅꯣ? ꯈ꯭ꯋꯥꯏ ꯄꯥꯝꯖꯕ ꯃꯅꯤꯄꯨꯔꯤ ꯏꯁꯩꯁꯦ? ꯑꯩꯅ ꯈ꯭ꯋꯥꯏꯗꯩ ꯄꯥꯝꯖꯕ ꯃꯅꯤꯄꯨꯔꯤ ꯏꯁꯩ ꯍꯥꯏꯔꯒꯗꯤ, ꯏꯁꯩꯁꯦ ꯑꯩꯗꯤ ꯑꯐꯥꯕ ꯑꯃ ꯈꯟꯕꯤꯌꯨ꯫ ꯏꯁꯩꯁꯦ ꯂꯣꯏꯗꯤ ꯄꯥꯝꯕꯅꯤꯅꯀꯣ꯫ ꯏꯁꯩꯗꯤ ꯌꯥꯝ ꯄꯥꯝꯃꯦꯕ ꯑꯩ꯫ ꯄꯥꯝꯕꯗꯨꯗ ꯑꯐꯥꯕ ꯑꯃ ꯈꯟꯕꯤꯌꯨꯀꯣ꯫ ꯁꯛꯑꯣ ꯍꯥꯏꯔꯛꯇꯣꯏꯔꯣ? ꯄꯥꯝꯕꯗꯨꯗ ꯑꯐꯥꯕ ꯑꯃ ꯈꯟꯕꯤꯔꯣ, ꯅꯠꯇ꯭ꯔꯗꯤ ꯁꯣꯏꯗꯣꯏꯅꯤ꯫ ꯁꯛꯑꯣꯗꯤ ꯍꯥꯏꯕꯤꯔꯛꯑꯅꯨ꯫ ꯑꯩ ꯈꯟꯗꯤ ꯈꯜꯂꯒꯦ, ꯑꯗꯨꯒ ꯁꯛꯑꯣꯗꯤ ꯁꯣꯏ ꯍꯥꯏꯕꯤꯔꯛꯑꯅꯨ ꯑꯗꯨꯝꯗꯤ꯫ ꯑꯣꯀꯦ꯫ ꯑꯩꯅ ꯀꯨꯝꯖꯈꯤꯕ ꯏꯁꯩ ꯍꯥꯏꯇꯥꯔꯦ, ꯑꯩꯕꯨ ꯍꯤꯡꯈꯣꯔꯥ, ꯑꯩꯕꯨ ꯁꯤꯈ꯭ꯔꯣꯔꯥ ꯍꯥꯏꯕ ꯏꯁꯩꯁꯦ, ꯃꯁꯤꯃꯗꯤ ꯌꯥꯝ ꯄꯥꯝꯖꯩ꯫ ꯑꯩꯅ ꯌꯥꯝ ꯄꯥꯝꯖꯩ꯫ ꯑꯣꯀꯦ, ꯁꯛꯄꯤꯌꯣꯗꯤ ꯍꯥꯏꯔꯅꯨ ꯍꯥꯏꯕꯅꯤꯅ ꯍꯥꯟꯅ ꯗꯤꯐꯦꯟꯁꯤꯞ ꯂꯥꯏꯟ ꯊꯝꯈ꯭ꯔꯕꯅꯤꯅ ꯑꯩꯈꯣꯏ ꯀ꯭ꯔꯣꯁ ꯇꯧꯖꯔꯔꯣꯏ꯫ Last but not the least, ꯄꯨꯡ 24ꯒꯤ ꯅꯣꯡꯃ ꯈꯛꯇꯒꯤ ꯆꯤꯐ ꯃꯤꯅꯤꯁꯇꯔ ꯑꯣꯏꯕꯒꯤ ꯇꯥꯟꯖꯥ ꯐꯪ ꯇꯥꯔꯒꯗꯤ, ꯊꯕꯛ ꯃꯌꯥꯝꯗꯤ ꯇꯧꯅꯤꯡꯗꯣꯏꯅꯤ, ꯂꯣꯏ ꯇꯧ ꯉꯝꯃꯣꯏꯗꯣꯏꯅꯤ, ꯑꯃꯈꯛ ꯇꯧꯕꯤꯔꯝꯃꯨ, ꯀꯔꯤ ꯇꯧꯕꯤꯒꯦ ꯈꯟꯕꯤ? ꯑꯩꯅ ꯄꯨꯡ 24ꯁꯤꯗ ꯆꯤꯐ ꯃꯤꯅꯤꯁꯇꯔ ꯑꯣꯏꯇꯥꯔꯒꯗꯤ, ꯂꯝꯕꯤꯁꯤꯡꯁꯦ, ꯀꯩ ꯍꯥꯏꯇꯥꯔꯦ, ꯍꯥꯏꯗꯤ ꯎꯐꯨꯟ ꯃꯌꯥꯝ ꯍꯧꯕ ꯈꯣꯠꯄ ꯂꯩꯕꯁꯤꯡꯁꯦ, ꯁꯤꯃ ꯐꯖꯅ ꯁꯦꯝꯃꯝꯒꯅꯤ꯫ ꯑꯗꯨꯒ ꯅꯤꯠ ꯑꯦꯟ ꯀ꯭ꯂꯤꯟ ꯍꯥꯏꯇꯥꯔꯦ, ꯃꯁꯤꯃꯈꯛ ꯁꯦꯝꯖꯔꯝꯒꯦ, ꯑꯇꯩꯗꯤ ꯑꯩ ꯊꯣꯏꯗꯣꯛꯄ ꯈꯪꯗꯦ꯫ ꯂꯝꯕꯤꯁꯨ ꯅꯥꯟꯅ ꯁꯦꯝꯃꯝꯃꯒꯦ, ꯑꯗꯨ ꯃꯌꯥꯝꯁꯦ ꯂꯨ ꯅꯥꯟꯅ ꯂꯩꯍꯧꯅꯕ ꯃꯗꯨꯒꯤ ꯊꯕꯛ ꯃꯌꯥꯝ ꯄꯥꯏꯈꯠꯂꯝꯃꯒꯦ ꯍꯥꯏꯕ ꯅꯣꯡꯃ ꯈꯛꯇ ꯐꯪꯕꯅꯤꯅ꯫ ꯑꯣꯀꯦ, ꯌꯥꯝ ꯅꯨꯡꯉꯥꯏꯖꯩ, ꯌꯥꯝ ꯐꯖꯕ ꯋꯥꯈꯜ ꯃꯌꯥꯝ ꯊꯝꯕꯤꯔꯤ꯫ ꯑꯗꯨꯒ ꯇꯨꯡꯗ ꯂꯥꯛꯀꯗꯕ ꯑꯩꯈꯣꯏ ꯀꯔꯤꯌꯔ ꯍꯥꯏꯇꯥꯔꯦ, ꯃꯁꯤꯗꯁꯨ ꯃꯥꯏ ꯄꯥꯛꯄ ꯉꯥꯛꯇ ꯑꯣꯏꯕꯤꯌꯨ, ꯑꯗꯨꯒ ꯄꯨꯟꯁꯤꯗꯁꯨ ꯑꯅꯥ ꯑꯌꯦꯛ ꯌꯥꯎꯗꯕ ꯌꯥꯝ ꯅꯨꯡꯉꯥꯏꯕ ꯄꯨꯟꯁꯤ ꯑꯃ ꯑꯣꯏꯕꯤꯌꯨ ꯍꯥꯏꯗꯅ ꯑꯩꯈꯣꯏ ꯏꯝꯄꯦꯛ ꯅ꯭ꯌꯨꯁꯀꯤ ꯃꯥꯏꯀꯩꯗꯒꯤ ꯋꯤꯁ ꯄꯤꯖꯒꯦ ꯑꯔꯣꯏꯕꯁꯤ, ꯅꯤꯀꯤ꯫ ꯍꯣꯏ, thank you. Thank you so much. ꯑꯗꯨꯒ ꯅꯤꯀꯤ, ꯂꯣꯏꯁꯤꯜꯂꯛꯄꯁꯤꯗ this is ꯂꯤꯛꯂꯥ ꯃꯣꯃꯦꯟꯠ, ꯂꯤꯛꯂꯥꯗꯒꯤ ꯌꯥꯝ ꯆꯝꯕ ꯈꯨꯗꯣꯜ ꯑꯃꯇꯪ, ꯒꯤꯐꯠ ꯍꯦꯝꯄꯔ ꯑꯃꯗꯤ ꯚꯥꯎꯆꯔ ꯑꯃꯗ ꯈꯨꯗꯣꯜ ꯇꯝꯖꯒꯦ꯫ Thank you so much, ꯅꯤꯀꯤ꯫ ꯅꯤꯀꯤꯅ ꯉꯁꯤ ꯂꯦꯡꯕꯤꯔꯛꯇꯨꯅ ꯉꯁꯤꯒꯤ ꯁꯦꯔꯦꯅꯥꯏ ꯁꯣꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯃꯨꯛ ꯍꯟꯅ ꯊꯥꯒꯠꯆꯕ ꯐꯣꯡꯗꯣꯛꯆꯔꯤ꯫ Thank you so much. Thank you. ꯃꯁꯤꯅ ꯉꯁꯤꯒꯤ ꯃꯅꯨꯡ ꯍꯨꯠꯅ ꯁꯦꯔꯦꯅꯥꯏ ꯁꯣꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟꯠ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫